ꯃꯌꯥꯝꯕꯨ ꯈꯨꯔꯨꯝꯖꯔꯤ꯫ ꯑꯗꯨꯅ ꯌꯦꯡꯕꯤꯔꯤꯕꯁꯤ ꯏꯝꯄꯦꯛ ꯅ꯭ꯌꯨꯁꯅꯤ, ꯔꯥꯖ ꯅꯣꯡꯊꯣꯡꯕꯝ꯫ ꯃꯅꯨꯡ ꯍꯨꯠꯅ ꯁꯦꯇꯔꯗꯦ ꯅꯥꯏꯠ ꯁꯣꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯑꯦꯗꯤꯁꯟ ꯑꯁꯤꯗ ꯂꯦꯡꯁꯤꯟꯗꯨꯅ ꯂꯩꯕꯤꯔꯤꯕ ꯒꯦꯁ꯭ꯠ ꯑꯁꯤ ꯃꯅꯤꯄꯨꯔꯒꯤ ꯏꯅꯥꯛ ꯈꯨꯜꯂꯕ ꯑꯗꯨꯒꯨꯝꯂꯕ ꯔꯤꯆ ꯀꯜꯆꯔ ꯑꯃꯗꯤ ꯇ꯭ꯔꯦꯗꯤꯁꯟ ꯑꯁꯤꯕꯨ ꯑꯩꯈꯣꯏ ꯂꯥꯏ ꯌꯦꯛꯄꯒꯤ ꯈꯨꯠꯊꯥꯡꯗ ꯍꯥꯏꯇꯥꯔꯦ, ꯃꯁꯤ ꯃꯥꯂꯦꯝꯒꯤ ꯃꯤꯌꯥꯝꯗ, ꯏꯟꯗꯤꯌꯥꯒꯤ ꯑꯇꯣꯞꯄ ꯃꯐꯝꯁꯤꯡꯗ ꯃꯁꯛ ꯇꯥꯛꯂꯤꯕ ꯑꯗꯨꯒꯨꯝꯂꯕ ꯑꯩꯈꯣꯏꯒꯤ ꯑꯥꯔꯇꯤꯁ꯭ꯠ ꯑꯃꯗꯤ ꯏꯂꯨꯁꯇ꯭ꯔꯦꯇꯔ ꯑꯃꯅꯤ꯫ Ladies and gentlemen, put it together for Thokchom Sony. ꯑꯍꯥꯟꯕꯗ ꯁꯣꯅꯤꯕꯨ ꯇꯔꯥꯝꯅ ꯑꯣꯛꯆꯔꯤ꯫ Welcome to the show. Appreciate your joining. ꯑꯗꯣ ꯁꯣꯅꯤ, ꯑꯍꯥꯟꯕꯁꯦ ꯑꯩꯈꯣꯏꯒꯤ ꯃꯅꯤꯄꯨꯔ ꯃꯤꯌꯥꯝꯗ ꯍꯥꯏꯇꯥꯔꯦꯀꯣ, ꯍꯟꯗꯛꯇ ꯍꯥꯏꯇꯥꯔꯦ, ꯍꯟꯗꯛ ꯊꯥꯁꯤꯒꯤ ꯖꯅꯋꯥꯔꯤ ꯇꯥꯔꯤꯛ 6ꯀ 7ꯀ ꯑꯣꯏꯔ ꯃꯥꯜꯂꯦ꯫ ꯑꯩꯈꯣꯏꯒꯤ ꯇꯥꯔꯤꯛ 7ꯀ 8꯫ 7ꯀ 8ꯗ ꯁꯉꯥꯏꯄ꯭ꯔꯧꯗ ꯂꯩꯕ ꯗ ꯒꯤꯚꯤꯡ ꯇ꯭ꯔꯤ꯫ ꯗ ꯒꯤꯚꯤꯡ ꯇ꯭ꯔꯤꯗ ꯑꯩꯈꯣꯏ ꯃꯅꯤꯄꯨꯔꯗ ꯍꯥꯏꯇꯥꯔꯦ, ꯁꯣꯅꯤꯒꯤ ꯑꯍꯥꯟꯕ ꯁꯣꯂꯣ꯫ ꯑꯩꯈꯣꯏ ꯁꯣꯂꯣ ꯑꯦꯛꯖꯤꯕꯤꯁꯟ ꯑꯃ ꯎꯠꯈ꯭ꯔꯦ꯫ ꯍꯣꯏ, ꯍꯣꯏ꯫ ꯑꯗꯨꯋꯥꯏ ꯃꯇꯥꯡꯗꯒꯤ ꯍꯧꯖꯔꯒꯦ ꯍꯥꯏꯇꯥꯔꯦ꯫ ꯁꯣꯂꯣ ꯑꯦꯛꯖꯤꯕꯤꯁꯟꯁꯤ ꯀꯃꯥꯏꯅ ꯇꯧꯕꯤꯈꯤ? ꯑꯍꯥꯟꯕ ꯑꯣꯏꯅꯁꯨ ꯎꯠꯄꯅꯦ ꯍꯥꯏꯔꯦ꯫ ꯑꯩꯈꯣꯏ ꯃꯌꯥꯝꯗꯒꯤ ꯐꯤꯗꯕꯦꯛ ꯍꯥꯏꯇꯥꯔꯦ, ꯑꯗꯨꯒ ꯃꯁꯤ ꯁꯤꯟꯕ ꯃꯇꯝꯗ ꯀꯃꯥꯏ ꯀꯃꯥꯏꯅ ꯇꯧꯕꯤ, ꯈꯤꯇꯪ ꯑꯗꯨꯋꯥꯏꯗꯒꯤ ꯍꯧꯕꯤꯔꯣ꯫ ꯑꯩꯈꯣꯏꯅ ꯑꯗꯒꯤ ꯑꯩꯁꯦ ꯍꯥꯟꯅ ꯀꯂꯦꯛꯁꯟꯁꯦ ꯃꯃꯥꯡ ꯆꯍꯤ 2016ꯒꯤ ꯑꯗꯨꯝ ꯍꯧꯔꯛꯄꯗꯒꯤ ꯑꯩꯅ ꯄꯦꯟꯇꯤꯡꯁꯦ ꯀꯂꯦꯛꯁꯟ ꯇꯧꯕ ꯍꯧꯔꯦꯀꯣ꯫ ꯑꯩꯅ ꯌꯦꯛꯑꯒ ꯀꯩꯅꯣ ꯇꯧꯕꯁꯦ꯫ ꯑꯗꯣ ꯑꯩꯅ ꯗꯦꯜꯂꯤꯗ ꯑꯦꯛꯖꯤꯕꯤꯁꯟ ꯍꯥꯟꯅ ꯇꯧꯒꯦꯅ ꯈꯟꯕꯅꯦ꯫ ꯑꯗꯣ ꯗꯦꯜꯂꯤꯗ ꯈꯤꯇꯪ ꯐꯔꯛ ꯇꯥꯔꯦ꯫ ꯃꯣꯏꯒꯤꯗꯤ ꯍꯥꯟꯅ ꯕꯨꯀꯤꯡꯁꯦ ꯍꯥꯟꯅ ꯇꯧꯔꯒ ꯌꯥꯝ ꯀꯨꯏ ꯀꯨꯏꯅ ꯆꯪꯉ ꯃꯇꯨꯡꯗꯀꯣ, ꯍꯥꯟꯅ ꯕꯨꯛ ꯇꯧꯔꯒ, ꯂꯥꯏꯛ, ꯃꯐꯝ ꯑꯦꯛꯖꯤꯕꯤꯁꯟ ꯇꯧꯐꯝꯁꯦ꯫ ꯑꯦꯛꯖꯤꯕꯤꯁꯟ ꯇꯧꯐꯝꯁꯦ ꯍꯥꯟꯅ ꯕꯨꯛ ꯇꯧꯔꯒ ꯊꯥ 6, 7, ꯑꯣꯀꯦ꯫ ꯑꯗꯨꯒ ꯆꯍꯤ ꯑꯃ ꯌꯧꯕꯁꯨ ꯌꯥꯎꯋꯦꯀꯣ꯫ ꯑꯗꯨꯃꯥꯏꯅ ꯇꯧꯔꯒ ꯀꯩꯅꯣ ꯇꯧꯕ꯫ ꯑꯗꯨꯅ ꯑꯩꯒꯤ ꯗꯦꯜꯂꯤꯗ ꯇꯧꯕꯁꯦ ꯍꯟꯗꯛꯀꯤ ꯆꯍꯤꯒꯤ ꯂꯣꯏꯔꯛꯄꯗ ꯇꯥꯔꯅꯤ꯫ ꯑꯗꯨꯅ ꯃꯅꯤꯄꯨꯔꯗꯗꯤ ꯑꯩꯅ ꯍꯥꯟꯅ ꯒꯤꯚꯤꯡ ꯇ꯭ꯔꯤꯁꯨ ꯗꯥ ꯕꯣꯕꯤ ꯂꯥꯏꯁ꯭ꯔꯝꯀꯣ, ꯒꯤꯚꯤꯡ ꯇ꯭ꯔꯤꯒꯤ ꯃꯄꯨꯁꯦ, ꯃꯥꯗꯤ ꯌꯥꯝꯅ ꯄ꯭ꯔꯃꯣꯠ ꯇꯧꯋꯦ ꯑꯩꯈꯣꯏ ꯑꯥꯔꯇꯤꯁꯈꯩ, ꯑꯗꯒꯤ ꯑꯅꯧꯕ ꯍꯧꯒꯠꯂꯛꯄ ꯑꯦꯅꯤꯊꯤꯡ ꯅ꯭ꯌꯨ ꯀꯣ, ꯈꯤꯇꯪ ꯑꯅꯧꯕ ꯆꯦꯟꯖ ꯑꯃ ꯁꯣꯁꯥꯏꯇꯤꯁꯤꯗ ꯂꯥꯛꯅꯕꯒꯤ ꯀꯩꯅꯣ ꯇꯧꯕꯁꯤꯗ ꯃꯥꯅ ꯌꯥꯝ ꯃꯇꯦꯡ ꯄꯥꯡꯉꯦ꯫ ꯑꯗꯨꯅ ꯃꯥꯒ ꯀꯣꯂꯥꯕꯣꯔꯦꯠ ꯇꯧꯔꯒ ꯑꯩꯈꯣꯏ ꯑꯦꯛꯖꯤꯕꯤꯁꯟꯁꯦ ꯁꯤꯗ ꯍꯥꯟꯅ ꯇꯧꯔꯁꯤꯅꯀꯣ, ꯃꯅꯤꯄꯨꯔꯗ ꯏꯍꯥꯟ ꯍꯥꯟꯕ ꯑꯣꯏꯅ ꯑꯩꯒꯤ ꯁꯣꯂꯣ ꯁꯣ꯫ ꯑꯣꯀꯦ꯫ ꯀꯣ, ꯑꯩ ꯍꯥꯟꯅ ꯗꯦꯜꯂꯤꯗꯗꯤ ꯑꯩ ꯒ꯭ꯔꯨꯞ ꯁꯣ ꯑꯃꯅꯤ ꯇꯧꯈ꯭ꯔꯦ ꯍꯥꯟꯅ꯫ ꯑꯗꯣ ꯁꯣꯂꯣ ꯁꯣꯗꯤ ꯑꯃꯨꯛꯇ ꯇꯧꯗ꯭ꯔꯤ꯫ ꯑꯣꯀꯦ꯫ ꯍꯟꯗꯛꯀꯤ ꯃꯅꯤꯄꯨꯔꯗ ꯃꯅꯤꯄꯨꯔꯗ ꯇꯧꯕꯁꯤꯅ ꯑꯍꯥꯟꯕ꯫ ꯑꯗꯣ ꯑꯩꯅ ꯃꯅꯤꯄꯨꯔꯗ ꯇꯧꯕ ꯁꯤꯗ ꯅꯨꯡꯉꯥꯏꯖꯕ ꯑꯃꯅ, ꯀꯩ ꯍꯥꯏꯇꯥꯔꯦ, ꯑꯩꯒꯤ ꯌꯨꯝꯁꯨ ꯑꯣꯏꯕꯅꯤꯅꯀꯣ, ꯑꯩꯒꯤ ꯃꯥꯏ ꯍꯣꯝ ꯇꯥꯎꯟ ꯀꯣ꯫ ꯑꯣꯀꯦ꯫ ꯑꯗꯨꯅ ꯁꯤꯗ ꯑꯩꯉꯣꯟꯗ ꯌꯥꯝꯅ ꯐ꯭ꯔꯤꯗꯝ, ꯑꯗꯩ ꯐ꯭ꯂꯦꯛꯁꯤꯕꯤꯂꯤꯇꯤ, ꯑꯗꯒꯤ ꯑꯩꯅ ꯇꯧꯅꯤꯡꯕ ꯗꯦꯀꯣꯔꯦꯁꯟ, ꯑꯗꯒꯤ ꯃ꯭ꯌꯨꯖꯤꯛ ꯍꯥꯞꯄ, ꯑꯦꯛꯖꯤꯕꯤꯁꯟ ꯇꯧꯕ ꯃꯇꯝꯗꯀꯣ, ꯑꯗꯒꯤ ꯑꯩꯅ ꯁꯦꯝꯅꯤꯡꯕ ꯗ꯭ꯔꯤꯡꯛꯁ, ꯑꯗꯒꯤ ꯃꯌꯥꯝꯗ ꯁꯔꯚ ꯇꯧꯕꯒꯤ ꯈꯣꯠꯄꯒꯤ ꯁꯤꯒꯨꯝꯕ, ꯑꯗꯒꯤ ꯑꯩꯒꯤ ꯍꯦꯜꯞ ꯃꯌꯥꯝ ꯑꯃꯁꯨ ꯐꯪꯉꯦ ꯑꯩꯈꯣꯏꯒꯤ ꯏꯃꯨꯡ ꯃꯅꯨꯡꯗꯒꯤ, ꯑꯗꯒꯤ ꯑꯩꯒꯤ ꯀꯩꯔꯣꯜ ꯂꯩꯀꯥꯏꯒꯤ ꯀꯩꯔꯣꯜ ꯐ꯭ꯔꯦꯟꯁꯤꯡ꯫ ꯂꯩꯀꯥꯏ, ꯃꯔꯨꯞ ꯃꯄꯥꯡ, ꯃꯣꯏꯅ ꯌꯥꯝ ꯊꯤꯅ ꯁꯞꯄꯣꯔꯠ ꯇꯧꯋꯦ꯫ ꯑꯗꯨꯒ ꯍꯥꯟꯅꯗꯒꯤ ꯑꯩꯒꯤ ꯐꯦꯁꯕꯨꯛ ꯑꯃꯗꯤ ꯏꯟꯁꯇꯥꯒ꯭ꯔꯥꯝ ꯐꯣꯂꯣꯋꯔ ꯃꯅꯤꯄꯨꯔꯗꯒꯤꯀꯣ, ꯃꯣꯏ ꯃꯌꯥꯝꯁꯤꯅ ꯀꯔꯝ ꯀꯥꯟꯗ ꯑꯦꯛꯖꯤꯕꯤꯁꯟ ꯇꯧꯗꯣꯏꯅꯣ, ꯀꯔꯝ ꯀꯥꯟꯗ ꯑꯦꯛꯖꯤꯕꯤꯁꯟ ꯇꯧꯗꯣꯏꯅꯣ ꯑꯗꯨꯝ ꯍꯥꯏꯔ ꯂꯩꯔꯕꯅꯦ꯫ ꯑꯗꯨꯗ ꯃꯣꯏ ꯃꯌꯥꯝꯁꯨ ꯌꯥꯝ ꯑꯦꯛꯁꯥꯏꯠꯃꯦꯟ ꯑꯣꯏꯕ꯫ ꯑꯗꯨꯅ ꯅꯨꯃꯤꯠ ꯅꯤꯅꯤꯗꯣ ꯃꯤꯅ ꯄꯤꯛ ꯊꯜꯂꯦ꯫ Okay. I didn't expect that. Okay, response ꯌꯥꯝ ꯐꯖꯈ꯭ꯔꯦꯕ꯫ ꯔꯦꯁꯄꯣꯟꯁ ꯌꯥꯝ ꯐꯖꯈ꯭ꯔꯦ꯫ ꯑꯗꯨ ꯃꯌꯥꯝ ꯃꯣꯏꯒꯤ ꯐꯦꯁꯟꯒꯤ, ꯑꯗꯒꯤ ꯑꯥꯔꯠꯀꯤ, ꯑꯗꯒꯤ ꯁꯤꯅꯤꯌꯔ ꯑꯥꯔꯇꯤꯁ ꯃꯣꯏ ꯃꯌꯥꯝ ꯑꯃ ꯂꯥꯛꯑꯦ꯫ ꯑꯩꯅ ꯃꯣꯏ ꯃꯌꯥꯝꯗꯣ ꯑꯗꯨꯃꯥꯏꯅ ꯂꯥꯛꯀꯅꯤ ꯀꯥꯏꯅ ꯊꯥꯖꯗꯕ꯫ ꯑꯗꯣ ꯃꯣꯏ ꯃꯌꯥꯝ ꯌꯥꯝ ꯊꯤꯅ ꯑꯦꯄ꯭ꯔꯤꯁꯤꯌꯦꯠ ꯇꯧꯋꯦ꯫ ꯁꯨꯃꯥꯏꯅ ꯃꯅꯤꯄꯨꯔꯗ ꯏꯍꯥꯟ ꯍꯥꯟꯅ ꯑꯩꯈꯣꯏꯒꯤ ꯇꯣꯉꯥꯟꯕ ꯃꯑꯣꯡꯗ ꯀꯩꯅꯣ ꯇꯧꯕꯁꯦꯀꯣ, ꯑꯦꯛꯖꯤꯕꯤꯁꯟ ꯑꯩꯈꯣꯏꯅ ꯈꯤꯇꯪ ꯑꯦꯛꯁꯄꯦꯔꯤꯃꯦꯟꯇꯦꯜ ꯑꯣꯏꯅ ꯒꯦꯂꯔꯤꯗ ꯇꯧꯕ ꯅꯠꯇꯕ, ꯈꯤꯇꯪ ꯑꯣꯄꯟ ꯑꯦꯔꯤꯌꯥꯗ ꯇꯧꯔꯒ ꯁꯨꯃꯥꯏꯅ ꯂꯥꯏꯇꯤꯡ ꯅꯨꯡ ꯗꯦꯀꯣꯔꯦꯁꯟ ꯃꯌꯥꯝ ꯇꯧꯔꯒ ꯇꯧꯕꯁꯦ, ꯁꯤ ꯃꯅꯤꯄꯨꯔꯗ ꯑꯦꯛꯁꯄꯦꯔꯤꯃꯦꯟꯇꯦꯜ ꯑꯣꯏꯕ ꯃꯑꯣꯡꯗ ꯑꯦꯛꯖꯤꯕꯤꯁꯟꯁꯤ ꯎꯠꯈ꯭ꯔꯦ, ꯌꯥꯝꯅ ꯁꯛꯁꯦꯁ ꯑꯣꯏꯈ꯭ꯔꯦ ꯍꯥꯏꯕꯅꯤ꯫ ꯌꯥꯝ ꯅꯨꯡꯉꯥꯏꯖꯩ ꯃꯗꯨ ꯇꯥꯕ ꯃꯇꯝꯗ꯫ ꯑꯗꯣ ꯍꯧꯖꯤꯛ ꯇꯥꯛꯄꯤꯈꯤꯕꯗ ꯑꯩꯈꯣꯏ ꯗꯦꯜꯂꯤꯗ ꯇꯧꯕꯗꯗꯤ ꯀꯨꯏ ꯀꯨꯏ ꯆꯪꯕꯅꯤꯅ ꯈꯤꯇꯪ ꯈꯨꯌꯧꯅꯈ꯭ꯔꯦ ꯍꯥꯏꯔꯦ, ꯃꯅꯤꯄꯨꯔꯗꯗꯤ ꯈꯤꯇꯪ ꯅꯨꯡꯉꯥꯏꯔꯦ꯫ ꯑꯩꯈꯣꯏꯒꯤ ꯍꯣꯝ ꯇꯥꯎꯟꯒ ꯑꯣꯏꯕꯅꯤꯅ, ꯏꯁꯥꯒꯤ ꯂꯝꯒ ꯑꯣꯏꯕꯅꯤꯅ ꯐꯖꯅ ꯁꯤꯟꯕ, ꯐ꯭ꯔꯤꯗꯝ ꯑꯣꯏꯕ꯫ ꯐ꯭ꯂꯦꯛꯁꯤꯕꯤꯂꯤꯇꯤ ꯈꯔ ꯍꯦꯟꯅ ꯐꯪꯈ꯭ꯔꯦ ꯍꯥꯏꯔꯦ꯫ ꯍꯣꯝ ꯇꯥꯎꯟ ꯍꯥꯏꯕꯤꯔꯛꯄꯁꯤꯗ ꯏꯁꯥꯒꯤ ꯃꯔꯝꯗ ꯍꯥꯏꯇꯥꯔꯦ, ꯈꯤꯇꯪ ꯍꯥꯏꯕꯤꯔꯛꯑꯣ꯫ ꯏꯁꯥꯁꯦ ꯀꯗꯥꯏꯗꯒꯤꯅꯣ, ꯀꯔꯝꯕ ꯏꯃꯨꯡꯗꯒꯤ ꯍꯧꯔꯛꯈꯤꯕ, ꯑꯩꯈꯣꯏ ꯂꯥꯏꯔꯤꯛ ꯂꯥꯏꯁꯨ ꯀꯃꯥꯏꯅ ꯍꯧꯔꯛꯈꯤꯕ, ꯗꯤꯜꯂꯤꯗ ꯑꯗꯨꯝ ꯂꯩꯕꯤꯔꯕ꯭ꯔꯥ, ꯀꯌꯥꯝ ꯀꯨꯏꯔꯦ ꯂꯩꯕꯤꯕ, ꯑꯗꯨꯋꯥꯏꯁꯨ ꯑꯗꯨꯝ ꯍꯥꯏꯕꯤꯕ ꯌꯥꯏ꯫ ꯑꯩ ꯏꯁꯥꯃꯛ ꯁꯤꯡꯖꯃꯩ ꯊꯣꯉꯥꯝ ꯂꯩꯀꯥꯏꯗꯒꯤꯅꯦ꯫ ꯑꯣꯀꯦ꯫ ꯑꯩꯈꯣꯏ ꯕꯕꯥ ꯄꯨꯂꯤꯁꯇ ꯊꯕꯛ ꯇꯧꯋꯦ꯫ ꯄꯨꯂꯤꯁ ꯏꯟꯁꯄꯦꯛꯇꯔ CIDꯗ ꯍꯧꯖꯤꯛ ꯂꯩ꯫ ꯑꯣꯀꯦ꯫ ꯑꯗꯨꯒ ꯑꯩ ꯀ꯭ꯂꯥꯁ 12 ꯐꯥꯎꯇꯤ ꯑꯗꯨꯝ ꯃꯅꯤꯄꯨꯔꯗ ꯇꯝꯃꯦ꯫ ꯀ꯭ꯂꯥꯁ 1ꯗꯒꯤ 12 ꯐꯥꯎꯁꯦ ꯃꯅꯤꯄꯨꯔ ꯄꯕ꯭ꯂꯤꯛ ꯁ꯭ꯀꯨꯜ ꯀꯣꯏꯔꯦꯡꯒꯩꯗ ꯇꯝꯖꯔꯛꯑꯦ꯫ ꯑꯗꯨꯒ ꯑꯗꯨꯝ ꯀ꯭ꯂꯥꯁ ꯍꯥꯟꯅ ꯂꯥꯏ ꯌꯦꯛꯄꯗꯤ ꯍꯥꯟꯅꯗꯒꯤ ꯑꯗꯨꯝ ꯌꯦꯛꯑꯒ ꯂꯥꯛꯑꯦ ꯑꯩꯁꯦꯀꯣ ꯑꯗꯨꯝ꯫ ꯑꯗꯨꯒ ꯀ꯭ꯂꯥꯁ 11, 12ꯁꯤꯗ ꯑꯩꯈꯣꯏꯒꯤ ꯄꯦꯟꯇꯤꯡ, ꯑꯩꯈꯣꯏꯒꯤ ꯑꯣꯞꯁꯅꯦꯜ ꯁꯕꯖꯦꯛꯇ ꯄꯦꯟꯇꯤꯡ ꯑꯃ ꯇꯣꯉꯥꯟꯅ ꯌꯥꯎꯋꯦ꯫ ꯑꯗꯨ ꯑꯩꯈꯣꯏꯅ ꯆꯨꯁ ꯇꯧꯕ ꯌꯥꯏ꯫ ꯑꯗꯨ ꯇꯧꯔꯒ ꯑꯩꯅ ꯑꯗꯨꯝ ꯂꯥꯏ ꯌꯦꯛꯄꯁꯦ ꯍꯥꯟꯅꯗꯒꯤ ꯁꯨꯝ ꯄꯥꯝꯖꯕꯅꯤ, ꯊꯋꯥꯏ ꯌꯥꯎꯅꯀꯣ꯫ ꯑꯩꯒꯤ ꯄꯦꯁꯟ ꯑꯃ ꯂꯩꯕꯅꯤꯅ ꯑꯩꯅ ꯁꯤꯃ ꯈꯤꯇꯪ ꯊꯋꯥꯏ ꯌꯥꯎꯅꯀꯣ꯫ ꯑꯇꯩ ꯂꯥꯏꯔꯤꯛ ꯄꯥꯕ ꯈꯣꯠꯄꯗꯤ ꯈꯤꯇꯪ ꯑꯩ ꯀꯣꯛꯇ ꯀꯟꯁꯦꯟꯇ꯭ꯔꯦꯁꯟ ꯈꯤꯇꯪ ꯋꯥꯠꯂꯦ꯫ ꯑꯗꯨꯒ ꯂꯥꯏ ꯌꯦꯛꯄꯒꯤ ꯂꯝꯗꯗꯤ ꯑꯩꯅ ꯌꯥꯝꯅ ꯄ꯭ꯔꯦꯛꯇꯤꯁꯁꯨ ꯑꯗꯨꯝ ꯇꯣꯏꯅ ꯇꯧꯔꯕꯅꯤꯅ ꯑꯗꯨꯝ ꯍꯦꯟꯅ ꯏꯝꯄ꯭ꯔꯨꯞ ꯂꯥꯛꯄ, ꯑꯗꯒꯤ ꯃꯤ ꯃꯌꯥꯝꯅ ꯈꯤꯇꯪ ꯀꯩꯅꯣ ꯇꯧꯕꯗ, ꯊꯥꯒꯠꯄ ꯍꯥꯏꯒꯗ꯭ꯔꯥ, ꯀꯩꯅꯣ ꯇꯧꯕꯗ ꯑꯩꯉꯣꯟꯗꯁꯨ ꯌꯥꯝꯅ ꯃꯣꯇꯤꯚꯦꯠ ꯑꯣꯏꯕꯀꯣ꯫ ꯑꯗꯨꯃꯥꯏꯅ ꯀꯩꯅꯣ ꯇꯧꯋꯦ꯫ ꯑꯗꯨꯗꯒꯤ ꯀ꯭ꯂꯥꯁ 12 ꯃꯇꯨꯡꯗ ꯑꯩ ꯑꯩꯈꯣꯏ ꯕꯥꯒ ꯐꯖꯅ ꯋꯥꯔꯤ ꯁꯥꯟꯅꯔꯒ ꯑꯩ ꯐꯥꯏꯟ ꯑꯥꯔꯠꯁ ꯇꯧꯔꯒꯦ, ꯑꯩ ꯁꯨꯃꯥꯏꯅ ꯗꯦꯜꯂꯤꯗ ꯀꯩꯅꯣ ꯇꯧꯕ ꯌꯥꯏ, ꯒ꯭ꯔꯦꯖꯨꯑꯦꯁꯟ ꯇꯧꯕ ꯌꯥꯏ ꯈꯣꯠꯂꯤ ꯍꯥꯏ, ꯁꯨꯃꯥꯏꯅ ꯇꯥꯏ ꯈꯣꯠꯂꯤ ꯍꯥꯏꯕꯗ ꯑꯩꯈꯣꯏ ꯕꯥ ꯍꯣꯏ ꯍꯥꯟꯅꯗꯤ ꯈꯤꯇꯪ ꯀꯩ ꯔꯤꯂꯛꯇꯦꯟ ꯍꯥꯏꯇꯥꯔꯦ? ꯑꯣꯏꯕ ꯍꯥꯏꯇꯥꯔꯦ꯫ ꯔꯤꯂꯛꯇꯦꯟ ꯑꯣꯏ꯫ ꯀꯩꯅꯣ ꯇꯧꯕꯗ ꯃꯅꯤꯄꯨꯔꯗ ꯑꯩꯈꯣꯏꯒꯤ ꯂꯥꯏ ꯌꯦꯛꯄ ꯍꯥꯏꯔꯒ ꯃꯌꯥꯝꯁꯦ ꯒꯥꯔꯤ ꯅꯝꯕꯔ ꯊꯥꯕꯒꯨꯝꯕ, ꯑꯗꯒꯤ ꯁꯤꯅꯦꯃꯥꯒꯤ ꯄꯣꯁꯇꯔ ꯌꯦꯛꯄ ꯑꯗꯨꯒꯨꯝꯕ, ꯑꯗꯩ ꯄꯦꯟꯇꯤꯡ ꯄꯤꯛꯅ ꯑꯦꯛꯖꯤꯕꯤꯁꯟ ꯇꯧꯔꯒ ꯈꯔ ꯀꯩꯅꯣ ꯇꯧꯕ, ꯑꯗꯨꯒꯨꯝꯃꯥꯏꯅ ꯌꯥꯝꯅ ꯐꯖꯅ ꯁ꯭ꯀꯣꯞꯁꯦ ꯐꯖꯅ ꯆꯥꯎꯅ ꯎꯗꯕꯅꯤꯅ ꯑꯩꯈꯣꯏ ꯃꯇꯝꯗ, ꯍꯧꯖꯤꯛꯄꯨꯗꯤ ꯌꯥꯝꯅ ꯏꯝꯄ꯭ꯔꯨꯞ ꯍꯧꯖꯤꯛꯄꯨꯗꯤ ꯂꯩꯔꯦ꯫ ꯂꯩꯔꯦꯀꯣ꯫ ꯑꯩꯈꯣꯏ ꯃꯇꯝꯗꯨꯗ ꯑꯗꯨꯅ ꯀꯩꯅꯣ ꯇꯧꯕꯅꯤꯅ ꯑꯩꯈꯣꯏ ꯕꯥꯗ ꯈꯤꯇꯪ ꯑꯩꯅ ꯏꯟꯁꯤꯁ ꯇꯧꯔꯒ, "ꯕꯥ, ꯁꯤ ꯑꯩ ꯇꯧꯒꯦ, ꯀꯩꯅꯣ ꯇꯧꯒꯦ" ꯍꯥꯏꯔꯒ ꯑꯩ ꯗꯦꯜꯂꯤꯗ ꯂꯥꯛꯈ꯭ꯔꯦ꯫ ꯗꯦꯜꯂꯤꯗ ꯀꯔꯝ ꯀꯥꯟꯗꯅꯣ ꯂꯥꯛꯈ꯭ꯔꯤꯁꯦ? ꯗꯦꯜꯂꯤꯗ ꯑꯩ 2008 ꯑꯣꯏꯔꯝꯅꯤ ꯑꯩꯅ ꯂꯥꯛꯄ꯫ ꯍꯦꯛ ꯀ꯭ꯂꯥꯁ 12 ꯍꯦꯛ ꯒ꯭ꯔꯦꯖꯨꯑꯦꯁꯟ ꯇꯧꯕꯁꯦ꯫ ꯒ꯭ꯔꯦꯖꯨꯑꯦꯁꯟ ꯇꯧꯔꯒꯦꯅ ꯑꯩ ꯂꯥꯛꯑꯦꯕ꯫ ꯂꯥꯛꯄ ꯃꯇꯝꯗ ꯑꯩ ꯗꯦꯜꯂꯤꯗ ꯑꯍꯥꯟꯕ ꯂꯥꯛꯄꯗ ꯈꯤꯇꯪ ꯀꯜꯆꯔꯦꯜ ꯁꯣꯛ ꯍꯥꯏꯇꯥꯔꯦꯀꯣ, ꯈꯤꯇꯪꯗꯤ ꯑꯣꯏ꯫ ꯑꯩꯈꯣꯏꯅ ꯍꯤꯟꯗꯤ ꯏꯪꯂꯤꯁꯁꯦ ꯈꯪꯗꯤ ꯈꯪꯉꯒ ꯉꯥꯡꯊꯣꯛꯇꯕꯒꯤ ꯈꯤꯇꯪ ꯀꯩꯅꯣ ꯐ꯭ꯂꯨꯑꯦꯟꯠ ꯑꯣꯏꯗꯕ꯫ ꯑꯗꯒꯤ ꯃꯣꯏꯅ ꯉꯥꯡꯉꯤꯕ ꯍꯤꯟꯗꯤꯁꯤꯡꯗꯣ ꯌꯥꯝ ꯊꯨꯅ ꯊꯨꯅ ꯉꯥꯡꯕꯒꯤ ꯇꯥꯏꯞꯇꯁꯨ ꯇꯧꯕ ꯇꯥꯕ ꯀꯥꯟꯗ꯫ ꯑꯩꯅ ꯃꯣꯏ ꯃꯔꯛꯇ ꯍꯥꯏꯕ, "ꯅꯣꯏ ꯉꯥꯡꯉꯤꯗꯣ ꯈꯤꯇꯪ ꯇꯞꯅ ꯉꯥꯡꯉꯨ, ꯑꯩ ꯒ꯭ꯌꯥꯟ ꯇꯥꯗꯦ ꯈꯣꯠꯇꯦ" ꯍꯥꯏꯕꯀꯣ꯫ ꯑꯗꯨ ꯆꯍꯤ ꯑꯃꯒꯤ ꯃꯅꯨꯡꯗꯗꯤ ꯐꯖꯅ ꯑꯗꯨꯝ ꯀꯩꯅꯣ ꯇꯧꯔꯦ, ꯀꯝꯃꯨꯅꯤꯀꯦꯁꯟꯁꯦ ꯀꯩꯝꯇ ꯒꯦꯞ ꯂꯩꯇ꯭ꯔꯦ, ꯑꯗꯨꯝ ꯐꯖꯅ ꯑꯗꯨꯝ ꯋꯥꯔꯤ ꯁꯥꯟꯅꯕ ꯉꯝꯃꯦ꯫ ꯑꯗꯒꯤ ꯑꯩ ꯆꯍꯤ ꯒ꯭ꯔꯦꯖꯨꯑꯦꯁꯟꯁꯤ ꯇꯧꯕꯗꯤ DUꯗ ꯇꯧꯕꯤꯕ꯭ꯔꯥ, ꯖꯥꯃꯤꯌꯥꯗ ꯇꯧꯕꯤ, ꯀꯥꯏ ꯇꯧꯕꯤ? ꯑꯩꯅ ꯑꯥꯗ ꯗꯦꯜꯂꯤꯗ ꯍꯧꯖꯤꯛ ꯀꯩꯅꯣ ꯂꯩꯁꯦ, ꯐꯥꯏꯟ ꯑꯥꯔꯠꯁꯀꯤ ꯀꯣꯔꯁꯀꯤꯀꯣ, ꯀꯣꯂꯦꯖ ꯂꯩꯔꯤꯁꯦ DUꯒꯤꯀꯣ, ꯗꯦꯜꯂꯤ ꯀꯣꯂꯦꯖ ꯑꯣꯐ ꯑꯥꯔꯠ ꯍꯥꯏꯕ ꯑꯃ ꯂꯩ꯫ ꯑꯗꯨꯒ ꯖꯥꯃꯤꯌꯥꯗ ꯐꯥꯏꯟ ꯑꯥꯔꯠꯁꯀꯤ ꯗꯤꯄꯥꯔꯠꯃꯦꯟ ꯑꯃ ꯌꯥꯎꯏꯀꯣ꯫ ꯑꯗꯨꯗ ꯑꯩꯅ ꯑꯅꯤꯃꯛꯇ ꯑꯦꯄ꯭ꯂꯥꯏ ꯇꯧꯋꯦ ꯑꯦꯟꯇ꯭ꯔꯥꯟꯁꯁꯦ꯫ ꯑꯣꯀꯦ꯫ ꯑꯗꯨ ꯗꯦꯜꯂꯤ ꯀꯣꯂꯦꯖ ꯑꯣꯐ ꯑꯥꯔꯠꯇꯗꯤ ꯌꯥꯎꯔꯛꯇ꯭ꯔꯦ ꯑꯍꯥꯟꯕ ꯊꯥꯕꯗ꯫ ꯑꯗꯨ ꯃꯌꯥꯝꯁꯦ ꯂꯣꯏꯅ ꯑꯦꯝ ꯇꯧꯅꯤ ꯗꯦꯜꯂꯤ ꯀꯣꯂꯦꯖ ꯑꯣꯐ ꯑꯥꯔꯠꯇ ꯈꯟꯅꯕꯅ꯫ ꯀꯩꯅꯣ ꯍꯥꯏꯕꯗ ꯀꯣꯂꯦꯖꯁꯦ ꯈꯤꯇꯪ ꯍꯥꯏ ꯐꯥꯏ ꯑꯣꯏꯕ꯫ ꯐꯦꯟꯁꯤ ꯑꯣꯏꯕ, ꯑꯗꯒꯤ ꯁꯥꯇ꯭ꯔꯁꯤꯡꯁꯨ ꯌꯥꯝꯅ ꯍꯦꯟꯅ ꯌꯥꯝꯃꯦ, ꯃꯣꯏꯒꯤꯅ ꯍꯦꯟꯅ ꯃꯁꯤꯡ ꯌꯥꯝꯕ꯫ ꯃꯁꯤꯡ ꯌꯥꯝꯕ꯫ ꯑꯗꯒꯤ ꯃꯦꯟ ꯁꯦꯟꯇ꯭ꯔꯦꯜ ꯑꯦꯔꯤꯌꯥꯗꯁꯨ ꯂꯩꯕꯀꯣ꯫ ꯑꯗꯨꯅ ꯈꯤꯇꯪ ꯃꯦꯇ꯭ꯔꯣꯄꯣꯂꯤꯇꯟ ꯈꯤꯇꯪ ꯀꯩꯅꯣ ꯍꯦꯟꯅ ꯆꯪꯕ ꯃꯣꯏ ꯑꯗꯨꯋꯥꯏ ꯖꯒꯥꯗꯣ꯫ ꯑꯗꯣ ꯑꯗꯨꯗ ꯈꯜꯂꯛꯇꯔꯦ꯫ ꯑꯗꯨ ꯖꯥꯃꯤꯌꯥꯗꯗꯤ ꯈꯜꯂꯛꯑꯦꯀꯣ ꯑꯩꯒꯤ ꯑꯦꯟꯇ꯭ꯔꯥꯟꯁꯁꯦ꯫ ꯑꯗꯨ ꯐꯔꯦ, ꯇꯝꯃꯒꯦꯅ ꯇꯝꯃꯦ꯫ ꯑꯗꯨ ꯑꯩꯅ ꯁꯦꯀꯦꯟ ꯏꯌꯥꯔ ꯀꯥꯕ ꯃꯇꯝꯗꯁꯨ ꯗꯦꯜꯂꯤ ꯀꯣꯂꯦꯖ ꯑꯣꯐ ꯑꯥꯔꯠ ꯑꯃꯨꯛꯀꯁꯨ ꯑꯦꯄ꯭ꯂꯥꯏ ꯇꯧꯋꯦ꯫ ꯑꯗꯨ ꯈꯜꯂꯛꯇꯔꯦ ꯑꯗꯨꯁꯨ꯫ ꯑꯗꯣ ꯑꯩꯅ ꯁꯦꯀꯦꯟ ꯇꯥꯏꯝꯗꯗꯤ I am sure I should be selected꯫ ꯑꯗꯨꯕꯨ ꯑꯣꯀꯦ, ꯈꯜꯂꯛꯇ꯭ꯔꯦ ꯍꯥꯏꯁꯤ ꯑꯩꯈꯣꯏꯒꯤ ꯃꯥꯔꯛ ꯕꯦꯁꯤꯁꯇ ꯇꯧꯈꯤꯕ ꯖꯥꯠꯂꯥ, ꯅꯠꯇ꯭ꯔꯒ ꯃꯣꯏꯒꯤ ꯃꯥꯔꯛꯁꯦ ꯃꯣꯏꯅ ꯀꯩꯅꯣꯁꯨ ꯌꯦꯡꯉꯦ꯫ ꯇꯦꯁꯀꯨꯝꯕ ꯂꯩꯈꯤꯕ꯭ꯔꯥ? ꯇꯦꯁ ꯑꯃ ꯇꯧꯋꯦ꯫ ꯑꯩꯈꯣꯏꯅ ꯍꯦꯛ ꯆꯪꯕ ꯃꯇꯝꯗ ꯑꯦꯟꯇ꯭ꯔꯥꯟꯁ ꯇꯦꯁ ꯑꯃ ꯇꯧꯋꯦ꯫ ꯇꯦꯁꯁꯤꯗ ꯗꯦꯜꯂꯤ ꯀꯣꯂꯦꯖ ꯑꯣꯐ ꯑꯥꯔꯠꯀꯤꯅ ꯃꯣꯏꯅ ꯑꯩꯈꯣꯏ ꯃꯇꯝꯗ ꯇꯧꯕꯁꯦ ꯀꯝꯄꯣꯖꯤꯁꯟ ꯑꯃ ꯌꯦꯛꯑꯣ ꯍꯥꯏꯔꯦꯀꯣ꯫ ꯀꯝꯄꯣꯖꯤꯁꯟ, ꯑꯗꯩ ꯄ꯭ꯂꯁ ꯁꯦꯀꯦꯟ ꯀꯣꯏꯁꯟꯗ ꯑꯩꯈꯣꯏꯒꯤ ꯁ꯭ꯇꯤꯜ ꯂꯥꯏꯐ ꯀꯣ, ꯑꯩꯈꯣꯏꯒꯤ ꯀꯣꯜ ꯂꯤꯛ ꯀꯩꯀꯥ ꯈꯔ ꯈꯤꯜꯂꯒ ꯀꯝꯄꯣꯖꯤꯁꯟ ꯑꯃ ꯑꯗꯨꯝ ꯇꯧꯀꯣ꯫ ꯈꯔ ꯋꯥꯡꯅ ꯀꯩꯅꯣ ꯃꯌꯥꯝ ꯑꯃ ꯍꯥꯞꯆꯤꯜꯂꯒ ꯁꯦꯝꯃꯦ, ꯑꯗꯨꯒ ꯑꯗꯨ ꯄꯦꯟꯁꯤꯜꯅ ꯌꯦꯛꯄ꯫ ꯑꯗꯒꯤ ꯀꯝꯄꯣꯖꯤꯁꯟ ꯑꯃꯁꯤꯅ ꯋꯥꯇꯔ ꯀꯂꯔ, ꯑꯦꯅꯤ ꯀꯂꯔ ꯇꯧꯔꯒ ꯌꯦꯛꯄ꯫ ꯁꯤ ꯀꯣꯏꯁꯟ ꯑꯅꯤ ꯂꯩꯔꯦ꯫ ꯊꯥꯔꯠꯇ ꯖꯦꯅꯔꯦꯜ ꯅꯣꯂꯦꯖ꯫ ꯁꯤ ꯑꯍꯨꯝꯁꯦ ꯍꯪꯉꯦꯕ ꯀꯩꯅꯣꯗ꯫ ꯑꯗꯨꯒ ꯖꯥꯃꯤꯌꯥꯗꯅ ꯂꯥꯏꯐ ꯗ꯭ꯔꯣꯌꯤꯡ, ꯃꯤ ꯑꯃ ꯐꯝꯍꯜꯂꯒ ꯑꯗꯨ ꯌꯦꯛꯑꯣ ꯍꯥꯏꯔꯦ꯫ ꯑꯗꯨꯒ ꯗꯤꯖꯥꯏꯟꯒꯤ ꯄꯥꯔꯠ ꯑꯃꯁꯨ ꯌꯥꯎꯋꯦ, ꯑꯩꯈꯣꯏꯒꯤ ꯒ꯭ꯔꯥꯐꯤꯛ ꯗꯤꯖꯥꯏꯟ ꯍꯥꯏꯇꯥꯔꯦ꯫ ꯎꯅꯥꯒꯨꯝꯕ, ꯀꯩꯅꯣꯒꯨꯝꯕ, ꯁꯔꯀꯜꯒꯨꯝꯕꯁꯦ ꯃꯤꯛꯁ ꯇꯧꯔꯒ ꯕ꯭ꯂꯦꯛ ꯑꯦꯟ ꯋꯥꯏꯠꯇ ꯕꯦꯂꯦꯟꯁ ꯇꯧ ꯀꯥꯏꯅ ꯍꯥꯏꯒꯨꯝꯕꯀꯣ꯫ ꯑꯗꯨ ꯑꯃ ꯂꯩꯔꯦ꯫ ꯑꯗꯨꯒ ꯀꯩꯅꯣꯒ, ꯖꯦꯅꯔꯦꯜ ꯅꯣꯂꯦꯖꯀꯣ, ꯁꯦꯂꯦꯛ ꯇꯧ, ꯁꯤ ꯀꯣꯏꯁꯟꯁꯤꯒꯤ ꯑꯟꯁꯔ ꯑꯅꯤ ꯑꯍꯨꯝ ꯄꯤꯔꯒꯀꯣ꯫ ꯑꯣꯀꯦ, ꯑꯣꯀꯦ꯫ ꯑꯗꯨꯅ ꯑꯩꯈꯣꯏ ꯑꯦꯟꯇ꯭ꯔꯥꯟꯁꯀꯤ ꯂꯩꯈ꯭ꯔꯦ꯫ ꯑꯗꯨꯗꯤ ꯑꯩꯈꯣꯏ ꯖꯥꯃꯤꯌꯥꯗ ꯑꯗꯨꯝ, ꯍꯥꯏꯗꯤ ꯁꯦꯀꯦꯟ ꯏꯌꯥꯔꯗꯁꯨ DCAꯗ ꯌꯥꯎꯔꯛꯇ꯭ꯔꯕꯅꯤꯅ ꯑꯗꯨꯝ ꯖꯥꯃꯤꯌꯥꯁꯤꯗ ꯃꯈꯥ ꯇꯥꯅ ꯑꯗꯨꯝ ꯒ꯭ꯔꯦꯖꯨꯑꯦꯁꯟꯁꯦ ꯂꯣꯏꯁꯤꯟꯈ꯭ꯔꯦ꯫ ꯒ꯭ꯔꯦꯖꯨꯑꯦꯁꯟ ꯂꯣꯏꯔ ꯃꯇꯨꯡꯁꯤꯗ ꯑꯩꯈꯣꯏꯒꯤ ꯍꯧꯖꯤꯛꯁꯦ ꯑꯩꯈꯣꯏ ꯖꯥꯃꯤꯌꯥꯗ ꯑꯩꯈꯣꯏ ꯑꯣꯖꯥ ꯑꯣꯏꯅ ꯑꯩꯈꯣꯏ MCRCꯗ ꯍꯥꯏꯔꯤꯕ ꯐꯥꯏꯟ ꯑꯥꯔꯠꯁꯀꯤ ꯑꯦꯔꯤꯌꯥꯁꯤꯡꯁꯦ ꯈꯔ ꯇꯥꯛꯄꯤ ꯃꯥꯜꯂꯦ꯫ ꯍꯣꯏ꯫ ꯀꯌꯥꯝ ꯀꯨꯏꯔꯦ ꯃꯁꯤꯒꯤ ꯊꯕꯛ ꯇꯧꯔꯛꯄꯁꯤꯅ, ꯀꯃꯥꯏꯅ ꯇꯧꯕꯅꯣ ꯈꯤꯇꯪ ꯍꯥꯏꯕꯤꯌꯨ꯫ ꯑꯩꯅ ꯍꯦꯛ ꯀꯩꯅꯣ ꯍꯧꯖꯤꯛꯀꯤ ꯒ꯭ꯔꯦꯖꯨꯑꯦꯁꯟꯁꯦ ꯂꯣꯏꯔ ꯃꯇꯨꯡꯗ ꯑꯗꯨꯝ ꯗꯥꯏꯔꯦꯛ ꯑꯦꯄ꯭ꯂꯥꯏ ꯇꯧꯔꯦ ꯀꯩꯅꯣꯗ, MCRCꯁꯦ ꯐꯥꯏꯟ ꯑꯥꯔꯠꯁꯀꯤ ꯗꯤꯄꯥꯔꯠꯃꯦꯟꯠꯀ ꯑꯗꯨꯝ ꯁꯝꯅꯔꯦ꯫ ꯑꯗꯣ ꯑꯦꯅꯤꯃꯦꯁꯟꯁꯦ ꯃꯣꯏꯒꯤꯁꯤꯗ ꯃꯥꯁ ꯀꯝꯃ꯭ꯌꯨꯅꯤꯀꯦꯁꯟ ꯀꯣ, MCRCꯗ ꯑꯦꯅꯤꯃꯦꯁꯟ ꯗꯤꯄꯥꯔꯠꯃꯦꯟꯠꯁꯦ ꯍꯥꯡꯕꯁꯦ ꯏꯀꯨꯏ ꯀꯨꯏꯗ꯭ꯔꯤꯕ꯫ ꯑꯩꯈꯣꯏꯅ ꯍꯦꯛ ꯆꯪꯕ ꯀꯥꯟꯗꯣ, ꯑꯗꯨꯗꯒꯤ ꯆꯍꯤ 5ꯃꯨꯛꯀꯤ ꯃꯃꯥꯡꯗꯒꯤꯀꯣ ꯍꯧꯕ꯫ ꯑꯗꯨꯒꯤ ꯍꯧꯖꯤꯛꯀꯤ ꯖꯒꯥ ꯃꯣꯏꯒꯤ ꯑꯦꯗꯤꯁꯅꯦꯜ ꯍꯥꯞꯆꯤꯟꯕ ꯍꯥꯏꯇꯥꯔꯦ꯫ ꯑꯗꯨꯗ ꯀꯩꯅꯣ ꯇꯧꯋꯦ, ꯑꯩ ꯑꯗꯨꯗ ꯆꯪꯉꯦ꯫ ꯑꯗꯨꯒ ꯑꯩꯈꯣꯏꯅ ꯇꯝꯕ ꯃꯇꯝꯗꯗꯤ ꯄꯣꯁ ꯒ꯭ꯔꯦꯖꯨꯑꯦꯁꯟ ꯗꯤꯄ꯭ꯂꯣꯃꯥ ꯆꯍꯤ ꯑꯃꯈꯛꯇꯅꯦ꯫ ꯑꯗꯨ ꯄꯣꯁ ꯒ꯭ꯔꯦꯖꯨꯑꯦꯁꯟꯗꯣ ꯍꯧꯖꯤꯛꯇꯤ ꯃꯥꯁꯇꯔꯁ ꯑꯣꯏꯅ ꯑꯣꯟꯊꯣꯛꯑꯦꯕ꯫ ꯑꯗꯨꯅ ꯑꯩꯅ ꯍꯧꯖꯤꯛ ꯇꯥꯛꯏꯁꯦ ꯃꯥꯁꯇꯔꯁ ꯀꯣꯔꯁ ꯑꯣꯏꯅ ꯆꯍꯤ 2 2ꯀꯣ꯫ MCRCꯗ ꯑꯗꯨꯝ? MCRCꯗ ꯇꯥꯛꯑꯦꯕ꯫ ꯑꯗꯣ ꯑꯩꯅ MCRCꯗ ꯇꯥꯛꯂꯛꯏꯁꯦ ꯆꯍꯤ 3ꯃꯨꯛꯇꯤ ꯁꯨꯔꯦ꯫ 3 ꯈꯤꯇꯪ ꯍꯦꯜꯂꯝꯃꯅꯤ꯫ ꯑꯣꯀꯦ꯫ ꯍꯥꯟꯅꯗꯤ ꯍꯞꯇꯥ ꯑꯃꯗ ꯀ꯭ꯂꯥꯁ ꯑꯃꯒꯨꯝꯕ, ꯁꯦꯇꯔꯗꯦꯗ ꯗ꯭ꯔꯣꯌꯤꯡꯒꯨꯝꯕꯒꯤꯀꯣ ꯈꯤꯇꯪ ꯇꯥꯛꯄ ꯆꯠꯄ꯫ ꯑꯗꯣ ꯍꯧꯖꯤꯛꯇꯤ, ꯍꯥꯟꯅꯅ ꯒꯦꯁ ꯐꯦꯀꯜꯇꯤ ꯑꯣꯏꯅ ꯂꯩꯕ, ꯍꯧꯖꯤꯛꯅ ꯀꯣꯟꯇ꯭ꯔꯦꯛ ꯐꯦꯀꯜꯇꯤ ꯑꯣꯏꯅ ꯂꯩꯕꯀꯣ꯫ ꯑꯗꯨꯅ ꯍꯧꯖꯤꯛꯁꯤꯗꯤ ꯍꯞꯇꯥ ꯑꯃꯗ ꯀ꯭ꯂꯥꯁ ꯑꯦꯠꯂꯤꯁ ꯊ꯭ꯔꯤ ꯀ꯭ꯂꯥꯁ ꯑꯗꯨꯝ ꯂꯩꯔꯦ꯫ ꯑꯣꯀꯦ, ꯆꯌꯣꯜ ꯑꯃꯗ ꯀ꯭ꯂꯥꯁ ꯑꯍꯨꯝꯗꯤ ꯑꯗꯨꯝ ꯂꯩꯔꯦ꯫ ꯍꯣꯏ꯫ ꯌꯥꯝ ꯅꯨꯡꯉꯥꯏꯖꯩ꯫ ꯑꯗꯣ ꯀꯩꯅꯣꯁꯤꯗ ꯑꯩꯈꯣꯏꯒꯤ ꯑꯥꯔꯠ ꯋꯥꯔꯛꯁꯤꯗ ꯂꯥꯛꯆꯔꯒꯦ꯫ ꯑꯩꯈꯣꯏꯒꯤ ꯁꯣꯅꯤꯒꯤ ꯍꯥꯏꯇꯥꯔꯦꯀꯣ꯫ ꯍꯣꯏ꯫ ꯁꯣꯅꯤꯒꯤ ꯑꯥꯔꯠ ꯋꯥꯔꯛꯁꯤꯡꯁꯦ ꯑꯌꯥꯝꯕꯅ ꯑꯩꯈꯣꯏꯒꯤ ꯄꯣꯔꯇ꯭ꯔꯦꯠ ꯍꯥꯏꯇꯥꯔꯦ, ꯃꯤꯒꯤ ꯌꯦꯛꯄ ꯍꯥꯏꯇꯥꯔꯦ꯫ ꯑꯗꯨꯁꯨ ꯌꯦꯛꯏꯕ ꯃꯤꯒꯤ ꯑꯩꯈꯣꯏꯒꯤ ꯄꯣꯔꯇ꯭ꯔꯦꯠꯁꯤꯁꯨ ꯑꯌꯥꯝꯕꯅ ꯅꯨꯄꯤꯁꯤꯡꯒꯤ ꯑꯣꯏꯒꯨꯝ ꯇꯧꯏ꯫ ꯍꯣꯏ, ꯍꯣꯏ꯫ ꯃꯁꯤꯒꯤ ꯁ꯭ꯄꯦꯁꯦꯜ ꯅꯨꯄꯤꯁꯤꯡꯒꯤ ꯑꯣꯏꯅ ꯌꯦꯛꯏꯁꯤ ꯀꯔꯤꯒꯤꯅꯣ? ꯁꯤꯒꯤ ꯔꯤꯖꯟ ꯂꯩꯕ꯭ꯔꯥ? ꯈꯤꯇꯪ ꯑꯗꯨꯁꯨ ꯍꯥꯏꯕꯤꯌꯨ꯫ ꯍꯣꯏ, ꯍꯥꯏꯖꯒꯦ꯫ ꯑꯩ ꯍꯥꯟꯅꯗꯒꯤ ꯑꯗꯨꯝ ꯐꯦꯁꯟ ꯏꯂꯁꯇ꯭ꯔꯦꯁꯟꯁꯦ ꯑꯩꯈꯣꯏ ꯀꯣꯂꯦꯖ ꯇꯝꯃꯤꯉꯩ ꯃꯇꯝꯗꯒꯤ ꯑꯗꯨꯝ ꯄꯥꯝꯖꯔꯛꯑꯦ꯫ ꯐꯦꯁꯟ ꯏꯂꯁꯇ꯭ꯔꯦꯁꯟ, ꯑꯩꯈꯣꯏꯒꯤ ꯐꯤꯒꯔ ꯌꯦꯛꯄ, ꯑꯗꯒꯤ ꯃꯥꯒꯤ ꯀꯣꯁꯇ꯭ꯌꯨꯝꯗ ꯗꯤꯇꯦꯜ ꯄꯤꯕꯀꯣ, ꯑꯗꯩ ꯈꯤꯇꯪ ꯕꯦꯛꯒ꯭ꯔꯥꯎꯟꯗ ꯀꯩꯗ ꯑꯩꯈꯣꯏꯒꯤ ꯗꯦꯀꯣꯔꯦꯇꯤꯞ ꯑꯥꯔꯠꯀꯤ ꯃꯑꯣꯡꯗꯀꯣ, ꯁꯤꯒꯨꯝꯕꯁꯦ ꯑꯩꯅ ꯈꯔ ꯄꯥꯝꯖꯔꯦ꯫ ꯑꯩꯅ ꯏꯁꯥꯃꯛꯅ ꯐꯦꯁꯟ ꯗꯤꯖꯥꯏꯅꯤꯡ ꯇꯝꯃꯒꯦ ꯍꯥꯏꯕꯗꯤ ꯑꯗꯨꯗꯤ ꯀꯩꯁꯨ ꯈꯟꯗꯦ꯫ ꯑꯩꯅ ꯍꯥꯏꯕꯗ ꯐꯤ ꯀꯛ ꯈꯣꯠ ꯇꯧꯕꯗꯨꯗꯤ ꯄꯥꯝꯕꯣꯏꯗ ꯑꯩꯅ ꯚꯤꯖꯨꯋꯦꯂꯥꯏꯁ ꯇꯧꯕꯀꯣ꯫ ꯑꯗꯨꯅ ꯀꯣꯁꯇ꯭ꯌꯨꯝꯁꯦ ꯑꯩꯈꯣꯏꯒꯤ ꯐꯤꯔꯣꯟ ꯀꯩ ꯈꯤꯇꯪ ꯑꯦꯛꯁꯄꯦꯔꯤꯃꯦꯟ ꯑꯣꯏꯅꯕ, ꯐ꯭ꯌꯨꯖꯟ ꯍꯥꯏꯒꯗ꯭ꯔꯥ? ꯑꯣꯀꯦ꯫ ꯁꯤꯒꯨꯝꯕꯁꯦ ꯇꯧꯔꯒ ꯌꯦꯛꯄꯁꯦ ꯄꯥꯝꯖꯩ꯫ ꯑꯩꯈꯣꯏꯒꯤ ꯃꯅꯤꯄꯨꯔꯤꯒꯤ ꯀꯜꯆꯔ, ꯑꯗꯒꯤ ꯑꯇꯣꯞ ꯑꯇꯣꯞꯄ ꯑꯩꯅ ꯊꯦꯡꯅꯔꯛꯄꯀꯣ, ꯑꯇꯣꯞꯄ ꯗꯦꯜꯂꯤꯗꯗꯤ ꯀꯜꯆꯔ ꯑꯩꯈꯣꯏꯒꯤ ꯕꯦꯛꯒ꯭ꯔꯥꯎꯟꯁꯦ ꯌꯥꯝ ꯌꯥꯝꯈ꯭ꯔꯦꯕꯀꯣ꯫ ꯑꯗꯨꯅ ꯃꯤ ꯃꯌꯥꯝ ꯊꯦꯡꯅꯔꯛꯄꯗ ꯑꯩꯉꯣꯟꯗ ꯏꯟꯁꯄꯥꯌꯔ ꯇꯧꯔꯛꯄꯀꯣ꯫ ꯃꯤꯒꯤ ꯄꯥꯔꯁꯅꯦꯂꯤꯇꯤ, ꯑꯗꯨꯒꯨꯝꯕꯁꯤꯡꯗꯒꯤ ꯕꯦꯁ ꯇꯧꯔꯒ ꯌꯦꯛꯄꯅꯦ꯫ ꯑꯗꯨꯒ ꯐꯦꯁꯟ ꯏꯂꯁꯇ꯭ꯔꯦꯁꯟꯁꯦ ꯑꯌꯥꯝꯕꯅ ꯑꯩꯅ ꯐꯤꯃꯦꯜ ꯄꯣꯔꯇ꯭ꯔꯦꯠ ꯉꯥꯛꯇꯅ ꯑꯩ ꯑꯌꯥꯝꯕ ꯌꯦꯛꯑꯦ꯫ ꯀꯩꯅꯣ ꯍꯥꯏꯕꯗ, ꯈꯤꯇꯪ ꯑꯗꯨꯅ ꯈꯤꯇꯪ ꯑꯦꯛꯁꯄꯦꯔꯤꯃꯦꯟ ꯇꯧꯕꯗ ꯅꯨꯡꯉꯥꯏ꯫ ꯁꯝꯃꯛꯇ ꯌꯦꯛꯄꯗ, ꯑꯗꯒꯤ ꯐꯤꯔꯣꯟꯒꯤ ꯀꯂꯔ, ꯑꯗꯒꯤ ꯃꯦꯀꯞ ꯈꯤꯇꯪ ꯀꯩꯅꯣ ꯍꯥꯞꯄ, ꯑꯗꯒꯤ ꯖ꯭ꯋꯦꯂꯔꯤ ꯑꯗꯨꯒꯨꯝꯕ ꯈꯤꯇꯪ ꯍꯥꯞꯄꯗ ꯑꯦꯛꯁꯄꯦꯔꯤꯃꯦꯟ ꯈꯤꯇꯪ ꯅꯨꯡꯉꯥꯏ꯫ ꯃꯦꯜꯒꯤꯗꯅ ꯅꯨꯄꯥꯗ ꯑꯗꯨꯝꯕ ꯏꯌꯥꯎ ꯌꯥꯎꯗꯕꯅꯤ꯫ ꯑꯗꯨꯝꯕ ꯈꯤꯇꯪ ꯏꯌꯥꯎ ꯌꯥꯎꯗꯦ꯫ ꯑꯗꯨꯒ ꯅꯨꯄꯥꯒꯤ ꯐꯤꯒꯔ ꯌꯦꯛꯄꯗ ꯈꯤꯇꯪ ꯀꯣ, ꯁꯥꯔꯞ, ꯑꯣꯀꯦ, ꯑꯦꯡꯒꯨꯂꯔ ꯑꯣꯏꯕ ꯑꯗꯨꯃꯥꯏꯅ ꯌꯦꯛꯑꯦ꯫ ꯑꯗꯨꯒ ꯑꯩꯒꯤ ꯑꯣꯗꯤꯌꯦꯟꯁ ꯍꯥꯏꯒꯗ꯭ꯔꯥꯀꯣ, ꯅꯠꯇ꯭ꯔꯒ ꯕꯥꯌꯔꯁ, ꯑꯥꯔꯠ ꯀꯩꯅꯣꯁꯤꯡꯁꯦ, ꯑꯥꯔꯠ ꯋꯥꯔꯛꯁꯤꯡꯁꯤꯕꯨ ꯄꯥꯝꯕꯤꯕ꯫ ꯑꯥꯔꯠ ꯋꯥꯔꯛꯁꯤꯡ ꯄꯥꯝꯕ ꯃꯤꯁꯤꯡꯁꯦ ꯀꯩꯅꯣ ꯇꯧꯋꯦ, ꯑꯌꯥꯝꯕꯅ they always fall in love with the female figures. ꯀꯩꯗꯧꯅꯨꯡꯗ ꯍꯧꯖꯤꯛ ꯑꯃꯅꯤꯀꯣ, ꯅꯨꯄꯥꯒ ꯌꯦꯛꯄꯁꯤꯗ ꯃꯣꯏꯅ ꯀꯩꯅꯣ ꯇꯧꯋꯦ ꯈꯣꯠꯂꯦ, ꯐꯖꯩ ꯈꯣꯠꯂꯦ ꯀꯥꯏꯅ ꯍꯥꯏꯔꯁꯨ, ꯑꯌꯥꯝꯕꯅ anybody can fall in love with the female face. Okay, ꯑꯗꯨꯁꯨ ꯂꯩ꯫ ꯅꯨꯄꯤꯁꯨ ꯅꯨꯄꯥꯁꯦꯀꯣ꯫ ꯑꯣꯀꯦ, ꯑꯣꯀꯦ꯫ ꯑꯩꯈꯣꯏꯒꯤ ꯕꯥꯏꯁ ꯍꯥꯏꯒꯗ꯭ꯔꯥ, ꯅꯠꯇ꯭ꯔꯒ ꯑꯩꯈꯣꯏ ꯑꯣꯗꯤꯌꯟꯁ ꯍꯥꯏꯇꯥꯔꯦ, ꯃꯌꯥꯝꯒꯤ ꯑꯄꯥꯝꯕꯁꯨ ꯑꯌꯥꯝꯕꯅ ꯑꯩꯈꯣꯏ ꯁꯣꯅꯤ ꯌꯦꯛꯄꯗ ꯑꯩꯈꯣꯏ ꯅꯨꯄꯤꯒꯤ ꯄꯣꯔꯇ꯭ꯔꯦꯠꯁꯤꯡꯁꯤꯗ ꯑꯌꯥꯝꯕ ꯃꯌꯥꯝꯁꯨ ꯄꯥꯝꯅꯕ ꯍꯥꯏꯇꯥꯔꯦ꯫ ꯑꯣꯀꯦ, ꯑꯗꯣ ꯍꯧꯖꯤꯛ ꯑꯩꯈꯣꯏꯒꯤ ꯕꯥꯏꯁꯀꯤꯁꯨ ꯍꯥꯏꯐꯦꯠ ꯇꯥꯛꯄꯤꯔꯛꯄꯅꯤꯅ, ꯑꯩꯈꯣꯏꯒꯤ ꯀꯩꯅꯣꯁꯦ ꯍꯥꯏꯇꯥꯔꯦ, ꯏꯁꯥꯒꯤ ꯑꯥꯔꯠ ꯋꯥꯔꯛꯁ ꯃꯌꯥꯝꯁꯦ, ꯃꯁꯤ ꯑꯗꯨꯝ ꯅꯤꯡꯊꯤꯖꯅ ꯑꯗꯨꯝ ꯌꯣꯟꯕꯤꯕ꯭ꯔꯥ, ꯑꯣꯔꯗꯔ ꯂꯥꯛꯄꯗ ꯑꯣꯏꯅ ꯇꯧꯕ꯭ꯔꯥ? ꯃꯁꯤ ꯑꯗꯨꯒꯤꯁꯨ ꯈꯤꯇꯪ ꯍꯥꯏꯕꯤꯌꯨ꯫ ꯑꯩ ꯍꯥꯏꯖꯒꯦ꯫ ꯀꯩꯅꯣ ꯇꯧꯕꯁꯦ, ꯍꯧꯖꯤꯛ ꯍꯟꯗꯛ ꯑꯦꯛꯖꯤꯕꯤꯁꯟꯗ ꯂꯥꯏ ꯈꯔꯗꯤ ꯌꯣꯜꯂꯦ꯫ ꯑꯩꯅ ꯑꯍꯥꯟꯕ ꯁꯣꯂꯣ ꯁꯣꯗ, ꯑꯍꯥꯟꯕ ꯒ꯭ꯔꯨꯞ ꯁꯣꯗ ꯑꯃ ꯑꯅꯤ ꯑꯗꯨꯃꯥꯏꯅ ꯌꯣꯟꯕ ꯅꯠꯇꯅ ꯀꯌꯥ ꯌꯣꯟꯗꯦ꯫ ꯑꯗꯣ ꯑꯇꯩ ꯃꯇꯝꯗ, ꯍꯧꯖꯤꯛꯀꯤ ꯃꯇꯝꯗꯗꯤ ꯏꯟꯇꯔꯅꯦꯠꯁꯦ, ꯏꯟꯇꯔꯅꯦꯠꯀꯤ ꯌꯨꯁꯁꯦꯀꯣ ꯌꯥꯝꯅ ꯄꯥꯋꯔꯐꯨꯜ ꯑꯣꯏꯔꯦ ꯍꯧꯖꯤꯛ ꯃꯇꯝꯗ꯫ ꯐꯦꯁꯕꯨꯛ, ꯏꯟꯁꯇꯥꯒ꯭ꯔꯥꯝ, ꯍꯧꯖꯤꯛ ꯑꯉꯥꯡ ꯀ꯭ꯂꯥꯁ 10, 11 ꯇꯝꯕ ꯑꯉꯥꯡ ꯑꯃ ꯂꯥꯏ ꯌꯦꯛ ꯏꯟꯁꯇꯥꯒ꯭ꯔꯥꯝꯗ ꯊꯥꯒꯠꯂꯒ ꯌꯥꯝ ꯊꯤꯅ ꯄꯣꯄꯨꯂꯔ ꯑꯣꯏꯕ ꯃꯇꯝꯅꯦꯕ꯫ ꯑꯗꯨꯅ ꯍꯧꯖꯤꯛꯀꯤ ꯑꯗꯨꯗꯒꯤꯁꯨ ꯌꯥꯝꯅ ꯑꯩꯒꯤ ꯀ꯭ꯂꯥꯏꯟꯠꯁꯤꯡ ꯌꯥꯝ ꯂꯥꯛꯑꯦ꯫ ꯑꯗꯒꯤ ꯑꯥꯗ ꯗꯦꯜꯂꯤꯗ ꯂꯩꯕ ꯑꯩꯈꯣꯏꯒꯤ ꯑꯥꯔꯠꯀꯤ ꯐꯤꯜꯗ, ꯑꯗꯩ ꯏꯁꯩꯒꯤ ꯐꯤꯜꯗ ꯂꯩꯕ ꯑꯩꯒꯤ ꯃꯔꯨꯞ ꯃꯄꯥꯡꯁꯤꯡꯀꯣ, ꯃꯣꯏꯅꯁꯨ ꯌꯥꯝ ꯁꯞꯄꯣꯔꯠ ꯇꯧꯋꯦ꯫ ꯑꯣꯀꯦ꯫ ꯑꯥꯗ ꯗꯦꯜꯂꯤ ꯃꯆꯥꯁꯤꯡꯅ ꯌꯥꯝ ꯁꯞꯄꯣꯔꯠ ꯇꯧꯋꯦ ꯑꯩꯉꯣꯟꯗ꯫ ꯑꯗꯨꯒ ꯀꯩꯅꯣ ꯍꯥꯏꯇꯥꯔꯦ, ꯃꯣꯏꯅ ꯑꯩꯒꯤ ꯑꯥꯔꯠ ꯋꯥꯔꯛꯀꯨꯝꯕꯁꯦ ꯁꯦꯌꯔ ꯇꯧꯕꯤꯕ, ꯑꯗꯩ ꯈꯤꯇꯪ ꯑꯗꯨꯃꯥꯏꯅ ꯇꯧꯔꯒ, ꯑꯗꯒꯤ ꯃꯣꯏꯒꯤ ꯕꯦꯡꯒ꯭ꯂꯣꯔ, ꯃꯨꯝꯕꯥꯏ, ꯗꯦꯜꯂꯤ, ꯃꯣꯏꯒꯤ ꯑꯣꯟꯂꯥꯏꯟ ꯃꯦꯒꯥꯖꯤꯟꯒꯨꯝꯕ ꯃꯣꯏꯁꯤꯡꯅꯁꯨ ꯌꯥꯝꯅ ꯇꯣꯏꯅ ꯑꯗꯨꯝ ꯐꯤꯆꯔ ꯇꯧꯋꯦ꯫ ꯑꯣꯀꯦ꯫ ꯀꯩꯅꯣ ꯍꯥꯏꯕꯗ ꯈꯤꯇꯪ ꯑꯩꯒꯤ ꯑꯥꯔꯠꯁꯦ ꯀꯟꯇꯦꯝꯄꯣꯔꯔꯤ, ꯑꯗꯩ ꯌꯪ, ꯑꯗꯩ ꯐ꯭ꯔꯦꯁ ꯑꯣꯏꯕ, ꯑꯗ ꯑꯩꯅ ꯈꯤꯇꯪ ꯃꯤꯛꯁ ꯐ꯭ꯌꯨꯖꯟ ꯀꯜꯆꯔꯁꯦ ꯃꯤꯛꯁ ꯇꯧꯕ, ꯁꯤꯒꯨꯝꯕ ꯃꯌꯥꯝꯁꯤꯅ ꯃꯌꯥꯝꯁꯦ ꯑꯗꯨꯝ ꯑꯦꯛꯁꯥꯏꯠ ꯑꯣꯏꯕ ꯍꯥꯏꯇꯥꯔꯦꯀꯣ꯫ ꯑꯗꯨꯅ ꯃꯣꯏꯅꯁꯨ ꯌꯥꯝꯅ ꯃꯔꯛ ꯃꯔꯛꯇ ꯑꯗꯨꯝ ꯐꯤꯆꯔ ꯇꯧꯕ, ꯑꯗꯒꯤ ꯃꯣꯇꯤꯚꯦꯠ ꯀꯣ, ꯑꯗꯨꯃꯥꯏꯅ ꯌꯥꯝ ꯑꯣꯀꯦ, ꯑꯩꯈꯣꯏꯒꯤ ꯀꯜꯆꯔꯁꯨ ꯌꯥꯎꯕ, ꯇ꯭ꯔꯦꯗꯤꯁꯟꯁꯨ ꯌꯥꯎꯕ, ꯑꯗꯨꯒ ꯑꯦꯠ the ꯁꯦꯝ ꯇꯥꯏꯝ ꯑꯩꯈꯣꯏꯒꯤ ꯍꯧꯖꯤꯛ ꯂꯩꯔꯤꯕ ꯀꯟꯇꯦꯝꯄꯣꯔꯔꯤ ꯃꯌꯥꯝꯁꯤꯁꯨ ꯂꯣꯏ ꯌꯥꯎꯕ ꯍꯥꯏꯇꯥꯔꯦ꯫ ꯑꯗꯨꯒ ꯈꯤꯇꯪ, ꯑꯗꯨꯅ ꯑꯗꯨꯝ ꯀ꯭ꯂꯥꯏꯟꯠꯁꯦ ꯑꯗꯨꯝ ꯂꯥꯛꯑꯦ꯫ ꯑꯩꯉꯣꯟꯗ ꯗꯥꯏꯔꯦꯛ ꯐꯣꯟ ꯇꯧꯔꯛꯑꯦ ꯃꯣꯏꯅ, ꯁꯨꯃꯥꯏꯅ ꯑꯩꯒꯤ ꯁꯤ ꯌꯦꯛꯄꯤꯌꯨ ꯈꯣꯠꯄꯤꯌꯨꯅ꯫ ꯑꯗꯣ ꯍꯟꯗꯛꯇ ꯗꯤꯄꯥꯡꯁꯤ ꯑꯦꯟꯗ꯭ꯔꯤꯅ ꯃꯣꯏꯒꯤꯁꯨ ꯐꯦꯁꯟ ꯏꯂꯨꯁꯇ꯭ꯔꯦꯁꯟ ꯑꯗꯨꯝ ꯌꯦꯛꯈ꯭ꯔꯦ꯫ ꯈꯨꯃꯟꯊꯦꯝ, ꯀꯣ, ꯐꯦꯁꯟ ꯗꯤꯖꯥꯏꯅꯔ ꯍꯧꯖꯤꯛ ꯃꯅꯤꯄꯨꯔꯗ, ꯑꯣꯀꯦ꯫ ꯑꯞꯀꯃꯤꯡ ꯐꯦꯁꯟ ꯑꯣꯀꯦ, ꯗꯤꯖꯥꯏꯅꯔ ꯃꯌꯥꯝꯁꯤꯒꯤ ꯃꯣꯏꯒꯤ ꯐꯦꯁꯟ ꯏꯂꯨꯁꯇ꯭ꯔꯦꯁꯟ ꯍꯥꯏꯇꯥꯔꯦ, ꯑꯗꯨꯁꯨ ꯌꯦꯛꯄ, not only portrait ꯈꯛꯇ ꯅꯠꯇꯅ꯫ Not just portrait and painting, I also do fashion illustrations. Okay, fashion ꯏꯂꯨꯁꯇ꯭ꯔꯦꯁꯟ꯫ ꯍꯣꯏ꯫ ꯍꯧꯖꯤꯛ ꯃꯇꯝꯗ ꯁꯤꯒꯤ ꯌꯨꯁꯁꯦ ꯌꯥꯝ ꯑꯗꯨꯛꯀꯤ ꯃꯇꯤꯛ ꯀꯩꯅꯣ ꯇꯧꯋꯦ, ꯀꯩꯅꯣ ꯃꯊꯧ ꯇꯥꯔꯦ ꯍꯥꯏꯇꯥꯔꯦ꯫ ꯑꯗꯨꯅ ꯑꯦꯇ꯭ꯔꯦꯛꯁꯟꯁꯦ ꯍꯦꯟꯅ ꯄꯤꯕꯀꯣ ꯃꯌꯥꯝꯗ꯫ ꯐꯤ ꯈꯛꯇꯗ ꯅꯠꯇꯕꯤꯗ ꯑꯥꯔꯠ ꯋꯥꯔꯛ ꯑꯃ ꯍꯦꯛ ꯌꯥꯎꯕ ꯃꯇꯝꯗ ꯃꯌꯥꯝꯁꯦ ꯑꯦꯇꯦꯟꯁꯟ, ꯑꯗꯩ ꯑꯦꯇ꯭ꯔꯦꯛꯁꯟꯁꯦ ꯍꯦꯟꯅ ꯃꯗꯨꯗ ꯏꯟꯇꯔꯦꯁ ꯀꯩꯅꯣ ꯇꯧꯕꯁꯦ, ꯗ꯭ꯔꯦꯛ ꯇꯧꯕ ꯍꯥꯏꯇꯥꯔꯦꯀꯣ꯫ ꯑꯗꯨꯅ ꯃꯌꯥꯝꯁꯦ ꯇꯧꯋꯦ꯫ ꯑꯗꯣ ꯑꯩꯈꯣꯏ ꯁꯣꯅꯤꯅ ꯍꯧꯖꯤꯛ ꯐꯥꯎꯗ ꯑꯩꯈꯣꯏ ꯇꯧꯈꯤꯕ ꯑꯩꯈꯣꯏꯒꯤ ꯐꯦꯁꯟ ꯏꯂꯨꯁꯇ꯭ꯔꯦꯁꯟꯁ ꯍꯥꯏꯇꯥꯔꯦꯅꯦꯀꯣ, ꯗꯤꯖꯥꯏꯅꯔꯁꯤꯡꯒꯤꯗꯃꯛꯇ ꯃꯈꯣꯏꯅ ꯃꯗꯨ ꯑꯩꯈꯣꯏꯒꯤ ꯗꯤꯖꯥꯏꯟ ꯑꯣꯏꯅ ꯄꯨꯊꯣꯛꯈꯤꯕ ꯂꯩꯔꯕ꯭ꯔꯥ? ꯀꯩꯀꯩ ꯂꯩꯒꯦ ꯑꯗꯨꯃꯗꯤ? ꯗꯤꯖꯥꯏꯟꯁꯦ ꯃꯦꯟꯂꯤ ꯃꯣꯏꯒꯤꯗꯤ ꯀꯩꯅꯣ ꯇꯧꯕꯅꯦ꯫ ꯃꯣꯏꯒꯤ ꯗꯤꯖꯥꯏꯟꯁꯤꯡꯗꯣ ꯑꯩꯅ ꯏꯂꯨꯁꯇ꯭ꯔꯦꯠ ꯇꯧꯕꯅꯦ꯫ ꯑꯩꯅ ꯑꯅꯧꯕ ꯗꯤꯖꯥꯏꯟ ꯇꯧꯕ ꯅꯠꯇꯦ꯫ ꯃꯣꯏꯒꯤ ꯃꯣꯏꯒꯤ ꯗꯤꯖꯥꯏꯟꯗꯣ ꯌꯦꯛꯊꯣꯛꯄꯤꯕ? ꯃꯣꯏꯒꯤ ꯗꯤꯖꯥꯏꯟ ꯍꯥꯟꯅ ꯄ꯭ꯂꯥꯟ ꯇꯧꯔꯒ ꯑꯩꯈꯣꯏꯗꯤ ꯁꯨꯃꯥꯏꯅ ꯄꯥꯝꯃꯤ, ꯑꯩꯈꯣꯏ ꯗꯤꯖꯥꯏꯟ ꯑꯣꯜꯔꯦꯗꯤ ꯁꯨꯃꯥꯏꯅ ꯗ꯭ꯔꯦꯁꯁꯦ ꯁꯦꯝꯃꯒ ꯂꯩꯔꯦ꯫ ꯑꯗꯨ ꯑꯩꯅ ꯐꯤꯒꯔ ꯑꯃ ꯇꯧꯔꯒ ꯑꯩꯒꯤ ꯐꯤꯃꯦꯜ ꯐꯤꯒꯔ ꯍꯥꯏꯇꯥꯔꯦꯀꯣ, ꯑꯗꯨꯗ ꯑꯩꯒꯤ ꯁ꯭ꯇꯥꯏꯜ ꯃꯑꯣꯡꯗ ꯇꯧꯔꯒ ꯌꯦꯛꯊꯣꯛꯄꯤꯌꯨ꯫ ꯑꯗꯨꯃꯥꯏꯅ ꯇꯧꯔꯒ ꯂꯥꯛꯄ꯫ ꯑꯣꯀꯦ꯫ ꯑꯗꯒꯤ ꯋꯥꯜꯗꯒ ꯗꯤꯄꯥꯡꯁꯤ ꯔꯤꯅꯥꯒꯤ ꯋꯥꯜꯗꯒ ꯌꯦꯛꯑꯝꯕ ꯑꯗꯨꯃꯥꯏꯅ ꯏꯂꯨꯁꯇ꯭ꯔꯦꯁꯟꯁꯦ꯫ ꯑꯣꯀꯦ꯫ ꯑꯗꯒꯤ ꯔꯤꯁꯦꯟꯠꯂꯤ ꯀꯩꯅꯣꯒꯤ ꯃꯣꯏꯒꯤ ꯖꯥꯜꯁꯥ ꯑꯦꯛꯖꯤꯕꯤꯁꯟ ꯑꯅ ꯑꯃ ꯗꯦꯜꯂꯤꯗ ꯍꯧꯖꯤꯛ ꯀꯩꯅꯣ ꯇꯧꯕ, ꯗꯤꯃꯣꯅꯤꯇꯥꯏꯖꯦꯁꯟ ꯇꯧꯕꯒꯤ ꯍꯧꯖꯤꯛ ꯄꯣꯁꯄꯣꯟ ꯇꯧꯈ꯭ꯔꯦ꯫ ꯑꯗꯨꯒꯤ ꯍꯧꯖꯤꯛ ꯕꯤꯜꯕꯣꯔꯗꯇ ꯊꯣꯛꯂꯛꯀꯗꯕ ꯑꯣꯀꯦ, ꯕꯤꯜꯕꯣꯔꯗꯇ꯫ ꯄꯤꯛꯆꯔ ꯈꯔ ꯌꯦꯛꯑꯝꯃꯦ, ꯃꯔꯤꯃꯨꯛꯁꯦ꯫ ꯖꯥꯜꯁꯥ ꯑꯦꯛꯖꯤꯕꯤꯁꯟ ꯍꯥꯏꯔꯤꯕ ꯃꯣꯏꯒꯤ ꯖꯥꯜꯁꯥꯁꯤꯗ ꯃꯣꯏꯅ ꯇꯧꯔꯤꯁꯦ ꯌꯨꯝꯒꯤ ꯄꯣꯠ ꯆꯩꯁꯤꯡ, ꯑꯗꯒꯤ ꯃꯣꯏꯒꯤ ꯖ꯭ꯋꯦꯂꯔꯤ, ꯑꯗꯩ ꯐꯦꯁꯟ ꯀꯣꯁꯇ꯭ꯌꯨꯝꯁ, ꯑꯗꯨꯒꯨꯝꯕ ꯃꯌꯥꯝ ꯀꯂꯦꯛꯁꯟ, ꯗꯤꯖꯥꯏꯅꯔ ꯃꯌꯥꯝꯒꯤ ꯑꯦꯛꯖꯤꯕꯤꯁꯟꯅꯦꯕ꯫ ꯑꯗꯨ ꯁꯨꯃꯥꯏꯅ ꯌꯦꯛꯄꯤꯌꯨꯅ ꯃꯣꯏꯅ ꯀꯣꯟꯇꯦꯛ ꯂꯥꯛꯑꯦ꯫ ꯑꯗꯨ ꯌꯦꯛꯑꯝꯃꯦ꯫ ꯑꯗꯨ ꯁꯨꯟ ꯑꯗꯨ ꯂꯥꯛꯑꯅꯤ꯫ ꯑꯗꯨꯁꯨ ꯑꯩꯈꯣꯏ ꯕꯤꯜꯕꯣꯔꯗꯇꯁꯨ ꯎꯔꯒꯅꯤ ꯍꯥꯏꯕꯅꯤ꯫ ꯕꯤꯜꯕꯣꯔꯗꯇ ꯑꯩꯈꯣꯏ ꯃꯅꯤꯄꯨꯔꯗꯒ ꯊꯦꯠꯂꯛꯑꯗꯤ ꯌꯥꯝ ꯅꯨꯡꯉꯥꯏꯖꯗꯧꯅꯤ꯫ ꯑꯗꯣ ꯑꯌꯥꯝꯕꯅ ꯃꯅꯤꯄꯨꯔꯗꯗꯤ ꯊꯦꯠꯂꯛꯇꯧ ꯃꯥꯟꯗꯦ꯫ ꯃꯦꯇ꯭ꯔꯣꯁꯇꯒꯨꯝꯕ, ꯗꯤꯜꯂꯤꯗꯒꯨꯝꯕ ꯊꯦꯠꯂꯛꯇꯧ ꯃꯥꯜꯂꯦ꯫ ꯑꯣꯀꯦ, ꯌꯥꯝ ꯅꯨꯡꯉꯥꯏꯖꯩ꯫ ꯑꯗꯣ ꯄꯣꯔꯇ꯭ꯔꯦꯠꯇ ꯅꯠꯇꯅ ꯑꯩꯈꯣꯏꯒꯤ ꯐꯦꯁꯟ ꯏꯂꯨꯁꯇ꯭ꯔꯦꯁꯟꯁꯨ ꯇꯧꯕꯤꯔꯤ, ꯑꯗꯨꯒ ꯑꯩꯈꯣꯏꯅ ꯇꯥꯖꯕꯗ ꯑꯩꯈꯣꯏꯒꯤ ꯒ꯭ꯔꯥꯐꯤꯛ ꯅꯣꯚꯦꯜ ꯍꯥꯏꯒꯗ꯭ꯔꯥ? ꯅꯣꯚꯦꯜ, ꯁꯨꯝ ꯒ꯭ꯔꯥꯐꯤꯛ ꯅꯣꯚꯦꯜꯁꯨ ꯇꯧꯈ꯭ꯔꯦꯅ ꯇꯥꯖꯩ꯫ ꯅꯣꯚꯦꯜ ꯀꯌꯥꯗꯤ ꯂꯩꯈ꯭ꯔꯦ? ꯑꯗꯨꯁꯨ ꯈꯤꯇꯪ ꯍꯥꯏꯕꯤꯌꯨ꯫ ꯃꯗꯨꯅ ꯀꯃꯥꯏꯅ ꯇꯧꯈꯤꯕꯅꯣ ꯃꯗꯨ? ꯑꯩꯅ ꯍꯧꯔꯛꯄꯗ ꯑꯩꯅ ꯑꯗꯨꯝ ꯒ꯭ꯔꯥꯐꯤꯛ ꯅꯣꯚꯦꯜꯁꯦ ꯑꯩꯅꯀꯣ ꯄꯩꯁꯥ ꯇꯥꯟꯕꯒꯤ ꯑꯣꯏꯅ ꯑꯩꯒꯤ ꯁꯥꯏꯠ ꯀꯣ, ꯑꯩꯅ ꯀꯣꯂꯦꯖ ꯇꯝꯅ ꯇꯝꯅ꯫ ꯑꯣꯀꯦ, ꯇꯝꯅ ꯇꯝꯅ꯫ ꯁꯦꯀꯦꯟ ꯏꯌꯔ, ꯊꯥꯔꯠ ꯏꯌꯔ ꯀꯥꯔꯛꯄ ꯃꯇꯝꯗ꯫ ꯒ꯭ꯔꯦꯖꯨꯑꯦꯁꯟꯒꯤ? ꯒ꯭ꯔꯦꯖꯨꯑꯦꯁꯟꯒꯤꯀꯣ꯫ ꯑꯗꯨ ꯑꯗꯨꯝ ꯇꯧꯕ ꯍꯧꯔꯦ ꯑꯗꯨꯝꯕ ꯊꯕꯛ, ꯄ꯭ꯔꯣꯖꯦꯛ ꯃꯌꯥꯝꯁꯦ꯫ ꯊꯕꯛꯁꯦ ꯑꯗꯨꯝ ꯂꯥꯛꯑꯦ꯫ ꯀꯩꯅꯣ ꯍꯥꯏꯕꯗ ꯃꯤꯅ ꯍꯦꯛ ꯈꯤꯇꯪ ꯅꯪꯒꯤ ꯑꯥꯔꯠ ꯋꯥꯔꯛꯇꯣ ꯄꯥꯝꯃꯗꯤꯀꯣ, ꯈꯤꯇꯪ ꯇꯦꯂꯦꯟꯠ ꯎꯔꯗꯤ ꯃꯣꯏ ꯑꯗꯨꯝ "ꯑꯩꯈꯣꯏꯁꯨ ꯁꯤ ꯌꯦꯛꯄꯤꯌꯨ, ꯑꯩꯈꯣꯏꯁꯨ ꯌꯦꯛꯄꯤꯌꯨꯅ" ꯃꯊꯪ ꯃꯊꯪ ꯋꯥꯟꯁ ꯑꯃ ꯌꯦꯛꯈ꯭ꯔꯗꯤ ꯑꯃꯅ ꯎꯔꯒ, "ꯑꯣ, ꯃꯥꯏꯗꯨ ꯐꯖꯩꯅꯦ, ꯑꯩꯈꯣꯏꯁꯨ ꯌꯦꯛꯄꯤꯌꯨ", ꯑꯗꯨꯃꯥꯏꯅ ꯇꯧꯕ ꯂꯥꯛꯑꯦ꯫ ꯑꯗꯨ ꯀꯣꯃꯤꯛꯁꯦ ꯑꯩꯅ ꯍꯧꯖꯤꯛꯐꯥꯎꯒꯤꯗ ꯀꯣꯃꯤꯛꯁ ꯇꯔꯨꯛꯃꯨꯛ ꯌꯦꯛꯈ꯭ꯔꯦ꯫ ꯃꯉꯥ ꯑꯃꯗꯤ ꯏꯟꯗꯤꯌꯟ ꯋꯥꯔ ꯀꯣꯃꯤꯛꯁ ꯑꯅ꯫ ꯑꯣꯀꯦ, ꯏꯟꯗꯤꯌꯟ ꯋꯥꯔ ꯀꯣꯃꯤꯛꯁ ꯑꯅ꯫ ꯀꯃꯥꯟꯗꯣ ꯀꯣꯃꯤꯛꯁꯅꯦ꯫ ꯑꯩꯈꯣꯏꯒꯤ ꯏꯟꯗꯤꯌꯟ ꯑꯥꯔꯃꯤꯒꯤ ꯃꯇꯥꯡꯗ, ꯃꯣꯏꯒꯤ ꯄꯔꯝꯕꯤꯔ ꯆꯀ꯭ꯔꯒ ꯐꯪꯈ꯭ꯔꯕ, ꯑꯗꯒꯤ MVC ꯍꯥꯏꯅ ꯂꯩꯕꯅꯦ, ꯃꯣꯏ ꯑꯗꯨꯒꯤ ꯑꯦꯋꯥꯔꯗ ꯐꯪꯈ꯭ꯔꯕ, ꯑꯗꯨꯒ ꯂꯩꯈꯤꯗ꯭ꯔꯕ꯫ ꯑꯣꯀꯦ, ꯑꯁꯦꯡꯕ ꯋꯥꯔꯤꯁꯤꯡꯗꯣ ꯑꯃꯨꯛ ꯌꯦꯛꯊꯣꯛꯄ꯫ ꯑꯁꯦꯡꯕ ꯋꯥꯔꯤꯁꯤꯡꯗꯣ, ꯃꯦꯖꯔ ꯖꯦꯅꯔꯦꯜ ꯒꯒꯟꯗꯤꯞ ꯕꯛꯁꯤ ꯑꯅ ꯔꯤꯇꯥꯌꯔꯗ ꯖꯦꯅꯔꯦꯜ ꯑꯃ ꯂꯩ꯫ ꯃꯣꯏꯒꯤ ꯐꯦꯃꯤꯂꯤꯒ ꯀꯣꯂꯥꯕꯣꯔꯦꯠ ꯇꯧꯔꯒ ꯑꯗꯨꯝ ꯌꯦꯛꯈ꯭ꯔꯦ꯫ ꯑꯗꯨꯒꯤꯁꯦ ꯃꯣꯏꯒꯤ ꯏꯁꯨ ꯃꯉꯥꯃꯨꯛ ꯌꯦꯛꯈ꯭ꯔꯦ ꯃꯣꯏꯒ ꯇꯧꯔꯒ꯫ ꯑꯗꯨꯒꯤ ꯃꯇꯨꯡꯗ ꯁꯣꯁꯤꯌꯦꯜ ꯏꯁꯨ ꯑꯃ, ꯒꯥꯔꯗꯤꯌꯟꯁ ꯑꯣꯐ ꯖꯁꯇꯤꯁ ꯑꯅ ꯑꯩꯈꯣꯏꯒꯤ ꯃꯦꯇ꯭ꯔꯣꯄꯣꯂꯤꯇꯟ ꯗꯦꯜꯂꯤꯗ ꯑꯩꯈꯣꯏꯒꯤ ꯌꯨꯠꯁꯤꯡꯀꯣ, ꯁꯤꯗ ꯀꯩꯅꯣ ꯇꯧꯕ, ꯑꯩꯈꯣꯏꯒꯤ ꯔꯦꯁꯤꯖꯝꯒꯨꯝꯕ, ꯁꯤꯒꯨꯝꯕ ꯀꯜꯆꯔꯦꯜ ꯗꯤꯐ꯭ꯔꯦꯟꯁꯁꯤꯗ ꯈꯤꯇꯪ ꯁ꯭ꯇꯤꯔꯤꯑꯣꯇꯥꯏꯞꯁꯦ ꯈꯤꯇꯪ ꯃꯥꯡꯍꯟꯅꯕꯒꯤꯀꯣ, ꯁꯤ ꯃꯤ ꯑꯃꯠꯇꯅꯤ ꯍꯥꯏꯕꯒꯤ ꯑꯗꯨꯝꯕꯒꯤ ꯀꯟꯁꯦꯞꯇ ꯌꯦꯛꯄ ꯀꯣꯃꯤꯛ ꯑꯃꯁꯨ ꯃꯣꯏꯒꯤ NGOs ꯈꯔꯒ ꯇꯧꯔꯒ ꯑꯗꯨꯁꯨ ꯀꯣꯂꯥꯕꯣꯔꯦꯠ ꯇꯧꯔꯒ ꯒꯥꯔꯖꯤꯌꯟꯁ ꯑꯣꯐ ꯖꯁꯇꯤꯁ ꯍꯥꯏꯗꯅ꯫ ꯑꯣꯀꯦ, ꯒꯥꯔꯖꯤꯌꯟꯁ ꯑꯣꯐ ꯖꯁꯇꯤꯁꯀꯤ ꯅꯣꯚꯦꯜ ꯑꯃ, ꯀꯣꯃꯤꯛ ꯑꯃ ꯌꯦꯛꯈ꯭ꯔꯦ ꯍꯥꯏꯇꯥꯔꯦꯀꯣ꯫ ꯑꯗꯨꯒ ꯁꯣꯝꯗ ꯑꯩꯈꯣꯏ ꯀꯥꯔꯇꯨꯟꯁꯦ ꯑꯩꯈꯣꯏꯒꯤ ꯏꯟꯗꯤꯌꯟ ꯋꯥꯔ ꯀꯣꯃꯤꯛꯁꯤꯗ, ꯃꯁꯤꯗ ꯁꯤꯔꯤꯁ ꯃꯉꯥ ꯍꯥꯏꯇꯥꯔꯦꯀꯣ, ꯑꯦꯗꯤꯁꯟ ꯃꯉꯥ ꯅꯝꯈ꯭ꯔꯦ ꯍꯥꯏꯇꯥꯔꯦ꯫ ꯑꯗꯣ ꯃꯉꯥꯃꯛꯁꯤ ꯍꯧꯖꯤꯛ, ꯍꯥꯏꯗꯤ ꯀꯌꯥꯝ ꯀꯨꯏꯕꯤꯈ꯭ꯔꯦ? ꯍꯥꯏꯗꯤ ꯑꯩꯈꯣꯏ ꯒ꯭ꯔꯦꯖꯨꯑꯦꯁꯟꯒꯤ ꯃꯇꯝꯗ ꯇꯧꯋꯤ ꯍꯥꯏꯕꯅꯤꯅ꯫ ꯒ꯭ꯔꯦꯖꯨꯑꯦꯁꯟꯒꯤ ꯃꯇꯝꯗ꯫ ꯍꯧꯖꯤꯛꯁꯨ ꯑꯗꯨꯝ ꯍꯥꯏꯗꯤ ꯀꯩ ꯍꯥꯏꯇꯥꯔꯦ, ꯕꯨꯛ ꯁ꯭ꯇꯣꯔꯁꯤꯡꯗ ꯑꯗꯨꯝ ꯂꯩꯕꯗ ꯐꯪꯕ꯭ꯔꯥ, ꯀꯃꯥꯏꯅ ꯇꯧꯏ? ꯐꯪꯅꯤ, ꯑꯗꯨ ꯃꯅꯤꯄꯨꯔꯗꯗꯤ ꯐꯪꯗꯧ ꯃꯥꯟꯗꯦ ꯁꯤꯒꯤ꯫ ꯑꯣꯀꯦ, ꯃꯅꯤꯄꯨꯔꯗꯗꯤ ꯀꯩꯅꯣꯁꯦ꯫ ꯐꯪꯗꯧ ꯃꯥꯟꯗꯦ꯫ ꯑꯣꯟꯂꯥꯏꯟꯒꯨꯝꯕꯗꯗꯤ ꯐꯪꯕꯁꯨ ꯌꯥꯏ, ꯄ꯭ꯔꯣꯕꯦꯕ꯭ꯂꯤ꯫ ꯑꯣꯟꯂꯥꯏꯟꯗꯗꯤ ꯐꯪꯅꯤ꯫ ꯑꯣꯟꯂꯥꯏꯟ ꯃꯣꯏꯅꯀꯣ PDF file ꯀꯣ, ꯑꯣꯟꯂꯥꯏꯟꯗ꯫ ꯑꯣꯟꯂꯥꯏꯟꯗ PDF ꯐꯥꯏꯜꯗꯁꯨ ꯑꯗꯨꯝ ꯐꯪꯒꯅꯤ, ꯗꯥꯎꯟꯂꯣꯗꯦꯕꯜ ꯍꯥꯏꯇꯥꯔꯦꯀꯣ꯫ ꯑꯣꯀꯦ, ꯌꯥꯝ ꯅꯨꯡꯉꯥꯏꯖꯩ꯫ ꯃꯈꯥ ꯇꯥꯅ ꯁꯣꯅꯤꯒ ꯋꯥꯔꯤ ꯁꯥꯖꯒꯦ꯫ ꯃꯇꯥꯡ ꯁ꯭ꯋꯥꯏꯁꯤꯗ ꯕ꯭ꯔꯦꯛ ꯑꯃ ꯂꯧꯖꯒꯦ꯫ ꯕ꯭ꯔꯦꯛꯇ ꯌꯥꯝ ꯊꯣꯟꯖꯔꯛꯀꯦ꯫ ꯏꯝꯄꯦꯛ ꯅ꯭ꯌꯨꯁꯄꯨ ꯃꯤꯠꯌꯦꯡ ꯇꯥꯗꯨꯅ ꯂꯩꯕꯤꯌꯨ꯫ ꯃꯅꯤꯄꯨꯔꯗ ꯏꯍꯥꯟ ꯍꯥꯟꯕ ꯑꯣꯏꯅ ꯁꯤꯒꯃꯥ ꯕꯖꯥꯔꯗ ꯐꯪꯕꯤꯔꯒꯅꯤ ꯃꯦꯂꯥꯃꯥꯏꯟ ꯀ꯭ꯔꯣꯀꯔꯤ ꯑꯥꯏꯇꯦꯝꯁꯤꯡ KG 1ꯗ ꯂꯨꯄꯥ 200꯫ ꯈꯨꯗꯣꯡꯆꯥꯕꯁꯤ ꯂꯧꯕꯤꯍꯧ, ꯉꯁꯤꯃꯛ ꯂꯦꯡꯁꯤꯟꯕꯤꯔꯛꯎ, ꯁꯤꯒꯃꯥ ꯕꯖꯥꯔ, ꯗꯤꯡꯀꯨ ꯔꯣꯗ꯫ ꯁ꯭ꯀꯥꯏ ꯍꯣꯁꯄꯤꯇꯥꯜ ꯄꯣꯔꯣꯝꯄꯥꯠꯇ ꯆꯦꯁ ꯑꯃꯁꯨꯡ ꯂꯪꯁ ꯀꯦꯌꯔ ꯁꯦꯟꯇꯔ ꯍꯥꯡꯗꯣꯛꯆꯔꯦ꯫ ꯐꯦꯁꯤꯂꯤꯇꯤꯁꯤꯡꯗꯤ bronchoscopy service, respiratory ICU, life threatening ꯑꯣꯏꯔꯕ ꯁꯣꯔ ꯐꯨꯟꯕꯒꯤ ꯂꯥꯏꯅꯥꯁꯤꯡ ꯂꯥꯌꯦꯡꯕ꯫ OPDꯒꯤ ꯃꯇꯝ ꯂꯩꯕꯥꯛꯄꯣꯛꯄ, ꯁꯒꯣꯜꯁꯦꯟ, ꯊꯥꯡꯖ ꯅꯨꯡꯊꯤꯜ ꯄꯨꯡ 2ꯗꯒꯤ ꯄꯨꯡ 3 ꯐꯥꯎꯕ꯫ Please call or contact reception. Tata Shakti GC seat ꯁꯤꯖꯤꯟꯅꯕꯤꯌꯨ꯫ ꯒꯚꯔꯟꯃꯦꯟꯠꯅ ꯄꯤꯕ ꯒꯥꯏꯗꯂꯥꯏꯟꯒꯤ ꯃꯇꯨꯡ ꯏꯟꯅ ꯆꯞ ꯆꯥꯅ ꯀ꯭ꯋꯥꯂꯤꯇꯤ ꯀꯟꯇ꯭ꯔꯣꯜ ꯇꯧꯔꯕ ꯇꯥꯇꯥ ꯁꯛꯇꯤꯒꯤ ꯄ꯭ꯔꯗꯛꯅꯤ꯫ ꯇꯥꯇꯥ ꯁꯛꯇꯤꯒꯤ ꯄ꯭ꯔꯗꯛꯁꯤꯡ ꯁ꯭ꯇꯦꯠ ꯑꯁꯤꯒꯤ ꯗꯤꯁꯇ꯭ꯔꯤꯛ ꯈꯨꯗꯤꯡꯃꯛꯀꯤ ꯔꯤꯇꯦꯜ ꯑꯥꯎꯠꯂꯦꯠꯁꯤꯡꯗ ꯐꯪꯕꯤꯒꯅꯤ꯫ ꯇꯥꯇꯥ ꯁꯛꯇꯤ꯫ Beneath 100 meters from the earth's surface, naturally filtered through sand and stones, pure, clean, and healthy water. To touch the pinnacles of success for your children, get enrolled to one of the finest school in Northeast India, UNECO School. Excellence in education. ꯑꯣꯖꯥ ꯄꯦꯟ ꯔꯤꯂꯤꯐ ꯑꯣꯏꯟꯃꯦꯟ, ꯈ꯭ꯋꯥꯡ ꯅꯥꯕ, ꯀꯣꯛ ꯆꯤꯛꯄ, ꯇꯥꯡ ꯆꯤꯛꯄ ꯑꯃꯗꯤ ꯈꯨ ꯅꯥꯕꯅꯆꯤꯡꯕꯗ ꯁꯤꯖꯤꯟꯅꯕ ꯌꯥꯔꯕ ꯑꯣꯖꯥ ꯂꯤꯞꯁꯥꯞ ꯒ꯭ꯔꯨꯞꯅ ꯄꯨꯊꯣꯛꯆꯕ ꯑꯣꯖꯥ ꯁꯤꯖꯤꯟꯅꯕꯤꯌꯨ꯫ Welcome back. ꯑꯗꯣꯝꯅ ꯌꯦꯡꯕꯤꯔꯤꯕꯁꯤ ꯃꯅꯨꯡ ꯍꯨꯠꯅ ꯁꯦꯇꯔꯗꯦ ꯅꯥꯏꯠ ꯁꯣꯅꯤ꯫ ꯑꯗꯨꯒ ꯉꯁꯤꯒꯤ ꯁꯣ ꯑꯁꯤꯒꯤ ꯁꯣ ꯁ꯭ꯇꯣꯄꯔꯅ ꯑꯩꯈꯣꯏ ꯅ꯭ꯌꯨ ꯗꯦꯜꯂꯤꯗ ꯂꯩꯕ ꯖꯥꯃꯤꯌꯥ ꯃꯤꯂꯤꯌꯥ ꯏꯁꯂꯥꯃꯤꯌꯥꯒꯤ MCRC ꯍꯥꯏꯔꯤꯕ ꯃꯥꯁ ꯀꯝꯃ꯭ꯌꯨꯅꯤꯀꯦꯁꯟ ꯔꯤꯁꯔꯆ ꯁꯦꯟꯇꯔꯗ ꯐꯥꯏꯟ ꯑꯥꯔꯠꯁꯀꯤ ꯑꯣꯖꯥ ꯑꯃ ꯑꯣꯏꯅ ꯀꯣꯟꯇ꯭ꯔꯦꯛꯆꯨꯋꯦꯜ ꯐꯦꯀꯜꯇꯤ ꯑꯃ ꯂꯩꯕꯤꯔꯤꯕ, ꯑꯗꯨꯝ ꯅꯍꯥ ꯑꯣꯏꯔꯤꯕ, ꯃꯆꯤꯟ ꯇꯨꯝꯈꯠꯂꯛꯂꯤꯕ ꯑꯩꯈꯣꯏꯒꯤ ꯐꯥꯏꯟ ꯑꯥꯔꯠꯁꯀꯤ ꯂꯝꯗ, ꯂꯥꯏ ꯌꯦꯛꯄꯒꯤ ꯂꯝꯗ ꯌꯥꯝꯅ ꯑꯐꯕ ꯑꯩꯈꯣꯏꯒꯤ ꯑꯥꯔꯇꯤꯁ ꯑꯃ ꯑꯣꯏꯔꯤꯕ, ꯏꯂꯁꯇ꯭ꯔꯦꯇꯔ ꯑꯃ ꯑꯣꯏꯕꯤꯔꯛꯂꯤꯕ ꯑꯗꯨꯒꯨꯝꯂꯕ ꯊꯣꯛꯆꯣꯝ ꯁꯣꯅꯤꯅꯤ꯫ ꯁꯣꯅꯤꯁꯤ ꯃꯈꯥ ꯇꯥꯅ ꯑꯩꯅ ꯂꯥꯛꯆꯅꯤꯡꯉꯤꯁꯤ, ꯉꯁꯥꯏ ꯕ꯭ꯔꯦꯛ ꯍꯦꯛ ꯊꯥꯕꯗꯒꯤ ꯑꯩꯒꯤ ꯁꯛ ꯑꯣꯏꯔ ꯃꯥꯅ ꯈꯔ ꯌꯦꯛꯄ ꯈꯔ ꯍꯧꯕꯤꯈ꯭ꯔ ꯃꯥꯜꯂꯦ꯫ ꯑꯧ, ꯍꯧꯖꯤꯛꯁꯨ ꯑꯗꯨꯝ ꯌꯦꯛꯑꯦ꯫ ꯑꯣꯀꯦ꯫ ꯌꯦꯛꯄ ꯍꯧꯈ꯭ꯔꯦ꯫ ꯑꯗꯨꯅ ꯃꯥ ꯄꯣꯔꯇ꯭ꯔꯦꯠ ꯌꯦꯛꯄꯁꯤ ꯑꯩꯈꯣꯏꯒꯤ ꯁꯣꯅꯤꯒꯤ ꯐꯣꯔꯇꯦ ꯍꯥꯏꯇꯥꯔꯦꯀꯣ, ꯈ꯭ꯋꯥꯏꯗꯒꯤ ꯄꯥꯝꯖꯕ, ꯃꯁꯤ ꯌꯦꯛꯄꯗꯁꯨ ꯌꯥꯝ ꯆꯥꯟꯅꯕ ꯍꯥꯏꯇꯥꯔꯦ꯫ ꯏꯚꯟ ꯑꯦꯟꯇ꯭ꯔꯥꯟꯁ ꯑꯦꯛꯖꯥꯃꯤꯅꯦꯁꯟꯗ ꯖꯥꯃꯤꯌꯥꯗ ꯄꯣꯔꯇ꯭ꯔꯦꯠ ꯌꯦꯛꯄꯗ ꯈꯟꯈ꯭ꯔꯤꯅꯦ, ꯑꯗꯨꯒ ꯗꯤꯖꯦꯗꯅ ꯑꯩꯈꯣꯏ ꯑꯇꯣꯞꯄ ꯃꯌꯥꯝ ꯑꯃ ꯌꯦꯛꯎ ꯍꯥꯏꯕ ꯃꯇꯝꯗ ꯑꯗꯨꯗ ꯂꯩꯍꯧꯔꯤꯅꯦ꯫ ꯑꯗꯨꯕꯨ ꯄꯣꯔꯇ꯭ꯔꯦꯠꯁꯤꯗ ꯃꯥꯒꯤ ꯌꯥꯝ ꯑꯐꯕ ꯈꯨꯠ ꯂꯩꯕ ꯍꯥꯏꯇꯥꯔꯦꯅꯦ꯫ ꯄꯣꯔꯇ꯭ꯔꯦꯠꯁꯦ ꯌꯥꯝꯅ ꯐꯖꯩ꯫ ꯑꯗꯨꯒ ꯑꯩꯈꯣꯏꯒꯤ ꯁꯣꯅꯤꯅ ꯌꯦꯛꯄ ꯄꯣꯔꯇ꯭ꯔꯦꯠꯁ ꯃꯌꯥꯝ ꯑꯃꯁꯨ ꯉꯁꯤ ꯑꯩꯈꯣꯏ ꯇꯦꯂꯤꯚꯤꯖꯟ ꯁ꯭ꯀ꯭ꯔꯤꯟꯗꯁꯨ ꯎꯠꯆꯔꯤ꯫ ꯃꯔꯨꯑꯣꯏꯅ ꯅꯨꯄꯤꯁꯤꯡꯒꯤ ꯄꯣꯔꯇ꯭ꯔꯦꯠꯁꯦ ꯌꯦꯛꯄꯅꯦ, ꯑꯗꯨꯕꯨ ꯉꯁꯤꯗꯤ ꯐꯣꯔ the first time ꯍꯥꯏꯕ ꯇꯥꯔꯦ, ꯃꯃꯥꯡꯗꯁꯨ ꯌꯦꯛꯄꯨꯗꯤ ꯌꯦꯛꯄꯤꯔꯝꯃꯅꯤ꯫ ꯂꯥꯏꯚ ꯑꯣꯏꯅ ꯑꯩꯈꯣꯏ ꯁꯣꯅꯤꯅ ꯑꯩꯒꯤ ꯄꯣꯔꯇ꯭ꯔꯦꯠꯁ ꯑꯃ ꯄꯦꯟꯁꯤꯜꯅ ꯌꯦꯛꯄꯤꯔꯤ꯫ ꯃꯊꯪꯗ ꯑꯩꯅ ꯁꯣꯅꯤꯗ ꯌꯦꯛ ꯌꯦꯛꯅ ꯁꯨꯝ ꯂꯥꯛꯆꯒꯦꯀꯣ, ꯑꯗꯨꯝ ꯌꯦꯛꯄꯤꯌꯨ ꯇꯞ ꯇꯞꯅ꯫ ꯑꯩꯈꯣꯏꯒꯤ ꯉꯁꯥꯏ ꯐꯦꯁꯟ ꯏꯂꯨꯁꯇ꯭ꯔꯦꯁꯟꯒꯤ ꯃꯇꯥꯡꯁꯨ ꯇꯥꯛꯄꯤꯔꯤ, ꯄꯣꯔꯇ꯭ꯔꯦꯠꯇ ꯅꯠꯇꯅ ꯐꯦꯁꯟꯒꯤꯁꯨ ꯑꯩꯈꯣꯏ ꯏꯂꯨꯁꯇ꯭ꯔꯦꯁꯟ ꯃꯌꯥꯝ ꯌꯦꯛꯄꯤꯔꯤ ꯇꯥꯖꯦ꯫ ꯑꯗꯣ ꯁꯤꯁꯨ ꯇꯥꯖꯦ ꯑꯩꯈꯣꯏꯒꯤ ꯃꯅꯤꯄꯨꯔꯒꯤ ꯄꯣꯠꯂꯣꯏ ꯍꯥꯏꯇꯥꯔꯦꯀꯣ꯫ ꯄꯣꯠꯂꯣꯏꯁꯤ ꯑꯇꯣꯞꯄ ꯗ꯭ꯔꯦꯁꯁꯤꯡꯗ ꯍꯥꯏꯇꯥꯔꯦ, ꯃꯁꯤꯗꯒꯤ ꯏꯟꯁꯄꯥꯌꯔ ꯇꯧꯔꯒ, ꯗꯥꯏꯔꯦꯛ ꯄꯣꯠꯂꯣꯏ ꯑꯃ ꯅꯠꯇ꯭ꯔꯒꯁꯨ, ꯃꯁꯤꯗꯒꯤ ꯏꯟꯁꯄꯥꯌꯔ ꯇꯧꯔꯒ ꯁꯤꯔꯤꯁ ꯑꯣꯐ ꯑꯩꯈꯣꯏꯒꯤ ꯏꯂꯨꯁꯇ꯭ꯔꯦꯁꯟ ꯃꯌꯥꯝꯁꯨ ꯌꯦꯛꯄꯤꯔꯤ ꯍꯥꯏ꯫ ꯌꯦꯛꯄ ꯂꯣꯏꯈ꯭ꯔꯕ ꯖꯥꯠꯂꯥ? ꯃꯗꯨ ꯀꯔꯝꯕ ꯗꯤꯖꯥꯏꯅꯔꯅ ꯃꯁꯤ ꯁꯤꯖꯤꯟꯅꯈꯤꯕꯒ ꯂꯩꯔꯕ ꯖꯥꯠꯂꯥ, ꯅꯠꯇ꯭ꯔꯒ ꯑꯣꯟꯂꯤ ꯃꯁꯤ ꯄꯣꯔꯇ꯭ꯔꯦꯠꯁ ꯑꯣꯏꯅ ꯌꯦꯛꯄ ꯈꯛꯇ? ꯈꯤꯇꯪ ꯍꯥꯏꯕꯤꯌꯨ꯫ ꯃꯁꯤ ꯑꯩꯅ ꯐꯅꯌꯥꯝꯗꯤ ꯌꯦꯛꯈ꯭ꯔꯦ ꯀꯩꯅꯣꯁꯦ꯫ ꯍꯦꯛ ꯑꯩꯅ ꯐꯦꯁꯟ ꯏꯂꯨꯁꯇ꯭ꯔꯦꯁꯟꯁꯦ ꯏꯁꯥꯒꯤ ꯑꯣꯏꯅꯀꯣ, ꯀ꯭ꯂꯥꯏꯟꯠꯀꯤ ꯋꯥꯔꯛꯁꯦ ꯂꯧꯈꯠꯇ꯭ꯔꯤꯉꯩꯗꯒꯤ ꯑꯗꯨꯝ ꯑꯩꯁꯦ ꯈꯤꯇꯪ ꯄꯣꯠꯂꯣꯏꯗꯒꯤ ꯏꯟꯁꯄꯥꯌꯔ ꯑꯣꯏꯕ ꯗ꯭ꯔꯦꯁꯁꯤꯡꯁꯦ ꯈꯤꯇꯪ ꯑꯩꯅ ꯑꯦꯛꯁꯄꯦꯔꯤꯃꯦꯟꯇꯦꯜ ꯀꯣ, ꯈꯤꯇꯪ ꯃꯥꯒꯤ ꯄꯦꯇꯔꯟ ꯑꯗꯩ ꯀꯂꯔ, ꯑꯩꯈꯣꯏ ꯄꯣꯠꯂꯣꯏ ꯑꯁꯦꯡꯕꯗꯤ ꯔꯥꯁ ꯂꯤꯂꯥꯗ ꯁꯤꯖꯤꯟꯅꯔꯤꯕ, ꯑꯗꯒꯤ ꯂꯨꯍꯣꯡꯕ ꯁꯤꯖꯤꯟꯅꯔꯤꯕ ꯄꯣꯠꯂꯣꯏꯁꯤꯗꯤ ꯑꯁꯪꯕ, ꯑꯉꯥꯡꯕ ꯁꯤ ꯈꯛꯇ ꯑꯣꯏꯕꯀꯣ꯫ ꯑꯩꯅ ꯑꯗꯨꯒꯤꯗꯣ ꯑꯩꯅ ꯈꯤꯇꯪ ꯀꯂꯔꯐꯨꯜ ꯑꯣꯏꯅ, ꯒꯣꯜ ꯃꯆꯨꯗꯒ ꯑꯣꯏꯕ, ꯑꯗꯒꯤ ꯄꯔꯄꯜ, ꯁꯨꯃꯥꯏꯅ ꯀꯂꯔꯁꯦ ꯈꯤꯇꯪ ꯑꯦꯛꯁꯄꯦꯔꯤꯃꯦꯟ ꯇꯧꯔꯒꯀꯣ, ꯈꯤꯇꯪ ꯑꯥꯎꯠ ꯑꯣꯐ the box ꯍꯥꯏꯇꯥꯔꯦ, ꯃꯌꯥꯝꯅ ꯀꯩꯅꯣ ꯇꯧꯅꯗꯕ, ꯇꯧꯕꯗꯤ ꯌꯥꯕ, ꯁꯤꯒꯨꯝꯕ ꯃꯌꯥꯝꯁꯦ ꯑꯩꯅ ꯁꯨꯃꯥꯏꯅ ꯇꯧꯔꯒ ꯈꯔ ꯌꯦꯛꯈ꯭ꯔꯦ꯫ ꯑꯗꯨꯝ ꯑꯉꯥꯡ ꯃꯆꯥ ꯃꯆꯥ ꯖꯒꯣꯏ ꯁꯥꯕ, ꯑꯣꯀꯦ, ꯑꯩ ꯊꯦꯡꯅꯖꯩ ꯑꯃ, ꯑꯉꯥꯡ ꯃꯆꯥ ꯃꯌꯥꯝ ꯖꯒꯣꯏ ꯁꯥ ꯂꯩꯕ꯫ ꯂꯤꯇꯜ ꯕꯦꯂꯔꯤꯅꯥ ꯑꯗꯨꯒꯤ ꯀꯩꯅꯣꯗꯣ ꯑꯩꯅ ꯌꯦꯛꯄꯗ ꯑꯉꯥꯡ ꯑꯍꯨꯝꯁꯦ ꯄꯣꯠꯂꯣꯏ ꯁꯦꯠꯂꯒ ꯑꯃꯅ ꯖꯒꯣꯏ ꯁꯥꯔꯦ, ꯑꯩꯈꯣꯏꯒꯤ ꯀꯩꯅꯣ ꯇꯧꯔꯒ꯫ ꯑꯩꯅ ꯑꯗꯨꯁꯨ ꯐ꯭ꯌꯨꯖꯟꯅꯦ, ꯗꯥꯟꯁꯁꯦ ꯕꯦꯂꯔꯤꯅꯥꯒ ꯑꯩꯈꯣꯏꯒꯤ ꯔꯥꯁ ꯂꯤꯂꯥꯒ ꯃꯤꯛꯁ ꯇꯧꯕꯒꯤ ꯃꯑꯣꯡꯗꯀꯣ ꯑꯩꯅ ꯈꯤꯇꯪ ꯑꯦꯛꯁꯄꯦꯔꯤꯃꯦꯟ ꯁꯨꯃꯥꯏꯅ ꯇꯧꯔꯒ, ꯑꯗꯣ ꯑꯉꯥꯡ ꯅꯨꯄꯤ ꯃꯆꯥ ꯑꯃꯅ ꯐꯨꯠꯕꯣꯜ ꯀꯥꯎꯔꯦ꯫ ꯀꯥꯎꯕꯁꯨ ꯌꯥꯎꯔꯤ꯫ ꯄꯣꯠꯂꯣꯏꯗꯣ ꯁꯦꯠꯂꯒ ꯍꯦꯛꯇ ꯑꯩꯅ ꯑꯗꯨꯗ ꯎꯠꯅꯤꯡꯉꯤꯁꯦ ꯑꯉꯥꯡꯁꯤꯡꯁꯦ ꯂꯣꯏꯅ ꯑꯃꯒ ꯑꯃꯒ ꯑꯃꯠꯇ ꯃꯥꯟꯅꯗꯦ ꯀꯣ, ꯀꯦꯔꯦꯛꯇꯔꯁꯦ ꯅꯨꯄꯥ ꯇꯥꯏꯞ ꯇꯧꯕ ꯇꯧꯕꯁꯨ ꯌꯥꯎꯏ꯫ ꯅꯨꯄꯤ ꯃꯆꯥꯁꯨ ꯌꯥꯎꯏ ꯀꯣ꯫ ꯑꯗꯨꯅ ꯀꯩꯅꯣ ꯇꯧꯕꯁꯦ ꯃꯣꯏꯅ ꯇꯧꯕꯗꯣ ꯑꯗꯨꯝ ꯇꯧꯖꯁꯅꯨ, ꯃꯣꯏꯗ ꯑꯊꯤꯡꯕ ꯄꯤꯗꯕ꯫ ꯑꯣ, ꯅꯨꯄꯤꯗꯤ ꯁꯨꯃꯥꯏꯅ ꯇꯧꯒꯗꯕꯅꯤ, ꯅꯨꯄꯥꯗꯤ ꯁꯨꯃꯥꯏꯅ ꯇꯧꯒꯗꯕꯅꯤ, ꯑꯩꯈꯣꯏꯒꯤ ꯁꯣꯁꯥꯏꯇꯤꯒꯤ ꯀꯩꯅꯣ ꯍꯥꯏꯇꯥꯔꯦꯀꯣ, ꯔꯦꯁꯇ꯭ꯔꯤꯛꯁꯟ, ꯑꯉꯥꯡꯁꯤꯅ ꯐ꯭ꯔꯤꯗꯝ ꯑꯣꯏꯍꯟꯗꯕ, ꯁꯤꯒꯨꯝꯕꯁꯤꯡꯁꯦ, ꯁꯤꯒꯨꯝꯕꯁꯤꯡꯁꯤꯗ ꯈꯤꯇꯪ ꯃꯦꯁꯦꯖ ꯄꯤꯔꯒ ꯈꯤꯇꯪ ꯑꯍꯣꯡꯕ ꯑꯃ ꯂꯥꯛꯍꯟꯅꯤꯡꯕ ꯀꯣ꯫ ꯑꯣꯀꯦ, ꯑꯍꯣꯡꯕ ꯑꯃ, ꯃꯔꯨꯑꯣꯏꯅ ꯅꯨꯄꯤꯁꯤꯡꯕꯨ ꯍꯥꯏꯇꯥꯔꯦ, ꯅꯨꯄꯤ ꯃꯆꯥꯁꯤꯡꯕꯨ ꯍꯦꯟꯅ ꯃꯈꯣꯏꯗ ꯑꯦꯝꯄꯥꯋꯔ ꯇꯧꯕꯒꯤ ꯋꯥꯈꯜꯂꯣꯟꯗ ꯍꯥꯏꯇꯥꯔꯦ꯫ ꯍꯣꯏ, ꯍꯣꯏ꯫ ꯌꯦꯛꯄ ꯑꯗꯨꯝꯕ ꯃꯈꯜꯒꯤ ꯂꯥꯏꯁꯤꯡꯅꯤ꯫ ꯑꯗꯨꯝ ꯑꯗꯨꯅꯁꯨ ꯑꯅꯝꯕ ꯔꯤꯖꯟ ꯑꯣꯏꯔꯝꯕ ꯌꯥꯏ꯫ ꯉꯁꯥꯏ ꯄꯣꯔꯇ꯭ꯔꯦꯠ ꯌꯦꯛꯄ ꯃꯇꯝꯗ ꯅꯨꯄꯤꯁꯤꯡꯒꯤ ꯑꯌꯥꯝꯕ ꯄꯣꯔꯇ꯭ꯔꯦꯠ ꯌꯦꯛꯄꯤꯔꯤꯁꯤꯁꯨ ꯔꯤꯖꯟ ꯑꯃ꯫ ꯑꯗꯨꯒ ꯑꯗꯨꯁꯨ ꯑꯣꯏꯔꯦ꯫ ꯑꯗꯨꯒ ꯑꯩꯅ ꯅꯨꯄꯤ ꯌꯦꯛꯄ ꯃꯇꯝꯗ ꯑꯌꯥꯝꯕ ꯃꯇꯝꯗ ꯅꯨꯄꯤꯁꯤꯡꯁꯦ ꯌꯥꯝꯅ ꯑꯣꯕꯖꯦꯛꯇꯤꯐꯥꯏꯠ, ꯑꯗꯒꯤ ꯁꯦꯛꯆꯨꯑꯦꯂꯥꯏꯁ ꯑꯣꯏꯕ ꯃꯑꯣꯡꯗ ꯃꯤꯅ ꯌꯦꯛꯄ, ꯑꯗꯒꯤ ꯕꯣꯂꯤꯋꯨꯗꯇꯪ ꯑꯣꯏꯔꯁꯨꯀꯣ, ꯃꯣꯏꯒꯤ ꯑꯥꯏꯇꯦꯝ ꯁꯣꯡ ꯍꯥꯞꯄꯤꯕ ꯁꯤꯒꯨꯝꯕ ꯃꯌꯥꯝꯁꯤꯅꯀꯣ, ꯑꯗꯨꯝ ꯃꯔꯝ ꯑꯣꯏꯔꯒ ꯀꯩ ꯍꯥꯏꯇꯥꯔꯦ, ꯁꯣꯁꯥꯏꯇꯤꯗꯁꯨ ꯈꯔ ꯃꯌꯥꯝꯒꯤ ꯋꯥꯈꯜꯂꯣꯟꯗꯀꯣ, ꯅꯨꯄꯤꯁꯤꯡꯁꯦ ꯈꯤꯇꯪ ꯀꯩꯅꯣꯝ ꯑꯣꯏꯅ ꯎꯕ ꯑꯩꯈꯣꯏ꯫ ꯑꯣꯕꯖꯦꯛꯇꯤꯐꯥꯏ ꯇꯧꯔꯛꯄꯁꯦ꯫ ꯑꯣꯕꯖꯦꯛꯇꯤꯐꯥꯏ ꯇꯧꯔꯛꯄꯁꯦ꯫ ꯁꯤꯒꯨꯝꯕꯁꯦ ꯑꯩꯅ ꯁꯤꯒꯤꯁꯤꯁꯨ ꯑꯥꯔꯠꯇꯀꯣ, ꯑꯥꯔꯠ ꯑꯣꯏꯅ ꯌꯦꯛꯊꯣꯔꯛꯀꯥꯟꯗꯁꯨ ꯑꯩꯅ ꯀꯩꯅꯣ ꯐꯦꯁꯟ ꯏꯂꯨꯁꯇ꯭ꯔꯦꯁꯟ ꯍꯥꯏꯔꯣꯅꯦ, ꯁꯤꯗꯩꯁꯤꯗ ꯃꯥꯒꯤ ꯀꯣꯁꯇ꯭ꯌꯨꯝꯗꯨ ꯈꯛꯇ ꯅꯠꯇꯅ ꯃꯤꯒꯤ ꯏꯟꯗꯤꯕꯤꯖꯨꯋꯦꯜ ꯀꯦꯔꯦꯛꯇꯔ ꯀꯣ, ꯁ꯭ꯇ꯭ꯔꯣꯡ ꯑꯣꯏꯕ, ꯑꯗꯒꯤ ꯏꯟꯗꯤꯄꯦꯟꯗꯦꯟ, ꯀꯣꯟꯐꯤꯗꯦꯟ ꯑꯣꯏꯕ ꯅꯨꯄꯤꯁꯦ, ꯁꯤꯒꯨꯝꯕꯁꯦ ꯑꯩꯅ ꯈꯤꯇꯪ ꯌꯦꯛꯄꯀꯣ, ꯈꯤꯇꯪ ꯑꯦꯝꯄꯥꯋꯔ ꯇꯧꯅꯕꯒꯤ ꯃꯌꯥꯝꯁꯦ꯫ ꯑꯣꯕꯖꯦꯛꯇꯤꯐꯥꯏ ꯇꯧꯕꯒꯤ ꯃꯍꯨꯠꯇ ꯑꯦꯝꯄꯥꯋꯔ ꯇꯧꯕꯁꯤꯅ ꯍꯦꯟꯅ ꯃꯔꯨ ꯑꯣꯏꯌꯦꯅ꯫ ꯍꯣꯏ, ꯑꯗꯨꯒ ꯑꯩꯅ ꯌꯦꯛꯄ ꯃꯇꯝꯗꯁꯨ ꯑꯩꯈꯣꯏꯒꯤ ꯁ꯭ꯀꯤꯟ ꯇꯣꯟ ꯀꯣ, ꯃꯈꯜ ꯃꯈꯜꯒꯤ ꯑꯃꯨꯕꯗꯒꯤ ꯑꯗꯨꯝ ꯂꯥꯏꯠ ꯇꯣꯟ, ꯑꯗꯨꯝ ꯃꯈꯜ ꯃꯈꯜꯁꯦ ꯂꯣꯏ ꯁꯨꯅꯕ ꯌꯦꯛꯑꯦ꯫ ꯑꯗꯒꯤ ꯃꯍꯤꯡ ꯀꯥꯕ, ꯑꯗꯒꯤ ꯁꯝꯕ꯭ꯔꯨ ꯊꯨꯡꯕ, ꯃꯁꯝ ꯇꯦꯟꯅ ꯀꯛꯊꯠꯄ ꯀꯣ, ꯁꯤꯒꯨꯝꯕ ꯃꯌꯥꯝꯁꯤꯅ ꯈꯤꯇꯪ ꯀꯩ ꯍꯥꯏꯇꯥꯔꯦ, ꯀꯨꯆꯨ, ꯃꯤ ꯃꯁꯛ ꯐꯖꯕꯁꯦ ꯀꯨꯆꯨꯅ ꯈꯥꯏꯗꯦ, ꯖꯥꯠꯅ ꯈꯥꯏꯗꯦ꯫ ꯑꯗꯩ ꯃꯍꯤꯡ ꯀꯥꯒꯦꯁꯨ ꯀꯥꯖꯁꯅꯨ, ꯑꯗꯨꯝ ꯃꯦꯀꯞ ꯇꯧ꯫ ꯃꯍꯤꯡ ꯀꯥꯔꯁꯨ ꯑꯗꯨꯝ ꯐꯖ ꯌꯥꯏꯑꯕ꯫ ꯍꯣꯏ, ꯐꯖꯕ ꯌꯥꯏꯑꯕ꯫ ꯑꯗꯩ ꯍꯌꯤꯡ ꯃꯊꯤꯀ ꯅꯞꯄ, ꯁꯤꯒꯨꯝꯕꯁꯤꯡꯁꯦ ꯅꯦꯆꯔꯦꯜ ꯑꯣꯏꯕ, ꯑꯗꯨꯒꯤ ꯐꯖꯕꯁꯨ ꯇꯣꯉꯥꯟꯕ ꯑꯃꯅꯦꯕ꯫ ꯁꯣ ꯑꯩꯅ ꯁꯨꯝꯕꯁꯤꯡꯁꯦ ꯑꯩꯅ ꯈꯤꯇꯪ ꯃꯌꯥꯝꯗꯁꯨ ꯎꯠꯅꯤꯡꯕ꯫ ꯑꯗꯒꯤ ꯁꯤꯒꯨꯝꯕ ꯁꯤ ꯂꯩꯔꯦ꯫ ꯑꯗꯒꯤ ꯑꯩꯒꯤ ꯊꯤꯝꯁꯤꯗ ꯑꯩꯒꯤꯀꯣ, ꯑꯩꯒꯤ ꯑꯥꯔꯠ ꯋꯥꯔꯛꯀꯤ ꯕꯦꯛꯒ꯭ꯔꯥꯎꯟꯗ ꯅꯥꯄꯤ ꯀꯣ, ꯑꯩꯈꯣꯏꯒꯤ ꯃꯅꯤꯄꯨꯔꯗ ꯍꯧꯕ ꯂꯩ ꯃꯆꯥ ꯃꯆꯥ, ꯑꯩꯈꯣꯏꯒꯤ ꯆꯤꯡꯍꯤꯗꯒ ꯍꯥꯞꯄ ꯂꯩ, ꯑꯩꯈꯣꯏ ꯑꯕꯣꯛꯍꯣꯏꯅ ꯊꯥꯏꯅ ꯁꯤꯖꯤꯟꯅꯕꯗ, ꯑꯩ ꯃꯃꯤꯡꯗꯤ ꯀꯥꯎꯔꯦ, ꯑꯩꯈꯣꯏ ꯄꯔꯄꯜ ꯃꯆꯨꯒꯤ ꯂꯩ꯫ ꯁꯤꯒꯨꯝꯕꯁꯦ ꯍꯧꯖꯤꯛꯁꯨ ꯑꯩꯅ ꯂꯝꯕꯤ ꯆꯠꯄꯗ ꯑꯗꯨꯝ ꯑꯌꯥꯝꯕ ꯃꯇꯝꯗ ꯊꯦꯡꯅꯩ꯫ ꯁꯤꯒꯨꯝꯕꯁꯤꯡꯁꯦ ꯈꯤꯇꯪ ꯑꯣꯕꯖꯔꯞ ꯇꯧꯕ ꯑꯩꯅ ꯃꯅꯨꯡ ꯍꯨꯠꯆꯟꯅꯀꯣ, ꯁꯤꯒꯨꯝꯕꯁꯤꯡꯁꯦ, ꯑꯗꯨꯒꯨꯝꯕ ꯁꯨꯃꯥꯏꯅ ꯃꯌꯥꯝꯅꯗꯤ ꯈꯣꯡꯕꯥꯟꯗ ꯍꯧꯕꯅꯤ, ꯑꯗꯨꯗ ꯅꯥꯄꯤ ꯁꯤꯡꯕꯤꯅꯦꯅ ꯈꯟꯕ, ꯁꯤꯒꯨꯝꯕꯁꯤꯡꯁꯦ ꯑꯩꯅ ꯁꯤꯒꯨꯝꯕꯁꯤꯡꯁꯦ ꯄꯤꯛ ꯑꯞ ꯇꯧꯔꯒ ꯑꯥꯔꯠ ꯋꯥꯔꯛꯇ ꯍꯥꯞꯆꯟꯕ꯫ ꯌꯥꯝꯅ ꯐꯖꯕ ꯃꯑꯣꯡꯗ ꯍꯥꯞꯆꯟꯕꯀꯣ꯫ ꯁꯤꯒꯨꯝꯕꯁꯤꯡꯁꯦ ꯑꯗꯨꯝ ꯇꯧꯖꯩ꯫ ꯑꯣꯀꯦ, ꯑꯗꯣ ꯃꯔꯨꯑꯣꯏꯅ ꯑꯩꯈꯣꯏꯒꯤ ꯃꯅꯤꯄꯨꯔꯒꯤ ꯍꯥꯏꯇꯥꯔꯦꯀꯣ, ꯃꯅꯤꯄꯨꯔꯒꯤ ꯑꯥꯔꯠ ꯑꯦꯟ ꯀꯜꯆꯔ ꯍꯥꯏꯇꯥꯔꯦ, ꯅꯠꯇ꯭ꯔꯒ ꯇ꯭ꯔꯦꯗꯤꯁꯟꯁꯦ, ꯃꯁꯤꯁꯨ ꯌꯥꯔꯤꯉꯩ ꯑꯩꯈꯣꯏꯒꯤ ꯁꯣꯅꯤꯒꯤ ꯑꯥꯔꯠ ꯋꯥꯔꯛ ꯃꯌꯥꯝꯁꯤꯗ ꯄꯨꯁꯤꯟꯅꯕ ꯍꯣꯠꯅꯩ ꯍꯥꯏꯕꯁꯤꯁꯨ ꯑꯩꯈꯣꯏ ꯑꯗꯨꯝ ꯍꯥꯏꯐꯦꯠ ꯌꯦꯛꯏꯕ ꯂꯥꯏꯁꯤꯡꯗꯗꯤ ꯈꯪꯖꯔꯦ꯫ ꯀꯌꯥꯝ ꯌꯥꯝꯅꯗꯤ ꯑꯩꯈꯣꯏ ꯑꯌꯦꯛꯄ ꯂꯥꯏ ꯈꯨꯗꯤꯡꯃꯛꯇ ꯑꯩꯈꯣꯏꯒꯤ ꯃꯅꯤꯄꯨꯔꯒꯤꯁꯤ ꯌꯥꯔꯤꯉꯩ ꯍꯥꯞꯆꯅꯕ ꯍꯣꯠꯅꯕ꯭ꯔꯥ, ꯅꯠꯇ꯭ꯔꯒ ꯑꯩꯈꯣꯏꯒꯤ ꯁꯕꯖꯦꯛꯇꯨꯒꯤ ꯃꯇꯨꯡ ꯏꯟꯅ ꯍꯥꯏꯒꯗ꯭ꯔꯥ, ꯌꯦꯛꯏꯕ ꯑꯩꯈꯣꯏꯒꯤ ꯃꯤꯁꯛꯇꯨꯒꯤ ꯃꯇꯨꯡ ꯏꯟꯅ ꯑꯗꯨꯝ ꯌꯥꯎꯗꯕꯁꯨ ꯌꯥꯎꯕ꯭ꯔꯥ, ꯀꯃꯥꯏꯅ ꯇꯧꯏ? ꯑꯌꯥꯝꯕꯅ ꯑꯗꯨꯝ ꯍꯥꯞꯄꯦ꯫ ꯑꯩꯒꯤ ꯑꯣꯏꯕ ꯄꯔꯁꯅꯦꯜ ꯀꯟꯁꯦꯞꯁꯤꯡꯗꯗꯤꯀꯣ, ꯀ꯭ꯂꯥꯏꯟꯠꯀꯤ ꯅꯠꯇꯕ, ꯑꯩꯒꯤ ꯑꯣꯏꯅ ꯌꯦꯛꯄ ꯃꯇꯝꯗ ꯑꯗꯨꯝ ꯃꯅꯤꯄꯨꯔꯒꯤ ꯀꯜꯆꯔ ꯑꯗꯒꯤ ꯕꯦꯛꯒ꯭ꯔꯥꯎꯟ ꯑꯣꯏꯔꯁꯨ ꯑꯗꯨꯝ ꯍꯥꯞꯄꯦ꯫ ꯃꯤꯗꯨꯗꯤ ꯑꯩꯅ ꯌꯦꯛꯄ ꯃꯇꯝꯗ, person can be anyone. ꯑꯩꯅ ꯍꯥꯏꯕꯗ ꯑꯩꯅ ꯗꯦꯜꯂꯤꯗ ꯕꯦꯁ ꯇꯧꯕꯅꯤꯅ ꯃꯤꯁꯤꯡꯁꯦ ꯑꯩꯅ ꯃꯅꯤꯄꯨꯔꯤ ꯈꯛꯇ ꯌꯦꯛꯄ ꯈꯤꯇꯪ ꯌꯥꯗꯕꯅꯤꯅ꯫ ꯑꯩꯅ ꯃꯤꯛꯁ ꯑꯣꯏꯅ ꯌꯦꯛꯄꯀꯣ꯫ ꯃꯤꯒꯤ ꯐꯤꯆꯔꯁꯤꯡꯁꯦ ꯐꯖꯅ ꯁ꯭ꯇꯗꯤ ꯇꯧꯔꯒ, ꯑꯗꯩ ꯑꯩꯈꯣꯏꯒꯤ ꯅꯣꯔꯠ ꯏꯁꯀꯤꯀꯣ, ꯑꯣꯔꯤꯌꯦꯟꯇꯦꯜ ꯐꯤꯆꯔꯗꯒꯤ ꯈꯔ ꯂꯧꯕ, ꯑꯗꯒꯤ ꯌꯨꯔꯣꯄꯤꯌꯟ ꯐꯤꯆꯔ ꯈꯔ, ꯑꯗꯒꯤ ꯑꯇꯣꯞꯄ ꯑꯐ꯭ꯔꯤꯀꯟ, ꯑꯗꯩ ꯃꯌꯥꯡꯒꯤ ꯁꯨꯃꯥꯏꯅ ꯃꯤꯛꯁ ꯇꯧꯔꯒ ꯃꯤꯁꯤꯗꯤꯀꯣ, ꯑꯩꯅ ꯑꯣꯗꯤꯌꯦꯟꯁꯁꯦ ꯄꯥꯔꯇꯤꯀꯨꯂꯔ ꯀꯩꯅꯣ ꯈꯛꯇ ꯑꯣꯏꯍꯟꯅꯤꯡꯗꯕ, ꯑꯩꯈꯣꯏꯒꯤ ꯒ꯭ꯂꯣꯕꯦꯜ ꯑꯣꯏꯅꯀꯣ꯫ ꯒ꯭ꯂꯣꯕꯦꯜ ꯑꯣꯏꯅ, ꯒ꯭ꯂꯣꯕꯦꯜ ꯑꯄꯤꯜ ꯑꯃ ꯇꯧꯍꯟꯅꯤꯡꯕ ꯍꯥꯏꯇꯥꯔꯦ ꯑꯩꯈꯣꯏꯒꯤ ꯄꯣꯔꯇ꯭ꯔꯦꯠꯁ ꯃꯌꯥꯝꯁꯦ꯫ ꯑꯗꯣ ꯄꯣꯔꯇ꯭ꯔꯦꯠꯁꯦ ꯃꯌꯥꯝꯁꯦ ꯎꯔꯨꯔꯒ, ꯄꯣꯔꯇ꯭ꯔꯦꯠꯁꯦ ꯐꯖ ꯐꯖ ꯌꯥꯝ ꯌꯥꯎꯔꯤ ꯍꯥꯏꯇꯥꯔꯦ, ꯑꯌꯥꯝꯕ ꯂꯣꯏ ꯐꯖꯔꯦ꯫ ꯍꯣꯏ, ꯑꯗꯣ ꯄꯣꯔꯇ꯭ꯔꯦꯠꯁꯦ ꯃꯌꯥꯝꯁꯦ ꯎꯔꯨꯔꯒ ꯑꯩꯈꯣꯏ ꯐ꯭ꯔꯦꯟ ꯁꯔꯀꯜꯗꯒꯤꯁꯨ ꯑꯣꯏꯕ ꯌꯥꯏ, ꯅꯠꯇ꯭ꯔꯒ ꯀ꯭ꯂꯥꯏꯟ ꯑꯣꯏꯕꯁꯨ ꯌꯥꯏꯀꯣ, ꯑꯩꯒꯤꯁꯨ ꯄꯣꯔꯇ꯭ꯔꯦꯠ ꯌꯦꯛꯄꯤꯌꯨ ꯀꯥꯏꯅ ꯃꯌꯥꯝꯁꯦ ꯂꯥꯛꯄꯁꯨ ꯑꯗꯨꯝ ꯌꯥꯎꯕ ꯖꯥꯠꯂꯥ, ꯀꯃꯥꯏꯅ ꯇꯧꯏ? ꯑꯗꯨꯝ ꯂꯥꯛꯑꯦ꯫ ꯍꯧꯖꯤꯛꯁꯨ ꯃꯅꯤꯄꯨꯔ ꯅꯍꯥꯟ ꯑꯦꯛꯖꯤꯕꯤꯁꯟ ꯂꯥꯛꯑꯝꯃꯒ ꯃꯣꯏ ꯃꯌꯥꯝ ꯌꯥꯎꯔꯤ꯫ ꯑꯩꯈꯣꯏꯁꯦ ꯄꯣꯔꯇ꯭ꯔꯦꯠ ꯌꯦꯛꯄꯤꯌꯨ ꯁꯨꯃꯥꯏꯅ ꯁꯨꯃꯥꯏꯅ꯫ ꯑꯗꯣ ꯑꯩꯅ ꯁꯪꯀꯥꯟꯗ ꯌꯦꯛꯀꯦ, ꯁꯤꯗꯤ ꯈꯤꯇꯪ ꯀꯩꯅꯣ ꯇꯧꯋꯦ ꯍꯥꯏꯒꯨꯝꯕ꯫ ꯑꯗꯨ ꯑꯥꯔꯠꯁꯨ ꯑꯗꯨꯝ ꯌꯦꯛꯑꯦ꯫ ꯑꯗꯨꯒ ꯑꯃꯅ ꯑꯩꯅ ꯇꯧꯕꯁꯦ, ꯑꯩꯈꯣꯏꯒꯤ ꯂꯨꯍꯣꯡꯕ ꯃꯇꯝꯗ ꯃꯣꯏꯒꯤ ꯂꯨꯍꯣꯡꯕꯒꯤ ꯁꯦꯚ ꯗ ꯗꯦꯠ, ꯑꯩꯈꯣꯏꯒꯤ ꯀꯥꯔꯠ ꯑꯣꯏꯅꯁꯨ ꯅꯝꯕ ꯌꯥꯕ, ꯑꯗꯒꯤ ꯑꯩꯈꯣꯏꯒꯤ ꯀꯦꯟꯚꯥꯁꯇꯁꯨꯀꯣ, ꯃꯣꯏ ꯆꯥꯎꯅ ꯑꯥꯔꯠ ꯋꯥꯔꯛ ꯑꯣꯏꯅ ꯑꯩꯈꯣꯏꯒꯤ ꯃꯣꯏ ꯃꯤꯁꯤꯡꯁꯦ ꯊꯦꯠꯄ ꯌꯥꯕ꯫ ꯊꯦꯠꯄ ꯌꯥꯕ꯫ ꯑꯩꯈꯣꯏꯒꯤ ꯅꯧꯅ ꯃꯣꯏ ꯂꯨꯍꯣꯡꯕ ꯀꯥꯟꯗ ꯃꯣꯏꯅ ꯌꯨꯝ ꯑꯅꯧꯕ ꯁꯥꯔꯒ ꯑꯩꯈꯣꯏ ꯄꯦꯟꯇꯤꯡ ꯀꯣ ꯊꯦꯠꯄ ꯌꯥꯕ, ꯁꯤꯒꯨꯝꯕꯒꯤ ꯀꯄꯜꯗ ꯑꯣꯏꯅ ꯑꯩꯈꯣꯏꯒꯤ ꯄꯣꯠꯂꯣꯏꯒ ꯁꯦꯠꯍꯜꯂꯒꯀꯣ, ꯃꯌꯥꯡ, ꯑꯩꯈꯣꯏꯒꯤ ꯃꯄꯥꯟ ꯂꯝꯒꯤ ꯗꯦꯜꯂꯤ ꯃꯆꯥ ꯑꯣꯏꯔꯁꯨ, ꯃꯨꯝꯕꯥꯏ ꯃꯆꯥ ꯑꯣꯏꯔꯁꯨ, ꯑꯩꯅ ꯄꯣꯠꯂꯣꯏꯗꯒꯤ ꯃꯣꯗꯤꯐꯥꯏ ꯇꯧꯊꯣꯛꯑꯒ ꯗ꯭ꯔꯦꯁꯇꯣ ꯌꯦꯛꯑꯒ ꯑꯗꯨꯃꯥꯏꯅ ꯍꯥꯞꯆꯤꯟꯗꯦ꯫ ꯃꯣꯏꯁꯦ ꯌꯥꯝ ꯍꯔꯥꯎꯋꯦ, ꯍꯔꯥꯎꯖꯩ꯫ ꯈꯤꯇꯪ ꯑꯅꯧꯕ ꯑꯣꯏꯕꯗꯣ꯫ ꯑꯣꯀꯦ, ꯑꯗꯣ ꯍꯟꯗꯛ ꯑꯩꯈꯣꯏꯒꯤ ꯒꯤꯚꯤꯡ ꯇ꯭ꯔꯤꯗ ꯄꯥꯡꯊꯣꯛꯈꯤꯕ ꯑꯦꯛꯖꯤꯕꯤꯁꯟ ꯍꯥꯏꯇꯥꯔꯦꯀꯣ, ꯍꯣꯏ꯫ ꯃꯗꯨꯗ ꯌꯥꯎꯔꯛꯄ ꯑꯩꯈꯣꯏꯒꯤ ꯑꯥꯔꯠ ꯋꯥꯔꯛ ꯑꯃ ꯍꯥꯏꯇꯥꯔꯦ, ꯎꯖꯕ ꯃꯇꯝꯗ ꯑꯩꯈꯣꯏꯒꯤ ꯂꯨꯍꯣꯡꯕ, ꯑꯩꯈꯣꯏ ꯂꯨꯍꯣꯡꯕꯒꯤ ꯑꯩꯈꯣꯏ ꯅꯨꯄꯤꯁꯦ ꯄꯣꯠꯂꯣꯏ ꯁꯦꯠꯂꯦ, ꯑꯗꯨꯒ ꯑꯩꯈꯣꯏꯒꯤ ꯂꯨꯍꯣꯡꯕ ꯃꯇꯝꯗ ꯑꯩꯈꯣꯏꯒꯤ ꯍꯦꯛ ꯍꯦꯛ ꯐꯣꯇꯣ ꯀꯥꯞꯅꯩꯗꯅ ꯃꯌꯥꯝꯁꯦ, ꯍꯣꯏ, ꯑꯗꯨꯝꯕꯒꯤ ꯃꯑꯣꯡꯗ꯫ ꯑꯗꯣ ꯍꯧꯖꯤꯛꯀꯥꯟꯗꯤ ꯐꯣꯇꯣ ꯀꯥꯞꯅꯕꯗꯁꯨ ꯑꯩꯈꯣꯏ ꯌꯣꯒꯤ ꯁꯥꯏꯟꯒ ꯇꯧꯔꯒ ꯐꯣꯇꯣ ꯀꯥꯞꯅꯕ ꯍꯥꯏꯇꯥꯔꯦ, ꯑꯗꯨꯒ ꯆꯞ ꯃꯥꯟꯅꯕ ꯃꯑꯣꯡꯗ ꯑꯃ ꯎꯖꯩ ꯍꯥꯏꯇꯥꯔꯦ꯫ ꯅꯨꯄꯤ ꯃꯆꯥ, ꯍꯥꯏꯗꯤ ꯃꯃꯥꯟꯅꯕꯤ ꯑꯅꯤ ꯑꯃꯁꯨ ꯁꯥꯏꯠꯇ ꯂꯦꯞꯄꯤ, ꯑꯗꯨꯒ ꯑꯩꯈꯣꯏꯒꯤ ꯀꯩꯅꯥ ꯑꯣꯏꯒꯗꯕ ꯍꯥꯏꯇꯥꯔꯦꯅꯦ, ꯂꯨꯍꯣꯡꯒꯗꯧꯔꯤꯕ ꯅꯨꯄꯤꯁꯤꯁꯨ ꯍꯧꯖꯤꯛꯀꯤ ꯍꯥꯏꯔꯤꯕ ꯌꯥꯝꯅ ꯀꯦꯖꯨꯋꯦꯜ ꯑꯣꯏꯕ ꯃꯑꯣꯡꯗ ꯐꯣꯇꯣꯒ ꯀꯥꯞꯅꯕ ꯃꯑꯣꯡꯗꯣ ꯑꯩꯈꯣꯏꯒꯤ ꯑꯥꯔꯠ ꯋꯥꯔꯛꯁꯤꯗ ꯑꯣꯏꯅ ꯌꯦꯛꯑꯒ ꯎꯠꯊꯣꯔꯛꯄꯁꯨ ꯌꯥꯎꯔꯤ꯫ ꯃꯁꯤ ꯋꯥꯈꯜꯂꯣꯟꯁꯦ ꯀꯃꯥꯏꯅ ꯇꯧꯕꯖꯥꯠꯅꯣ? ꯏꯁꯥꯃꯛꯅ ꯊꯦꯡꯅꯕꯤꯈꯤꯕ ꯌꯥꯎꯕ꯭ꯔꯥ ꯑꯗꯨꯝꯕ ꯐꯣꯇꯣꯒꯨꯝꯕꯁꯦ? ꯑꯃꯅꯤꯗꯤ ꯌꯥꯎꯈ꯭ꯔꯦ ꯑꯗꯨꯝ, ꯑꯩꯈꯣꯏ ꯃꯅꯤꯄꯨꯔꯗꯒꯤꯁꯨ ꯑꯣꯏꯅꯀꯣ, ꯑꯩꯅ ꯁꯨꯝ ꯊꯦꯡꯅꯔꯛꯄꯗ꯫ ꯌꯥꯝ ꯂꯥꯏꯚꯂꯤ ꯑꯣꯏꯕ ꯍꯥꯏꯇꯥꯔꯦꯅꯦ, ꯁ꯭ꯇꯤꯜ ꯑꯣꯏꯗꯕ꯫ ꯍꯣꯏ, ꯍꯧꯖꯤꯛꯀꯤ ꯄꯦꯟꯇꯤꯡꯁꯤꯒꯤ ꯃꯃꯤꯡ Wedding of My BFF ꯀꯧꯋꯦ꯫ BFF ꯍꯥꯏꯕꯗꯤ ꯕꯦꯁ ꯐ꯭ꯔꯦꯟ ꯐꯣꯔꯑꯦꯚꯔ ꯀꯣ꯫ ꯑꯗꯨꯅ ꯁꯤꯒꯤ ꯀꯩꯅꯣꯁꯦ ꯑꯩꯅ ꯗꯦꯜꯂꯤꯗ ꯂꯩꯕ ꯀꯥꯟꯗ ꯌꯦꯛꯈꯤꯕꯅꯦ꯫ ꯍꯧꯖꯤꯛꯀꯤ ꯀꯟꯁꯦꯞꯁꯦ ꯃꯅꯤꯄꯨꯔꯤ ꯅꯨꯄꯤꯗꯨꯅ ꯃꯄꯥꯟ ꯂꯝꯗꯀꯣ ꯂꯥꯏꯔꯤꯛ ꯇꯝꯃꯨꯔꯒ ꯂꯥꯛꯑꯒ ꯃꯥꯒꯤ ꯃꯃꯥꯟꯅꯕꯤ ꯑꯅꯤ, ꯀꯦꯂꯤꯐꯣꯔꯅꯤꯌꯟ ꯑꯃꯒ ꯅ꯭ꯌꯨ ꯌꯣꯔꯀꯔ ꯑꯃꯒ ꯃꯥꯒꯤ ꯂꯨꯍꯣꯡꯕꯗꯣ ꯑꯦꯇꯦꯟ ꯇꯧꯕ ꯂꯥꯛꯄ꯫ ꯑꯗ ꯃꯣꯏꯅ ꯌꯥꯝꯅ ꯍꯔꯥꯎꯅꯀꯣ, ꯑꯩꯈꯣꯏꯒꯤ ꯌꯥꯝꯅ ꯀꯟꯖꯔꯕꯦꯇꯤꯞ ꯑꯣꯏꯕ ꯀꯩꯅꯣꯗꯣ ꯅꯠꯇꯕ ꯃꯑꯣꯡꯗ ꯈꯤꯇꯪ ꯐꯟ ꯑꯣꯏꯕ ꯀꯣ, ꯃꯣꯏ ꯃꯌꯥꯝꯗꯣ ꯈꯤꯇꯪ ꯄ꯭ꯂꯦꯐꯨꯜ ꯑꯣꯏꯕ ꯃꯑꯣꯡꯗ ꯑꯩꯅ ꯌꯦꯛꯈꯤꯕꯅꯦ꯫ ꯁꯤꯒꯤ ꯀꯩꯅꯣꯁꯦ, ꯄꯦꯟꯇꯤꯡꯁꯦ ꯌꯥꯝꯅ ꯀꯩꯅꯣ ꯇꯧꯈ꯭ꯔꯦ, ꯃꯌꯥꯝꯒꯤ ꯔꯦꯁꯄꯣꯟꯁ ꯍꯥꯏꯒꯗ꯭ꯔꯥ, ꯚꯥꯏꯔꯦꯜ ꯑꯣꯀꯦ, ꯁꯤꯒꯤ ꯄꯔꯇꯤꯀꯨꯂꯔ ꯄꯦꯟꯇꯤꯡꯁꯦ꯫ ꯄꯔꯇꯤꯀꯨꯂꯔ ꯄꯦꯟꯇꯤꯡꯁꯦ ꯚꯥꯏꯔꯦꯜ ꯑꯣꯏꯔꯦ꯫ ꯑꯗꯨꯒꯤ ꯃꯇꯨꯡꯗ ꯑꯃꯨꯛ ꯃꯣꯏꯒꯤ ꯕ꯭ꯔꯥꯏꯗꯦꯜ ꯑꯦꯁꯤꯌꯥ ꯑꯦꯛꯖꯤꯕꯤꯁꯟ ꯑꯅ ꯕ꯭ꯔꯥꯏꯗꯦꯜ ꯑꯦꯁꯤꯌꯥꯒꯤ ꯑꯣꯏꯅ ꯃꯣꯏꯒꯤ ꯗꯤꯖꯥꯏꯅꯔ ꯃꯌꯥꯝ, ꯕ꯭ꯔꯥꯏꯗꯁꯤꯡꯒꯤ ꯀꯂꯦꯛꯁꯟ ꯗꯤꯖꯥꯏꯅꯔ ꯃꯌꯥꯝꯗꯣ ꯃꯣꯏꯒꯤ ꯑꯦꯛꯖꯤꯕꯤꯁꯟ ꯑꯃ ꯇꯧꯕ꯫ ꯃꯣꯏꯅ ꯃꯣꯏꯒꯤ ꯁꯦꯚ ꯗ ꯗꯦꯠꯇ ꯁꯤꯖꯤꯟꯅꯒꯦ ꯌꯥꯒꯗ꯭ꯔꯥ ꯑꯅ ꯃꯣꯏꯅ ꯑꯩꯉꯣꯟꯗ ꯀꯩꯅꯣ ꯇꯧꯋꯦ, ꯑꯦꯄ꯭ꯔꯣꯆ ꯇꯧꯔꯛꯑꯦ꯫ ꯃꯣꯏꯅ ꯈꯤꯇꯪ ꯁꯨꯃꯥꯏꯅ ꯁꯤꯒꯤ ꯑꯩꯈꯣꯏ ꯅꯪꯒꯤ ꯄꯦꯟꯇꯤꯡꯁꯤꯗꯤ ꯀꯩꯅꯣ ꯇꯧꯔꯣꯏ, ꯂꯧꯔꯣꯏ, ꯁꯨꯃꯥꯏꯅ ꯏꯃꯦꯖꯇꯨ ꯈꯛꯇꯪ ꯃꯆꯥ ꯑꯃꯇꯪ ꯑꯩꯈꯣꯏ ꯀꯩꯅꯣꯗ ꯍꯥꯞꯆꯒꯦ ꯌꯥꯒꯗ꯭ꯔꯥ? ꯁꯨꯃꯥꯏꯅ ꯑꯩꯈꯣꯏꯅ ꯗꯤꯜ ꯑꯃ ꯀꯩꯅꯣ ꯇꯧꯔꯒ ꯃꯣꯏꯅ ꯍꯥꯞꯈ꯭ꯔꯦ꯫ ꯑꯗꯨꯑꯣꯏꯗꯤ ꯑꯃꯨꯛꯀ ꯍꯦꯟꯅ, ꯀꯩ ꯍꯥꯏꯇꯥꯔꯦ, ꯁꯟꯗꯣꯛꯈ꯭ꯔꯦ ꯍꯥꯏꯇꯥꯔꯦ꯫ ꯃꯐꯝ ꯃꯐꯝ ꯈꯨꯗꯤꯡꯒꯤꯀꯣ ꯑꯗꯨ ꯀꯩꯅꯣ ꯇꯧꯈ꯭ꯔꯦ꯫ ꯑꯗꯨ ꯌꯥꯝꯅ ꯑꯗꯨꯒꯤ ꯔꯦꯁꯄꯣꯟꯁꯁꯦ ꯌꯥꯝꯅ, it was very big. Okay, response ꯌꯥꯝ ꯐꯖꯅ ꯂꯥꯛꯑꯦ ꯍꯥꯏꯕꯅꯤ꯫ ꯇꯁꯦꯡꯅ ꯉꯁꯥꯏꯗꯒꯤ ꯇꯥꯛꯄꯤꯔꯤꯕ ꯃꯌꯥꯝꯁꯤ ꯁꯨꯝ ꯇꯥꯖꯕ ꯃꯇꯝꯗ, ꯏꯁꯥꯅ ꯌꯥꯝꯅ ꯄꯥꯝꯖꯅ ꯍꯥꯏꯇꯥꯔꯦ, ꯑꯉꯥꯡ ꯑꯣꯏꯔꯤꯉꯩꯗꯒꯤ ꯍꯧꯈꯤꯕ ꯑꯗꯨꯒꯨꯝꯂꯕ ꯂꯥꯏ ꯌꯦꯛꯄꯒꯤ ꯖꯔꯅꯤꯁꯦ ꯉꯁꯤꯗꯤ ꯌꯥꯝꯅ ꯐꯖꯕ ꯃꯈꯜꯒꯤ ꯄ꯭ꯔꯣꯐꯦꯁꯟ ꯑꯃ ꯑꯣꯏꯅ ꯃꯁꯤ ꯀ꯭ꯔꯤꯁꯇꯂꯥꯏꯁ ꯇꯧꯔꯦꯅ ꯂꯧꯖꯔꯒꯦ꯫ ꯈꯤꯇꯪ ꯍꯥꯏꯕꯤꯌꯨ, ꯑꯦꯖ ꯑꯦ ꯀꯔꯤꯌꯔ, ꯑꯩꯈꯣꯏ ꯍꯧꯔꯛꯂꯤꯕ ꯑꯩꯈꯣꯏ ꯃꯅꯤꯄꯨꯔꯗꯁꯨ ꯂꯥꯏ ꯌꯦꯛꯄꯕꯨ ꯌꯥꯝ ꯄꯥꯝꯖꯕ, ꯐꯥꯏꯟ ꯑꯥꯔꯠꯁꯀꯤ ꯂꯝꯁꯤꯗ ꯆꯠꯆꯒꯦ ꯍꯥꯏꯗꯅ ꯆꯠꯌꯨꯡꯕ ꯑꯉꯥꯡ ꯃꯌꯥꯝꯁꯨ ꯂꯩꯔꯝꯕ ꯌꯥꯏ, ꯅꯍꯥ ꯃꯌꯥꯝꯁꯨ ꯂꯩꯔꯝꯕ ꯌꯥꯏ꯫ ꯃꯈꯣꯏꯒꯤꯗꯃꯛꯇ ꯃꯁꯤꯒꯤ ꯀꯔꯤꯌꯔꯁꯦ ꯀꯌꯥꯝ ꯌꯥꯝꯅ ꯁꯦꯐ ꯑꯦꯟ ꯁꯥꯎꯟ, ꯅꯠꯇ꯭ꯔꯒ ꯌꯥꯝꯅ ꯆꯦꯂꯦꯟꯖꯤꯡꯁꯨ ꯑꯣꯏꯕ, ꯑꯗꯨꯒ ꯌꯥꯝꯅꯁꯨ ꯑꯗꯨꯝ ꯐꯕ ꯃꯈꯜꯒꯤ ꯀꯔꯤꯌꯔ ꯑꯃ ꯑꯣꯏꯕ ꯌꯥꯏ ꯍꯥꯏꯕꯁꯤ, ꯃꯁꯤꯒꯤ ꯃꯇꯥꯡꯗꯁꯨ ꯈꯤꯇꯪ ꯍꯥꯏꯕꯤꯌꯨ꯫ ꯍꯣꯏ, ꯑꯩꯈꯣꯏ ꯃꯅꯤꯄꯨꯔꯁꯦ ꯑꯩꯅ ꯁꯨꯝ ꯌꯦꯡꯉꯛꯄꯗ, ꯑꯉꯥꯡꯁꯤꯡ ꯌꯥꯝ ꯊꯣꯛꯂꯛꯑꯦ ꯍꯧꯖꯤꯛꯀꯥꯟꯁꯦ, ꯇꯦꯂꯦꯟꯠ ꯂꯩꯕ꯫ ꯂꯥꯏ ꯌꯦꯛꯄꯒꯤ, ꯄꯥꯔꯇꯤꯀꯨꯂꯔꯂꯤ ꯂꯥꯏ ꯌꯦꯛꯄꯗꯀꯣ, ꯌꯥꯝꯅ ꯍꯩ ꯍꯩꯕ, ꯑꯇꯣꯞꯄ ꯅꯥꯒꯥꯂꯦꯟꯗꯒꯤ, ꯑꯇꯩ ꯀꯩꯅꯣꯗꯒꯤ ꯁ꯭ꯇꯦꯠꯁꯤꯡꯗꯒꯤ꯫ ꯍꯣꯏ, ꯑꯇꯣꯞꯄ ꯁ꯭ꯇꯦꯠꯁꯤꯡꯗꯒꯤ ꯊꯣꯛꯂꯛꯄꯗꯤ ꯑꯗꯨꯝ ꯑꯃꯅꯤ ꯑꯃꯅꯤꯕꯨꯗꯤ ꯎꯏ, ꯑꯗꯣ ꯚꯥꯁ ꯑꯣꯏꯅ ꯊꯣꯛꯂꯛꯄꯁꯦ ꯑꯩꯈꯣꯏ ꯀꯣꯂꯦꯖꯇꯁꯨ ꯉꯥꯏꯔꯦ, ꯑꯩꯈꯣꯏ ꯕꯦꯠꯁꯇ ꯑꯩꯈꯣꯏ ꯃꯔꯤ ꯃꯅꯤꯄꯨꯔꯗꯒꯤ, ꯑꯇꯣꯞꯄ ꯅꯣꯔꯠ ꯏꯁ ꯀꯩꯅꯣꯗꯒꯤ ꯑꯝꯇ ꯌꯥꯎꯗꯦ꯫ ꯑꯩꯈꯣꯏ ꯃꯅꯤꯄꯨꯔꯗꯒꯤ ꯑꯩꯈꯣꯏ ꯃꯔꯤ ꯌꯥꯎꯋꯦ꯫ ꯂꯥꯏꯁ꯭ꯔꯝ ꯃꯤꯅꯥꯅꯦ, ꯑꯗꯒꯤ ꯑꯩꯅꯦ, ꯑꯗꯒꯤ ꯁ꯭ꯂꯤꯝ ꯑꯅ ꯃꯪꯀꯣꯀꯝ ꯍꯥꯎꯀꯤꯞ ꯀꯧꯕ ꯑꯩꯈꯣꯏ ꯏꯃꯥꯟꯅꯕ ꯑꯃꯒ ꯔꯦꯁꯃꯥ ꯆꯣꯡꯊꯥꯝ, ꯑꯩꯈꯣꯏ ꯃꯔꯤ ꯌꯥꯎꯔꯦ꯫ ꯑꯗꯨꯒ ꯑꯇꯣꯞꯄ ꯑꯩꯈꯣꯏ ꯃꯇꯝꯗ ꯍꯧꯖꯤꯛꯀꯤ ꯁꯦꯝ ꯕꯦꯠꯁꯇ ꯗꯦꯜꯂꯤ ꯀꯣꯂꯦꯖ ꯑꯣꯐ ꯑꯥꯔꯠꯇꯁꯨ ꯑꯩꯈꯣꯏ ꯃꯩꯇꯩ ꯃꯆꯥ ꯑꯗꯨꯝ ꯌꯥꯎꯋꯦ꯫ ꯑꯗꯨ ꯆꯍꯤ ꯈꯨꯗꯤꯡꯒꯤ ꯑꯗꯨꯝ ꯂꯥꯛꯑꯦ꯫ ꯑꯗꯨꯅ ꯑꯗꯨꯒ ꯇꯦꯂꯦꯟꯁꯦ ꯑꯩꯈꯣꯏꯒꯤ ꯃꯩꯇꯩ ꯃꯆꯥꯒꯤ ꯇꯣꯉꯥꯟꯕ ꯃꯈꯨꯠ ꯌꯥꯝ ꯅꯥꯟꯕ ꯍꯥꯏꯒꯗ꯭ꯔꯥ, ꯑꯩꯈꯣꯏꯅ ꯍꯧꯖꯤꯛ ꯍꯧꯔꯛꯏꯕ ꯑꯉꯥꯡꯁꯤꯡ, ꯀ꯭ꯂꯥꯁ 12 ꯇꯝꯃꯤꯕ ꯑꯉꯥꯡ ꯈꯔꯗꯁꯨ ꯎꯏꯌꯦꯕ, ꯑꯩꯈꯣꯏꯒꯤ ꯐꯦꯁꯕꯨꯛꯇ, ꯏꯟꯁꯇꯥꯒ꯭ꯔꯥꯝꯗ ꯃꯣꯏꯅ ꯑꯞꯂꯣꯗ ꯇꯧꯔꯛꯄ꯫ ꯑꯗꯨ ꯃꯣꯏꯁꯤꯡꯗꯣ ꯅꯍꯥꯟ ꯑꯩꯒꯤ ꯑꯦꯛꯖꯤꯕꯤꯁꯟꯗꯁꯨ ꯂꯥꯛꯑꯦ꯫ ꯑꯗꯨꯒ ꯃꯣꯏꯅ ꯍꯪꯉꯦ, ꯃꯣꯏꯅ ꯍꯪꯅꯤꯡꯕ ꯀꯩꯀꯥꯗꯣ꯫ ꯑꯩ ꯍꯥꯏ, "ꯅꯣꯏ, ꯑꯁ, ꯅꯣꯏ ꯇꯦꯂꯦꯟꯠ ꯌꯥꯝ ꯂꯩ, ꯑꯗꯣ ꯅꯣꯏ ꯍꯌꯦꯡ ꯀ꯭ꯂꯥꯁ 12 ꯂꯣꯏꯔꯒ ꯀꯔꯤ ꯇꯧꯒꯗꯣꯏꯅꯣ?" ꯍꯪꯕꯗ, "ꯑꯩꯈꯣꯏꯗꯤ ꯏꯟꯖꯤꯅꯤꯌꯥꯔꯤꯡ ꯇꯧꯅꯤ, ꯑꯩꯈꯣꯏꯗꯤ ꯑꯥꯔꯀꯤꯇꯦꯛ ꯇꯧꯅꯤ꯫" ꯑꯗꯨꯗꯤ ꯀꯩꯒꯤꯅꯣ ꯅꯣꯏ ꯑꯁꯨꯛ ꯌꯥꯝ ꯇꯦꯂꯦꯟꯠ ꯂꯩꯔꯒ ꯅꯣꯏꯁꯦ ꯃꯥꯡꯍꯟꯅꯤꯡꯗꯦ, ꯐꯖꯅ ꯁꯤꯗ ꯅꯣꯏꯅ ꯐꯣꯀꯁ ꯇꯧꯔꯒ ꯌꯥꯝꯅ ꯑꯐꯥꯎꯕ ꯑꯥꯔꯇꯤꯁ ꯑꯃ ꯁꯤꯗ ꯌꯥꯝꯅ ꯆꯥꯎꯅ ꯀꯩꯅꯣ ꯇꯧꯍꯟꯅꯤꯡꯉꯤ ꯍꯥꯏ꯫ ꯑꯗꯨ ꯀꯩꯒꯤꯅꯣ ꯍꯥꯏꯕꯗ ꯑꯩꯈꯣꯏ ꯏꯃꯨꯡ ꯃꯅꯨꯡ ꯌꯥꯗꯦ, ꯑꯗꯨꯃꯥꯏꯅ ꯍꯥꯏꯕꯀꯣ꯫ ꯑꯗꯨꯅ ꯌꯥꯗꯦ ꯍꯥꯏꯔꯤꯕ ꯏꯃꯨꯡ ꯃꯅꯨꯡꯁꯤꯡ, ꯑꯗꯒꯤ ꯃꯤꯑꯣꯏꯁꯤꯡ, ꯑꯗꯒꯤ ꯃꯁꯥꯅꯁꯨ ꯂꯥꯏ ꯌꯦꯛꯄꯁꯦ ꯐꯅ ꯍꯩꯖꯔꯒꯁꯨꯀꯣ, "ꯑꯁ, ꯑꯩꯗꯤ ꯀꯩꯅꯣ ꯑꯣꯏꯅ ꯇꯧꯔꯒꯦꯗ, ꯏꯟꯖꯤꯅꯤꯌꯥꯔꯤꯡ ꯇꯧꯔꯒꯦ, ꯅꯠꯇ꯭ꯔꯒ ꯃꯦꯗꯤꯀꯦꯜ ꯇꯧꯔꯒꯦ, ꯅꯠꯇ꯭ꯔꯒ ꯁꯤꯚꯤꯜ ꯁꯔꯚꯤꯁ ꯊꯥꯔꯒꯦ" ꯍꯥꯏꯕꯒꯤ ꯋꯥꯈꯜꯂꯣꯟꯗ ꯂꯩꯔꯝꯕ ꯃꯌꯥꯝꯁꯨ ꯌꯥꯎꯔꯝꯒꯅꯤ꯫ ꯍꯣꯏ, ꯍꯣꯏ꯫ ꯃꯗꯨꯒꯤ ꯀꯩꯅꯣꯁꯦ ꯗꯤꯃꯤꯁꯇꯤꯐꯥꯏ ꯇꯧꯕ ꯍꯥꯏꯇꯥꯔꯦ, ꯃꯗꯨꯒꯤ ꯀꯩꯅꯣꯁꯤꯗꯒꯤ, ꯀꯩꯅꯣꯁꯦ, ꯑꯦꯔꯤꯌꯥꯁꯤꯗꯒꯤ ꯃꯄꯥꯟ ꯊꯣꯛꯂꯛꯅꯕꯒꯤ ꯍꯥꯏꯇꯥꯔꯦ, ꯈꯤꯇꯪ ꯍꯥꯏꯕꯤꯔꯝꯃꯣ꯫ ꯃꯁꯤ ꯀꯌꯥꯝ ꯌꯥꯝꯅ ꯑꯦꯖ ꯑꯦ ꯀꯦꯔꯤꯌꯔ ꯑꯃ ꯑꯣꯏꯅ ꯃꯁꯤ ꯑꯦꯁꯄꯥꯌꯔ ꯇꯧꯕ ꯌꯥꯏ ꯍꯥꯏꯕꯁꯦ, ꯃꯁꯤ ꯈꯤꯇꯪ ꯍꯥꯏꯕꯤꯔꯝꯃꯣ꯫ ꯍꯣꯏ, ꯐꯥꯏꯟ ꯑꯥꯔꯠꯁꯤꯗ ꯍꯧꯖꯤꯛ ꯁ꯭ꯀꯣꯞ ꯍꯥꯏꯇꯥꯔꯦꯅꯦꯀꯣ, ꯌꯥꯝ ꯑꯗꯨꯛꯀꯤ ꯃꯇꯤꯛ ꯆꯥꯎꯈ꯭ꯔꯦ꯫ ꯑꯗꯨꯝ ꯍꯧꯖꯤꯛ ꯃꯄꯥꯟꯕꯨ ꯊꯣꯛꯑꯗꯤ, ꯍꯧꯖꯤꯛ ꯃꯅꯤꯄꯨꯔꯗꯁꯨ ꯆꯍꯤ 5ꯒꯤ ꯃꯅꯨꯡꯗꯗꯤ ꯐꯖꯅ ꯁꯤ ꯃꯌꯥꯝꯁꯦ ꯂꯥꯛꯑꯅꯤ ꯀꯣ꯫ ꯑꯩꯅ ꯍꯧꯖꯤꯛꯇꯁꯨ ꯅꯍꯥꯟ ꯑꯦꯛꯖꯤꯕꯤꯁꯟ ꯇꯧꯕꯗ ꯑꯩꯅ ꯑꯅꯧꯕ ꯐꯥꯏꯟ ꯑꯥꯔꯠ ꯄ꯭ꯔꯤꯟꯠ ꯈꯔ ꯏꯟꯇ꯭ꯔꯣꯗ꯭ꯌꯨꯁ ꯇꯧꯕꯅꯦ꯫ ꯁꯤꯗ ꯃꯅꯤꯄꯨꯔꯗ ꯑꯃꯨꯛꯇ ꯇꯧꯗ꯭ꯔꯤꯕ ꯑꯩꯈꯣꯏꯒꯤ ꯂꯥꯏꯁꯦ ꯄ꯭ꯔꯤꯟꯠ ꯑꯣꯏꯅ ꯇꯣꯉꯥꯟꯕ ꯂꯥꯏꯒꯤ ꯄ꯭ꯔꯤꯟꯠ ꯂꯥꯛꯑꯦꯕ꯫ ꯁꯤꯒꯨꯝꯕ ꯀꯩꯅꯣ ꯇꯧꯋꯦ꯫ ꯌꯦꯛꯄꯒꯤ ꯃꯍꯨꯠꯇ ꯄ꯭ꯔꯤꯟꯠ ꯇꯧꯕ꯫ ꯍꯥꯟꯅ ꯌꯦꯛꯇꯕꯁꯦ꯫ ꯀꯝꯄ꯭ꯌꯨꯇꯔꯗ ꯌꯦꯛꯊꯣꯛꯑꯦꯅ꯫ Digital printing. Digital painting. ꯍꯣꯏ, ꯗꯤꯖꯤꯇꯦꯜ ꯄꯦꯟꯇꯤꯡꯁꯦ ꯐꯥꯏꯟ ꯑꯥꯔꯠ ꯄ꯭ꯔꯤꯟꯠꯇ ꯇꯧꯕ꯫ ꯁꯤꯒꯨꯝꯕ ꯀꯩꯅꯣ ꯇꯧꯋꯦ꯫ ꯑꯗꯣ ꯃꯣꯏꯅ ꯀꯩꯅꯣꯗ ꯍꯧꯖꯤꯛꯀꯤ ꯑꯩ ꯀꯣꯏꯁꯟꯗ ꯍꯧꯖꯤꯛꯀꯤ ꯑꯩꯅ ꯑꯩꯈꯣꯏꯒꯤ ꯀꯦꯔꯤꯌꯔ ꯑꯃ ꯑꯣꯏꯅ ꯀꯃꯥꯏꯅ ꯑꯦꯁꯄꯥꯌꯔ ꯇꯧꯕ ꯌꯥꯒꯦ ꯁꯦ? ꯀꯦꯔꯤꯌꯔ ꯁ꯭ꯀꯣꯞ ꯌꯥꯝ ꯆꯥꯎꯈ꯭ꯔꯦ꯫ ꯑꯗꯣ ꯍꯧꯖꯤꯛ ꯑꯩꯈꯣꯏꯅ ꯇꯧꯕ ꯏꯁꯥꯒꯤ ꯑꯦꯛꯖꯥꯝꯄꯜꯁꯨ ꯍꯥꯏꯕꯤꯔꯦ, ꯉꯁꯥꯏꯗꯤ ꯃꯌꯥꯝꯁꯨ ꯍꯥꯏꯕꯤꯔꯦꯀꯣ꯫ ꯃꯁꯤ ꯀꯌꯥꯝ ꯌꯥꯝꯅ ꯁꯛꯁꯦꯁꯐꯨꯜꯂꯤ ꯑꯦꯖ ꯑꯦ ꯀꯦꯔꯤꯌꯔ ꯑꯃ ꯑꯦꯁꯄꯥꯌꯔ ꯇꯧꯕ ꯌꯥꯕꯒꯦ, ꯃꯌꯥꯝꯁꯦ ꯁꯦꯀ꯭ꯌꯣꯔ ꯖꯣꯕ ꯍꯥꯏꯇꯥꯔꯦ, ꯃꯔꯣꯝꯗ ꯂꯣꯏ ꯔꯟ ꯇꯧ ꯂꯩꯔꯦꯕ, ꯏꯟꯖꯤꯅꯤꯌꯔ ꯑꯣꯏꯒꯦ, ꯗꯣꯛꯇꯔ ꯑꯣꯏꯒꯦ ꯍꯥꯏꯕ꯫ ꯆꯪꯕꯨ ꯆꯪꯉꯒꯗꯤꯀꯣ, ꯅꯣꯏꯅ ꯐꯥꯏꯟ ꯑꯥꯔꯠꯁꯤꯗꯕꯨ ꯆꯪꯉꯒꯗꯤ ꯊꯕꯛꯇꯤ ꯀꯝꯄꯜꯁꯔꯤ ꯑꯗꯨꯝ ꯊꯕꯛ ꯇꯧꯒꯦ ꯍꯥꯏꯕꯗ ꯑꯗꯨꯝ 100 ꯍꯦꯟꯅ ꯊꯣꯛꯂꯛꯑꯅꯤ ꯊꯕꯛꯇꯤ ꯀꯣ꯫ ꯁꯤ ꯊꯕꯛꯁꯤꯗ ꯒ꯭ꯔꯥꯐꯤꯛ ꯗꯤꯖꯥꯏꯅꯤꯡꯒꯤꯗ ꯂꯣꯒꯣ ꯗꯤꯖꯥꯏꯟ ꯇꯧꯕ, ꯁꯤꯒꯨꯝꯕꯒꯤ ꯗꯤꯖꯥꯏꯟꯒꯤ ꯐꯤꯜꯗ ꯇꯧꯕ ꯌꯥꯏ꯫ ꯑꯗꯒꯤ ꯕꯨꯛ ꯏꯂꯁꯇ꯭ꯔꯦꯁꯟ ꯀꯣ, ꯑꯩꯈꯣꯏ ꯖꯣꯕ ꯑꯣꯏꯅ ꯁꯤ ꯃꯌꯥꯝꯁꯦ ꯖꯣꯕ ꯑꯣꯏꯅ ꯇꯧꯕ ꯌꯥꯏ꯫ ꯑꯗ ꯃꯄꯥꯟꯗ ꯑꯗꯨꯝ ꯀꯝꯄꯦꯅꯤꯁꯤꯡ ꯍꯥꯏꯌꯔ ꯇꯧꯕ ꯑꯗꯨꯝ ꯂꯥꯛꯑꯦꯕ꯫ ꯑꯩꯈꯣꯏ ꯀꯣꯂꯦꯖꯁꯦ ꯇꯝꯃꯤꯉꯩ ꯃꯅꯨꯡꯗ, ꯑꯗꯨ ꯇꯝꯕ ꯂꯣꯏꯔꯒ ꯑꯗꯨꯝ ꯑꯩꯈꯣꯏꯅ ꯏꯁꯥꯅ ꯊꯤꯔꯁꯨꯀꯣ, ꯑꯗꯨꯝ ꯊꯕꯛꯇꯤ ꯊꯕꯛ ꯉꯥꯛꯇ ꯊꯣꯛꯑꯦꯕ꯫ ꯑꯣꯀꯦ, ꯊꯕꯛꯇꯤ ꯊꯕꯛ ꯉꯥꯛꯇꯅꯤ꯫ ꯑꯗꯨꯒ ꯍꯧꯖꯤꯛꯀꯤ ꯑꯩꯅ ꯍꯥꯏꯕ ꯒ꯭ꯔꯥꯐꯤꯛ ꯗꯤꯖꯥꯏꯟꯗꯨꯃ ꯂꯩꯔꯦ, ꯑꯗꯨꯒ ꯕꯨꯛ ꯏꯂꯁꯇ꯭ꯔꯦꯁꯟ, ꯑꯩ ꯉꯁꯥꯏ ꯀꯣꯃꯤꯛ ꯌꯦꯛꯄꯒꯨꯝꯕ, ꯑꯗꯒꯤ ꯆꯤꯜꯗ꯭ꯔꯦꯟ ꯕꯨꯛ, ꯑꯩꯈꯣꯏꯒꯤ ꯂꯤꯇꯔꯦꯆꯔꯒꯨꯝꯕꯗꯀꯣ, ꯑꯉꯥꯡꯒꯤ ꯏ-ꯂꯔꯅꯤꯡꯒꯤ ꯑꯣꯏꯕ ꯑꯗꯨꯒꯨꯝꯕ ꯏꯖꯨꯀꯦꯁꯅꯦꯜ ꯀꯩꯅꯣꯗꯀꯣ, ꯏꯂꯁꯇ꯭ꯔꯦꯁꯟ ꯑꯣꯏꯅ ꯌꯦꯛꯄ ꯁꯤꯒꯨꯝꯕꯒꯤ ꯊꯕꯛ ꯂꯩ꯫ ꯑꯗꯒꯤ ꯐꯦꯁꯟ ꯏꯂꯁꯇ꯭ꯔꯦꯁꯟ꯫ ꯐꯦꯁꯟ ꯏꯂꯁꯇ꯭ꯔꯦꯁꯟꯒꯤꯁꯨ ꯂꯩꯔꯦ꯫ ꯑꯗꯨꯒ ꯑꯗꯨꯒꯨꯝꯕ ꯐꯦꯁꯟ ꯏꯂꯁꯇ꯭ꯔꯦꯁꯟꯗꯤ ꯑꯩꯈꯣꯏ ꯊꯕꯛ ꯑꯣꯏꯅ ꯇꯧꯒꯦ ꯍꯥꯏꯔꯒꯗꯤ ꯑꯃꯨꯛ ꯃꯣꯏꯒꯤ ꯀꯩ ꯍꯥꯏꯇꯥꯔꯦ, ꯗꯤꯖꯥꯏꯅꯔꯁꯤꯡꯒ꯫ ꯗꯤꯖꯥꯏꯅꯔꯁꯤꯡꯒ ꯂꯣꯏꯅꯅ, ꯑꯗꯨ ꯅꯠꯇ꯭ꯔꯒ ꯃꯣꯏꯒꯤ ꯕ꯭ꯔꯥꯟꯁꯤꯡ ꯂꯩꯕ, ꯃꯣꯏꯗ ꯆꯠꯂꯒ ꯃꯣꯏꯒ ꯑꯗꯨꯝ ꯊꯕꯛ ꯇꯧꯃꯤꯟꯅꯕ ꯌꯥꯏ꯫ ꯑꯗꯣ ꯑꯩꯒꯤꯗꯤ ꯑꯣꯟꯇꯔꯄ꯭ꯔꯤꯅꯔꯁꯤꯞꯀꯤ ꯇꯥꯏꯞꯇ ꯑꯩꯅ ꯐ꯭ꯔꯤꯂꯥꯟꯁ ꯑꯣꯏꯅ ꯑꯩꯅ ꯁꯪꯕ ꯃꯇꯝꯗꯀꯣ, ꯑꯩ ꯑꯃꯁꯨ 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 ꯂꯣꯏ ꯇꯧꯕ꯫ ꯂꯣꯏꯅ ꯇꯧꯕꯀꯣ꯫ ꯂꯥꯏꯔꯤꯛꯁꯨ ꯇꯥꯛꯄ ꯑꯃꯨꯛ꯫ ꯂꯥꯏꯔꯤꯛꯁꯨ ꯇꯥꯛꯄꯀꯣ꯫ ꯂꯥꯏꯔꯤꯛ ꯇꯥꯛꯄꯁꯦ ꯍꯥꯟꯅ ꯑꯗꯨꯝ ꯄꯥꯝꯖꯕ ꯄꯥꯝꯖꯕ꯫ ꯍꯥꯏꯇꯥꯔꯦ꯫ ꯑꯩꯒꯤ ꯈꯤꯇꯪ ꯑꯩꯅ ꯈꯪꯖꯕ ꯈꯔꯗꯣ ꯁꯦꯌꯔ ꯇꯧꯔꯒ ꯃꯣꯏꯗ ꯑꯗꯨꯝ ꯑꯩꯉꯣꯟꯗ ꯁꯦꯇꯤꯁꯐꯦꯛꯁꯟꯁꯨ ꯌꯥꯝꯅ ꯂꯩ꯫ ꯑꯣꯀꯦ꯫ ꯈꯤꯇꯪ ꯁꯥꯇ꯭ꯔ ꯑꯃꯅ ꯀꯩꯅꯣ ꯇꯧꯕ, ꯏꯝꯄ꯭ꯔꯨꯞ ꯂꯥꯛꯄ ꯃꯇꯝꯗꯀꯣ, ꯁꯨꯡꯍꯩ ꯍꯩꯇꯕ ꯁꯥꯇ꯭ꯔ ꯑꯃꯅ꯫ ꯑꯗꯨꯒ ꯁꯤ ꯂꯩꯔꯦ꯫ ꯑꯗꯨꯒ ꯑꯦꯅꯤꯃꯦꯁꯟ ꯀꯣ, ꯑꯩꯈꯣꯏꯒꯤ ꯍꯧꯖꯤꯛꯀꯤ ꯑꯦꯅꯤꯃꯦꯁꯟ ꯗꯤꯄꯥꯔꯠꯃꯦꯟꯁꯦ, ꯑꯩꯅ ꯍꯧꯖꯤꯛ MCRCꯒꯤꯁꯦ꯫ MCRCꯁꯤꯗ ꯅꯣꯏꯅ ꯑꯇꯣꯞꯄ ꯍꯧꯖꯤꯛꯀꯤ ꯐꯥꯏꯟ ꯑꯥꯔꯠꯁꯇꯒꯤ ꯅꯠꯇ꯭ꯔꯁꯨꯀꯣ, ꯑꯇꯣꯞꯄ ꯕꯦꯛꯒ꯭ꯔꯥꯎꯟ ꯀꯩꯅꯣꯗꯒꯤ, ꯑꯦꯅꯤ ꯕꯦꯛꯒ꯭ꯔꯥꯎꯟ, ꯏꯟꯖꯤꯅꯤꯌꯥꯔꯤꯡ ꯑꯣꯏꯒꯦꯔꯥ, ꯖꯦꯅꯔꯦꯜ ꯂꯥꯏꯟ ꯑꯣꯏꯒꯦꯔꯥ, ꯒ꯭ꯔꯦꯖꯨꯑꯦꯁꯟ ꯇꯧꯔꯒ ꯃꯥꯁꯇꯔꯁꯨ ꯇꯦꯂꯦꯟꯠ ꯂꯩꯔꯒꯗꯤ ꯆꯪꯉꯒ ꯑꯗꯨꯁꯨ ꯑꯦꯄ꯭ꯂꯥꯏ ꯇꯧꯕ ꯌꯥꯏ꯫ ꯑꯣꯀꯦ꯫ ꯑꯗꯨꯒꯤꯁꯦꯀꯣ, ꯑꯗꯨꯗ ꯑꯩꯈꯣꯏꯒꯤ ꯍꯥꯟꯅ ꯌꯦꯛꯈꯤꯕ, ꯃꯥꯅ ꯗ꯭ꯔꯣꯌꯤꯡꯒꯨꯝꯕ, ꯄꯦꯟꯇꯤꯡ ꯍꯥꯟꯅ ꯁ꯭ꯀꯨꯜ ꯃꯇꯝꯗ ꯌꯦꯛꯈꯤꯕ, ꯃꯁꯥꯒꯤ, ꯃꯤꯒꯤ ꯅꯠꯇꯕ, ꯃꯤꯒꯤ ꯄꯣꯂꯥꯞ ꯐꯖ ꯑꯗꯨꯝ ꯏꯔꯥꯏ ꯂꯥꯏꯅ ꯐꯥꯏ ꯑꯗꯨꯝ꯫ ꯀꯩꯅꯣ ꯇꯧꯕꯁꯦ, ꯑꯩꯈꯣꯏ ꯃꯌꯥꯝ ꯖꯨꯔꯤ ꯃꯌꯥꯝ ꯐꯝ ꯃꯇꯝꯗ ꯁꯤ ꯃꯥꯅ ꯌꯦꯛꯄ ꯅꯠꯇꯦ ꯍꯥꯏꯕꯁꯦ ꯑꯗꯨꯝ ꯏꯔꯥꯏ ꯂꯥꯏꯅ ꯈꯪꯉꯦꯕ꯫ ꯑꯗꯨꯝ ꯊꯃꯣꯏ ꯁꯦꯡꯅ ꯑꯗꯨꯃꯥꯏꯅ ꯄꯣꯔꯛꯄ ꯃꯥꯒꯤ ꯑꯥꯔꯠ ꯋꯥꯔꯛꯇꯣ, ꯑꯗꯨꯒ ꯈꯤꯇꯪ ꯍꯝꯕꯜ ꯑꯣꯏꯕ ꯁꯤꯒꯨꯝꯕ ꯀꯩꯅꯣꯁꯦ ꯌꯦꯡꯉꯦ ꯃꯣꯏꯅ꯫ ꯑꯗꯨꯒ ꯑꯦꯅꯤꯃꯦꯁꯟꯁꯦ ꯇꯧꯔꯒ ꯍꯌꯦꯡ ꯑꯩꯈꯣꯏ ꯆꯍꯤ 2ꯒꯤ ꯀꯣꯔꯁꯁꯤꯗ ꯑꯦꯅꯤꯃꯦꯁꯟ ꯇꯧꯔꯒ ꯀꯣꯂꯦꯖꯀꯤ ꯄ꯭ꯂꯦꯁꯃꯦꯟ ꯍꯥꯏꯇꯥꯔꯦꯀꯣ, ꯑꯗꯨꯝꯕꯁꯨ ꯃꯌꯥꯝ ꯂꯩꯔꯦ꯫ ꯑꯗꯨꯒꯨꯝꯕ ꯃꯌꯥꯝ ꯑꯃ ꯂꯥꯛꯑꯦ꯫ ꯚꯤꯖꯨꯋꯦꯜ ꯏꯐꯦꯛꯀꯨꯝꯕꯒꯤ ꯊꯕꯛ, ꯑꯗꯒꯤ 2D animation, 3D animation, ꯃꯦꯠ ꯄꯦꯟꯇꯤꯡ ꯀꯣ, ꯕꯦꯛꯒ꯭ꯔꯥꯎꯟꯒꯤ ꯄ꯭ꯔꯤ ꯄ꯭ꯔꯗꯛꯁꯟꯗ ꯑꯗꯨꯗꯤ ꯌꯥꯝꯈ꯭ꯔꯦ꯫ ꯑꯣꯀꯦ꯫ ꯃꯣꯏ ꯊꯕꯛ ꯃꯐꯝꯁꯦ ꯀꯩꯅꯣꯗꯒꯤ, ꯁ꯭ꯇꯨꯗꯤꯑꯣꯁꯤꯡ ꯕꯦꯡꯒ꯭ꯂꯣꯔꯗ ꯂꯩꯕ, ꯑꯗꯒꯤ ꯃꯨꯝꯕꯥꯏꯗ ꯂꯩꯕ, ꯄꯨꯅꯦꯗ ꯂꯩꯕ, ꯑꯗꯨꯝ ꯗꯦꯜꯂꯤꯗꯒꯤꯁꯨ ꯃꯌꯥꯝꯁꯦ ꯂꯣꯏꯅ ꯑꯗꯨꯝ ꯀꯟꯇꯦꯛ ꯇꯧꯔꯒ ꯂꯥꯛꯑꯦꯕ, ꯁꯥꯇ꯭ꯔꯁꯦ ꯂꯧꯕ꯫ ꯑꯣꯀꯦ, ꯑꯦꯖ ꯑ ꯀꯔꯤꯌꯔ ꯑꯃ ꯑꯣꯏꯅ, ꯑꯦꯖ ꯑ ꯄ꯭ꯔꯣꯐꯦꯁꯟ ꯑꯃ ꯑꯣꯏꯅ ꯑꯦꯁꯄꯥꯌꯔ ꯇꯧꯕ ꯃꯇꯝ ꯑꯁꯤꯗ ꯀꯩꯝꯇ ꯀꯤꯅꯤꯡꯉꯥꯏ ꯂꯩꯇꯦ ꯍꯥꯏꯕꯅꯤ꯫ ꯀꯤꯅꯤꯡꯉꯥꯏ ꯂꯩꯇꯦ ꯀꯩꯝꯇ꯫ ꯑꯗꯨꯒꯤ ꯌꯥꯝ ꯆꯥꯎꯕ ꯑꯦꯛꯖꯥꯝꯄꯜ ꯍꯥꯏꯕ ꯑꯩꯈꯣꯏ ꯉꯁꯤ ꯊꯣꯛꯆꯣꯝ ꯁꯣꯅꯤꯅ ꯑꯩꯈꯣꯏꯒꯤ ꯁꯣ ꯁ꯭ꯇꯣꯄꯔ ꯑꯃ ꯑꯣꯏꯅ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯗ ꯂꯩꯕꯤꯔꯤ꯫ ꯑꯩꯒꯤ ꯂꯥꯏꯁꯨ ꯌꯥꯝ ꯀꯟꯅ ꯌꯦꯛꯏ ꯍꯥꯏꯇꯥꯔꯦ, ꯄꯣꯔꯇ꯭ꯔꯦꯠ ꯑꯃ꯫ ꯁꯣꯅꯤꯅ ꯌꯥꯝ ꯀꯟꯅ ꯌꯦꯛꯏ꯫ ꯌꯦꯛꯄꯁꯤꯗ ꯑꯩꯈꯣꯏꯒꯤ ꯉꯁꯤ ꯑꯩꯈꯣꯏꯒꯤ ꯃꯅꯨꯡ ꯍꯨꯠꯅꯁꯦ ꯑꯩꯈꯣꯏ ꯊꯥꯡꯖꯒꯤ ꯊꯧꯔꯝꯁꯦ ꯑꯩꯈꯣꯏ ꯁꯦꯇꯔꯗꯦ ꯅꯥꯏꯠ ꯍꯥꯏꯅ ꯍꯥꯏꯖꯩꯀꯣ꯫ ꯍꯥꯏꯔꯤꯕ ꯁꯦꯇꯔꯗꯦ ꯅꯥꯏꯠ ꯁꯣꯁꯤꯒꯤ ꯌꯥꯝ ꯃꯔꯨ ꯑꯣꯏꯕ ꯁꯦꯛꯁꯟ ꯍꯥꯏꯇꯥꯔꯦ, ꯑꯩꯈꯣꯏꯒꯤ ꯔꯦꯄꯤꯗ ꯐꯥꯌꯔ ꯍꯥꯏꯇꯥꯔꯦ, ꯀꯣꯏꯁꯟ ꯈꯔ ꯍꯪꯖꯕ ꯇꯥꯔꯦ꯫ ꯀꯣꯏꯁꯟꯁꯦ ꯅꯣꯠ ꯅꯦꯁꯦꯁꯔꯤꯂꯤ ꯑꯩꯈꯣꯏꯒꯤ ꯁꯣꯅꯤꯒꯤ ꯂꯥꯏꯐꯀ ꯍꯦꯛꯇ ꯆꯥꯟꯅꯒꯗꯧꯅꯤ ꯍꯥꯏꯕꯒꯤ ꯋꯥꯐꯝꯁꯨ ꯅꯠꯇꯦ꯫ For the sake of fun ꯍꯥꯏꯇꯥꯔꯦꯀꯣ, ꯉꯥꯏꯍꯥꯛ ꯅꯨꯡꯉꯥꯏꯅꯕꯒꯤꯗꯃꯛꯇ ꯑꯩꯈꯣꯏꯒꯤ ꯃꯔꯤ ꯂꯩꯅꯗꯕ ꯋꯥꯍꯪꯒꯁꯨ ꯑꯗꯨꯝ ꯌꯥꯎꯔꯛꯄ ꯌꯥꯏ꯫ ꯑꯗꯨꯁꯨ ꯑꯗꯨꯝ ꯃꯁꯤ ꯐꯥꯒꯤꯅꯤ ꯈꯜꯂꯒ ꯑꯗꯨꯝ ꯄꯥꯎꯈꯨꯝ ꯄꯤꯕꯤꯌꯨ ꯍꯥꯏꯇꯥꯔꯦꯀꯣ꯫ ꯑꯍꯥꯟꯕ ꯔꯦꯄꯤꯗ ꯐꯥꯌꯔ ꯀꯣꯏꯁꯟ ꯂꯥꯛꯆꯒꯦ, ꯂꯥꯏꯁꯨ ꯑꯗꯨꯝ ꯌꯦꯛꯄꯤꯌꯨ꯫ ꯑꯗꯣꯝꯅ ꯀꯔꯤꯒꯨꯝꯕ ꯑꯩꯈꯣꯏꯒꯤ ꯂꯥꯏ ꯌꯦꯛꯄꯗ, ꯂꯥꯏ ꯌꯦꯛꯄꯒꯤ ꯂꯥꯏꯅ ꯍꯥꯏꯅꯔꯤꯕ ꯑꯩꯈꯣꯏꯒꯤ ꯂꯤꯑꯣꯅꯥꯔꯗꯣ ꯚꯤꯟꯁꯤꯁꯦ, ꯁꯤ ꯑꯣꯏꯕꯤꯔꯝ ꯇꯥꯔꯒꯗꯤꯀꯣ, ꯑꯩꯈꯣꯏꯒꯤ ꯀꯔꯤ ꯌꯦꯛꯄꯤꯒꯅꯤ? ꯃꯣꯅꯥ ꯗꯥꯔꯂꯤꯡ ꯌꯦꯛꯄꯤꯒꯗ꯭ꯔꯥ ꯅꯠꯇ꯭ꯔꯒ ꯃꯣꯅꯥꯒꯤ ꯏꯂꯤꯁꯥ ꯌꯦꯛꯄꯤꯒꯗ꯭ꯔꯥ ꯍꯥꯏꯕꯒꯤ ꯋꯥꯐꯝꯁꯦ ꯑꯅꯤꯁꯦ꯫ ꯃꯣꯅꯥ ꯗꯥꯔꯂꯤꯡ ꯌꯦꯛꯅꯤ, ꯑꯗꯣ ꯑꯩꯅ ꯌꯦꯛꯀꯥꯟꯗ ꯑꯗꯨꯝ ꯑꯩꯈꯣꯏꯒꯤ ꯃꯅꯤꯄꯨꯔꯤ ꯀꯜꯆꯔ, ꯑꯗꯨꯒꯨꯝꯕ ꯃꯤꯛꯁ ꯀꯜꯆꯔ ꯑꯗꯨꯝ ꯍꯥꯞꯄꯒ ꯌꯦꯛꯂꯛꯑꯅꯤ꯫ ꯑꯩꯅ ꯌꯦꯛꯄꯗ ꯈꯤꯇꯪ ꯃꯣꯗꯔꯟ ꯑꯣꯏꯕ ꯃꯑꯣꯡꯗꯀꯣ꯫ ꯃꯣꯗꯔꯟ ꯃꯣꯅꯥ꯫ ꯃꯣꯗꯔꯟ ꯃꯣꯅꯥ ꯍꯥꯏꯇꯥꯔꯦ꯫ ꯌꯥꯝ ꯅꯨꯡꯉꯥꯏꯖꯩ꯫ ꯑꯗꯨꯒ ꯏꯁꯥꯒꯤ ꯍꯥꯏꯇꯥꯔꯦꯀꯣ, ꯏꯁꯥꯒꯤ ꯄꯣꯔꯇ꯭ꯔꯦꯠ ꯑꯃ, ꯍꯧꯖꯤꯛ ꯄꯣꯔꯇ꯭ꯔꯦꯠꯄꯨꯗꯤ ꯃꯌꯥꯝ ꯌꯥꯝ ꯌꯦꯛꯄꯤꯔꯦ, ꯑꯩꯒꯤꯁꯨ ꯌꯦꯛꯄꯤꯔꯦ ꯍꯥꯏꯇꯥꯔꯦ꯫ ꯏꯁꯥꯒꯤ ꯍꯥꯏꯇꯥꯔꯦ, ꯁꯣꯅꯤ ꯏꯁꯥꯃꯛꯀꯤ ꯄꯣꯔꯇ꯭ꯔꯦꯠꯁꯦ ꯀꯅꯥꯅꯣꯝꯅ ꯌꯦꯛꯍꯟꯅꯤꯡꯕ ꯇꯥꯔꯒꯗꯤ, ꯑꯩꯈꯣꯏ ꯂꯤꯕꯤꯡ ꯑꯩꯈꯣꯏ ꯑꯥꯔꯇꯤꯁ ꯑꯃꯅ ꯌꯦꯛꯍꯟꯅꯤꯡꯕ ꯇꯥꯔꯒꯗꯤ ꯀꯅꯥꯅꯒꯗꯤ ꯌꯦꯛꯍꯟꯕꯤꯅꯤꯡꯉꯤ? ꯂꯤꯕꯤꯡ ꯑꯥꯔꯇꯤꯁꯅ ꯌꯦꯛꯍꯟꯅꯤꯡ ꯇꯥꯔꯗꯤ, ꯍꯧꯖꯤꯛꯁꯦ ꯑꯩꯈꯣꯏ ꯏꯃꯥꯟꯅꯕꯤ ꯂꯥꯏꯁ꯭ꯔꯝ ꯃꯤꯅꯥꯗ ꯃꯥꯏ ꯄꯦꯟꯇꯤꯡꯁꯦ ꯑꯉꯥꯡꯒꯤ ꯌꯥꯝ ꯌꯦꯛꯑꯦ꯫ ꯑꯗꯣ ꯑꯩ ꯑꯗꯨꯝ ꯑꯉꯥꯡꯁꯤꯡꯒꯤ ꯄꯣꯔꯇ꯭ꯔꯦꯠ, ꯑꯩ ꯊꯥꯏꯅꯒꯤ ꯑꯉꯥꯡ ꯑꯣꯏꯔꯤꯉꯩ ꯃꯇꯝꯒꯤ ꯄꯤꯛꯆꯔꯗꯣ, ꯑꯗꯨꯃꯥꯏꯅ ꯇꯧꯔ ꯈꯤꯇꯪ ꯀꯩꯅꯣ ꯇꯧꯕ ꯑꯩꯒꯤ, ꯌꯦꯛꯍꯟꯖꯅꯤꯡꯉꯦ ꯍꯥꯏꯇꯥꯔꯦ꯫ ꯍꯣꯏ, ꯃꯦꯃꯣꯔꯤꯁ ꯀꯣ, ꯑꯗꯨꯝꯕꯒꯤ꯫ ꯑꯗꯨꯗꯤ ꯄꯥꯝꯖꯕ ꯑꯩꯈꯣꯏꯒꯤ ꯐꯦꯚꯣꯔꯤꯠ ꯑꯥꯔꯇꯤꯁ ꯃꯌꯥꯝ ꯂꯩꯔꯝꯃꯅꯤ, ꯃꯤꯅꯥꯁꯨ ꯁꯣꯏꯗꯅ ꯑꯃꯗꯤ ꯑꯣꯏꯔꯝꯅꯤ ꯈꯟꯖꯔꯦ꯫ ꯃꯥꯅꯦ꯫ ꯑꯇꯣꯞꯄꯗꯤ ꯀꯅꯥ ꯀꯅꯥ ꯂꯩꯕꯤꯔꯤ? ꯑꯇꯣꯞꯄ ꯍꯧꯖꯤꯛ ꯑꯩꯅ ꯍꯧꯖꯤꯛꯀꯤ ꯑꯣꯏꯅꯗꯤ ꯑꯩ ꯃꯃꯤꯡꯁꯤꯗꯤ ꯀꯥꯎꯔꯦ꯫ ꯑꯩꯗꯤ ꯎꯅꯔꯗꯤ ꯃꯤ ꯃꯌꯥꯝꯁꯦ ꯌꯥꯝꯅ ꯎꯅꯔꯒ ꯉꯥꯏꯍꯥꯛꯇꯪꯁꯤꯗ ꯑꯩ ꯅꯤꯡꯁꯤꯡꯖꯗ꯭ꯔꯦ꯫ ꯅꯤꯡꯁꯤꯡꯕ ꯉꯝꯗ꯭ꯔꯦ, ꯑꯗꯨꯕꯨ ꯄꯥꯝꯖꯕ ꯑꯥꯔꯇꯤꯁ ꯃꯌꯥꯝꯗꯤ ꯂꯩꯔꯦ꯫ ꯃꯗꯨ ꯃꯌꯥꯝꯗꯨꯒꯤ ꯃꯅꯨꯡꯗ ꯑꯩꯈꯣꯏꯒꯤ ꯂꯥꯏꯁ꯭ꯔꯝ ꯃꯤꯅꯥꯁꯨ ꯑꯃꯅꯤ꯫ ꯑꯩꯅ ꯄꯥꯝꯕ ꯑꯥꯔꯇꯤꯁ ꯈꯔ ꯂꯩ, UKꯒꯤ ꯑꯥꯔꯇꯤꯁ ꯀꯣ, ꯃꯣꯏꯁꯦ ꯃꯤꯁ ꯂꯦꯠ ꯍꯥꯏꯕ꯫ ꯃꯤꯁ ꯂꯦꯠ ꯍꯥꯏꯕ꯫ ꯃꯤꯁ ꯂꯦꯠ, ꯑꯗꯨꯗꯒꯤ ꯃꯣꯏꯒꯤ ꯑꯥꯔꯠ ꯋꯥꯔꯛꯁꯦ ꯌꯥꯝ ꯐꯖꯩ꯫ ꯑꯩꯒꯁꯨ ꯍꯥꯏꯐꯦꯠ ꯃꯥꯟꯅꯕꯀꯣ, ꯑꯩꯅ ꯍꯥꯏꯗꯤ ꯇ꯭ꯔꯤꯠꯃꯦꯟꯁꯦ ꯃꯣꯏꯁꯨ ꯂꯥꯏꯟ ꯋꯥꯔꯛ ꯌꯥꯝ ꯇꯧꯋꯦ꯫ ꯑꯗꯨꯗꯒꯤ ꯑꯗꯨꯝ ꯍꯥꯏꯗꯤ ꯋꯥꯇꯔ ꯀꯂꯔ, ꯑꯩꯁꯨ ꯋꯥꯇꯔ ꯀꯂꯔ ꯁꯤꯖꯤꯟꯅꯩꯀꯣ, ꯑꯗꯨꯝ ꯍꯥꯏꯐꯦꯠ ꯃꯥꯟꯅꯕ ꯃꯣꯏꯁꯤꯡꯗꯣ, ꯃꯣꯏꯒꯤ ꯀꯩꯅꯣꯕꯨꯗꯤ ꯑꯩꯈꯣꯏꯒꯤ ꯁ꯭ꯇꯥꯏꯜ ꯍꯥꯏꯇꯥꯔꯦ, ꯑꯗꯨꯕꯨꯗꯤ ꯈꯤꯇꯪ ꯌꯥꯝ ꯈꯦꯠꯅꯩ꯫ ꯃꯥꯟꯅꯕ ꯍꯥꯏꯇꯥꯔꯦ꯫ ꯑꯣꯀꯦ, ꯑꯗꯨ ꯃꯊꯪꯒꯤ ꯀꯣꯏꯁꯟꯁꯤ ꯑꯩꯈꯣꯏꯒꯤ ꯐꯖꯕ ꯁꯤꯅꯔꯤ ꯑꯃ ꯌꯦꯛꯄꯒ ꯅꯠꯇ꯭ꯔꯒ ꯐꯖꯕ ꯅꯨꯄꯤ ꯑꯃ ꯌꯦꯛꯄꯒ ꯀꯔꯝꯕꯅ ꯍꯥꯟꯅ ꯌꯦꯛꯅꯤꯡꯉꯤ? ꯑꯍꯥꯟꯕ ꯍꯦꯛ ꯎꯕꯗ ꯐꯖꯕ ꯁꯤꯅꯔꯤ ꯑꯃ ꯎꯔꯦ, ꯑꯗꯩ ꯐꯖꯕ ꯅꯨꯄꯤ ꯑꯃꯁꯨ ꯎꯔꯦ, ꯀꯔꯝꯕ ꯍꯥꯟꯅ ꯌꯦꯛꯄꯤꯅꯤ? ꯐꯖꯕ ꯅꯨꯄꯤ ꯍꯥꯟꯅ꯫ ꯐꯣꯔ ꯑꯣꯕꯤꯌꯁ ꯔꯤꯖꯟ꯫ ꯑꯗꯣ ꯐꯖꯕ ꯅꯨꯄꯥ ꯑꯃꯒ ꯐꯖꯕ ꯁꯤꯅꯔꯤ ꯑꯃꯒ ꯊꯦꯡꯅ ꯇꯥꯔꯗꯤ ꯀꯔꯝꯕ ꯍꯥꯟꯅ ꯌꯦꯛꯄꯤꯅꯤ? ꯐꯖꯕ ꯅꯨꯄꯥ ꯑꯃꯒ ꯁꯤꯅꯔꯤꯒ ꯑꯗꯨ ꯐꯖꯕ ꯅꯨꯄꯥ ꯑꯗꯨꯝ ꯌꯦꯛꯅꯤꯡꯉꯦ ꯍꯥꯏꯕꯗꯤ ꯑꯩꯅ ꯁꯨꯝ ꯃꯤ ꯌꯦꯛꯄꯒꯤ ꯄꯣꯔꯇ꯭ꯔꯦꯠꯁꯦ ꯄꯥꯝꯃꯦꯅꯀꯣ꯫ ꯑꯗꯒꯤ ꯌꯥꯝ ꯊꯨꯅꯁꯨ ꯌꯦꯛꯄꯗ ꯑꯗꯨꯝ ꯅꯨꯡꯉꯥꯏꯖꯩ ꯍꯥꯏꯇꯥꯔꯦ꯫ ꯑꯣꯀꯦ, ꯏꯁꯥꯅ ꯌꯦꯛꯄ ꯂꯥꯏ ꯃꯌꯥꯝꯁꯦ ꯂꯨꯄꯥ ꯂꯥꯈ ꯂꯥꯈꯇ ꯌꯣꯟꯈꯤꯕꯒ ꯏꯁꯥꯅ ꯌꯦꯛꯆꯕ ꯂꯥꯏ ꯑꯃꯈꯛ ꯃꯤꯑꯣꯏ ꯂꯥꯈ ꯂꯥꯈꯅ ꯃꯤꯔꯣꯜ ꯀꯌꯥꯗ, ꯖꯦꯅꯦꯔꯦꯁꯟ ꯀꯌꯥꯗ ꯌꯦꯡꯍꯧꯕꯒ ꯀꯔꯝꯕꯅ ꯐꯩ ꯈꯟꯕꯤ? ꯑꯩꯅ ꯈꯟꯕꯗ ꯃꯤꯔꯣꯜ, ꯍꯧꯖꯤꯛꯀꯤ ꯖꯦꯅꯦꯔꯦꯁꯟ ꯀꯌꯥ ꯀꯌꯥꯗ ꯌꯦꯡꯍꯧꯕꯁꯦ ꯁꯤ ꯄꯥꯝꯃꯦꯅ꯫ ꯑꯗꯣ ꯑꯩꯒꯤ ꯂꯥꯏ ꯌꯦꯛꯄ ꯃꯇꯝꯗ ꯑꯩꯅ ꯃꯦꯁꯦꯖ ꯑꯃꯃꯝꯗꯤ ꯑꯗꯨꯝ ꯄꯤꯕꯅꯦ, ꯃꯤꯒꯤ ꯁꯦꯜꯐ ꯀꯣꯟꯐꯤꯗꯦꯟꯁꯀꯨꯝꯕꯒꯤ ꯕꯤꯜꯗ ꯑꯞ ꯇꯧꯅꯕ꯫ ꯑꯗꯨꯅ ꯃꯌꯥꯝꯁꯤꯗ ꯃꯦꯁꯦꯖꯁꯦ ꯐꯖꯅ ꯌꯧꯍꯟꯅꯤꯡꯉꯦ ꯍꯥꯏꯇꯥꯔꯦ ꯀꯣ꯫ ꯑꯩꯈꯣꯏꯒꯤ ꯁꯣꯁꯥꯏꯇꯤꯁꯤꯗ ꯂꯩꯔꯤꯕ ꯁ꯭ꯇꯤꯔꯤꯑꯣꯇꯥꯏꯞ ꯇꯧꯔꯤꯕ ꯃꯌꯥꯝꯁꯦꯀꯣ, ꯑꯗꯩ ꯑꯃꯒ ꯑꯃꯒ ꯈꯥꯏꯔꯤꯕ ꯈꯣꯠꯂꯤꯕ ꯁꯤꯒꯨꯝꯕ ꯃꯌꯥꯝꯁꯦ, ꯏꯀ꯭ꯋꯦꯂꯤꯇꯤ ꯀꯣ, equal rights of an individual, ꯁꯤꯒꯨꯝꯕꯁꯦ ꯂꯥꯛꯅꯕꯒꯤ ꯃꯦꯁꯦꯖꯁꯦ ꯐꯖꯅ ꯌꯧꯍꯟꯅꯤꯡꯉꯤ꯫ ꯌꯧꯍꯟꯅꯤꯡꯉꯤ꯫ ꯌꯥꯝ ꯅꯨꯡꯉꯥꯏꯖꯩ꯫ ꯃꯊꯪꯁꯤ, ꯉꯁꯤꯃꯛ, ꯍꯧꯖꯤꯛ ꯍꯧꯖꯤꯛꯃꯛ ꯍꯥꯏꯇꯥꯔꯦꯀꯣ, ꯂꯩꯕꯥꯛꯁꯤꯒꯤ ꯄ꯭ꯔꯥꯏꯝ ꯃꯤꯅꯤꯁꯇꯔ, ꯁ꯭ꯇꯦꯠꯁꯤꯒꯤ ꯆꯤꯐ ꯃꯤꯅꯤꯁꯇꯔ, ꯏꯁꯥꯃꯛꯀ ꯍꯥꯏꯇꯥꯔꯦꯅꯦ, ꯇ꯭ꯔꯥꯏꯄꯥꯔꯇꯥꯏꯠ ꯇꯣꯛ ꯇꯧꯕꯒꯤ ꯇꯥꯟꯖꯥ ꯐꯪ ꯇꯥꯔꯒꯗꯤ ꯀꯔꯤ ꯃꯇꯥꯡꯗ ꯋꯥꯔꯤ ꯁꯥꯟꯅꯕꯤꯒꯅꯤ? ꯄꯣꯂꯤꯇꯤꯛꯁꯀꯤ ꯃꯇꯥꯡꯗꯗꯤ ꯋꯥꯔꯤ ꯁꯥꯔꯣꯏ꯫ ꯏꯁꯥꯅ ꯏꯟꯇꯔꯦꯁ ꯂꯩꯇꯕꯅꯤꯅꯀꯣ꯫ ꯑꯗꯨ ꯅꯠꯇꯕ, ꯀꯩ ꯍꯥꯏꯇꯥꯔꯦ, ꯑꯩꯈꯣꯏꯒꯤ ꯃꯅꯤꯄꯨꯔꯤꯒꯤ ꯀꯜꯆꯔ, ꯇ꯭ꯔꯦꯗꯤꯁꯟ, ꯑꯗꯒꯤ ꯐꯥꯏꯟ ꯑꯥꯔꯠꯁꯀꯤ ꯁꯤꯗ ꯈꯤꯇꯪ ꯑꯩꯅ ꯀꯩꯅꯣ ꯇꯧꯍꯟꯅꯤꯡꯕ, ꯏꯝꯄ꯭ꯔꯨꯞ ꯂꯥꯛꯍꯟꯅꯤꯡꯕ, ꯁꯤꯒꯨꯝꯕꯒꯤ ꯃꯇꯥꯡꯗ ꯑꯣꯏꯅ꯫ ꯑꯣꯀꯦ, ꯌꯥꯝ ꯅꯨꯡꯉꯥꯏꯖꯩ꯫ ꯑꯗꯣ ꯍꯧꯖꯤꯛ ꯑꯩꯈꯣꯏ ꯗꯤꯜꯂꯤꯗ ꯂꯩꯕꯅꯤꯅ ꯏꯁꯥꯁꯦꯀꯣ, 2008ꯇꯒꯤ ꯍꯧꯖꯤꯛꯐꯥꯎ ꯑꯗꯨꯝ ꯂꯩꯕꯤꯔꯤ, ꯊꯕꯛ ꯇꯧꯔꯒ ꯍꯧꯖꯤꯛꯅ, ꯍꯥꯟꯅ ꯂꯥꯏꯔꯤꯛ ꯇꯝꯃꯝꯕꯅꯦ, ꯑꯗꯨꯅ ꯗꯤꯜꯂꯤꯁꯦ ꯆꯠꯊꯣꯛ ꯆꯠꯁꯤꯟ ꯇꯣꯏꯅ ꯇꯧꯔꯦ ꯍꯥꯏꯇꯥꯔꯦꯀꯣ꯫ ꯍꯣꯏ, ꯍꯣꯏ꯫ ꯑꯗꯣ ꯑꯩꯈꯣꯏꯒꯤ ꯗꯦꯜꯂꯤ ꯇꯨ ꯏꯝꯐꯥꯜꯒꯤ ꯐ꯭ꯂꯥꯏꯠ ꯇꯣꯡꯕ ꯅꯠꯇ꯭ꯔꯒ ꯏꯝꯐꯥꯜ ꯇꯨ ꯗꯦꯜꯂꯤ ꯇꯣꯡꯕꯒꯤ ꯐ꯭ꯂꯥꯏꯠꯁꯦ, ꯑꯅꯤꯁꯤꯗ ꯀꯔꯝꯕ ꯐ꯭ꯂꯥꯏꯠꯁꯤ ꯇꯣꯡꯕ ꯃꯇꯝꯗꯅ ꯄꯨꯛꯅꯤꯡꯗ ꯍꯔꯥꯎꯕ ꯐꯥꯎꯕꯤ? ꯑꯣꯕꯤꯌꯁꯂꯤ ꯌꯨꯝꯗ ꯊꯣꯛꯂꯛꯄ ꯑꯗꯨꯃꯨꯛ ꯍꯔꯥꯎꯕ ꯑꯅꯤ ꯁꯨꯗꯦ꯫ ꯀꯨꯏꯅ ꯂꯩꯔꯕ ꯃꯇꯨꯡ, ꯑꯩ ꯆꯍꯤ ꯑꯃꯗ ꯑꯃꯨꯔꯛ ꯊꯣꯛꯑꯦ, ꯑꯗꯨꯅ ꯍꯦꯛ ꯊꯣꯛꯂꯛꯄ ꯀꯥꯟꯗ ꯑꯩꯈꯣꯏꯒꯤ ꯍꯔꯥꯎꯕ, ꯑꯦꯛꯁꯥꯏꯠꯃꯦꯟ, ꯉꯁꯥꯏ ꯄꯣꯂꯨꯁꯟꯗꯒꯤ ꯇꯧꯔꯒ ꯐ꯭ꯔꯦꯁ ꯑꯦꯌꯔ ꯀꯣ, ꯍꯦꯛ ꯊꯣꯛꯂꯛꯄꯗ ꯇꯧꯕꯒꯤ ꯅꯨꯡꯉꯥꯏꯕ, ꯑꯗꯒꯤ ꯃꯤ ꯃꯌꯥꯝ ꯊꯦꯡꯅꯕꯒꯤ ꯅꯨꯡꯉꯥꯏꯕ, ꯑꯗꯨꯒꯤ ꯅꯨꯡꯉꯥꯏꯕꯗꯨ ꯍꯣꯔꯦꯟ, ꯑꯗꯨꯒ ꯃꯦꯟꯂꯤ ꯑꯌꯨꯛꯇ ꯂꯥꯛꯄ, ꯐ꯭ꯔꯦꯁ ꯑꯣꯏꯅ꯫ ꯗꯦꯜꯂꯤꯗ ꯍꯟꯕꯒꯤ ꯅꯨꯡꯗꯥꯡ ꯋꯥꯏꯔꯝ ꯃꯝꯊꯔꯒ ꯍꯟꯕꯒꯤ ꯈꯤꯇꯪ ꯗꯤꯄ꯭ꯔꯦꯁꯤꯡ ꯑꯣꯏꯕꯀꯣ, ꯑꯗꯨꯃꯥꯏꯅ ꯇꯧꯋꯦ꯫ ꯑꯣꯀꯦ, ꯌꯥꯝ ꯅꯨꯡꯉꯥꯏꯖꯩ꯫ ꯑꯗꯨꯒ ꯑꯩꯈꯣꯏꯒꯤ ꯁꯦꯇꯔꯗꯦꯒꯤ ꯅꯥꯏꯠ ꯁꯣꯁꯦ ꯍꯥꯏꯇꯥꯔꯦ, ꯃꯅꯨꯡ ꯍꯨꯠꯅ ꯁꯦꯇꯔꯗꯦ ꯅꯥꯏꯠ ꯁꯣꯁꯤꯗ ꯁꯣꯅꯤꯅ ꯍꯣꯁ ꯑꯣꯏꯕꯤꯕ ꯇꯥꯔꯒꯗꯤ ꯒꯦꯁꯁꯦ ꯀꯅꯥ ꯑꯣꯏꯍꯟꯕꯤꯒꯅꯤ? ꯒꯦꯁꯁꯦ, ꯃꯦꯕꯤ ꯂꯤꯟ ꯂꯥꯏꯁ꯭ꯔꯝ꯫ ꯑꯣꯀꯦ, ꯂꯤꯟ ꯂꯥꯏꯁ꯭ꯔꯝ꯫ ꯀꯩꯒꯤꯅꯣ? ꯑꯦꯅꯤ ꯔꯤꯖꯟ? ꯃꯥꯁꯦ ꯑꯩꯅ ꯌꯥꯝꯅ, ꯀꯩ ꯍꯥꯏꯇꯥꯔꯦ, ꯏꯟꯁꯄꯤꯔꯦꯁꯅꯦꯜ ꯑꯣꯏꯕ ꯃꯤ ꯑꯃꯅꯦ꯫ ꯑꯩꯅ ꯉꯁꯥꯏꯒꯤ BFF, ꯑꯩꯅ ꯍꯥꯏꯕ ꯋꯦꯗꯤꯡ ꯑꯣꯐ my BFFꯇꯣ, ꯑꯗꯨꯒꯤ ꯄꯤꯛꯆꯔ ꯀꯩꯅꯥꯗꯨꯁꯨ ꯃꯉꯣꯟꯗꯒꯤ ꯈꯤꯇꯪ ꯔꯦꯐꯔꯦꯟꯁ ꯂꯧꯔꯒ ꯑꯣꯀꯦ, ꯃꯥꯒꯤ ꯁꯛꯈ꯭ꯔꯥ ꯑꯗꯨꯝ꯫ ꯌꯦꯛꯈꯤꯕꯅꯦ꯫ ꯑꯗꯨꯒ ꯑꯩꯒꯤ ꯐꯦꯟ ꯍꯥꯏꯇꯥꯔꯦꯀꯣ, ꯃꯥꯒꯤ ꯐꯦꯟꯀꯣ꯫ ꯑꯗꯨꯅ ꯀꯩꯅꯣ ꯇꯧꯅꯤꯡꯉꯦ꯫ ꯂꯤꯟ ꯂꯥꯏꯁ꯭ꯔꯝꯒꯤ ꯐꯦꯟ ꯑꯃ ꯑꯣꯏꯅ꯫ ꯍꯥꯟꯅꯗꯒꯤ ꯍꯧꯅ ꯑꯗꯨꯝ ꯃꯥꯁꯦ ꯑꯩꯅ, I look up at her. Okay. ꯅꯍꯥꯟꯁꯨ ꯋꯥꯔꯤ ꯍꯥꯏꯐꯦꯠ ꯁꯥꯟꯅꯩ ꯃꯥꯒ꯫ ꯑꯣꯀꯦ꯫ ꯀꯩꯅꯣ ꯇꯧꯕꯒꯤ꯫ ꯑꯗꯣ ꯍꯣꯏ, ꯃꯥꯒ ꯑꯝꯇ ꯎꯅꯒꯦ ꯇꯧꯕꯅꯦ ꯍꯟꯗꯛ ꯀꯩꯅꯣ ꯇꯧꯕꯁꯦ꯫ ꯑꯣ, ꯎꯅꯕꯗꯤ ꯐꯪꯗ꯭ꯔꯤꯕ? ꯎꯅꯕꯗꯤ ꯐꯪꯗ꯭ꯔꯦ ꯑꯗꯣ꯫ ꯑꯣꯀꯦ, ꯎꯅꯕꯗꯤ ꯐꯪꯗ꯭ꯔꯤ, ꯑꯗꯨꯕꯨ ꯂꯤꯟ ꯂꯥꯏꯁ꯭ꯔꯝꯁꯤ ꯑꯩꯈꯣꯏꯒꯤ ꯁꯣꯅꯤꯒꯤ ꯍꯥꯏꯇꯥꯔꯦ, ꯌꯥꯝ ꯆꯥꯎꯕ ꯏꯟꯁꯄꯤꯔꯦꯁꯟ ꯍꯥꯏꯒꯗ꯭ꯔꯥ, ꯌꯥꯝ ꯆꯥꯎꯕ ꯔꯦꯐꯔꯦꯟꯁ ꯄꯣꯏꯟ ꯑꯃ ꯑꯣꯏꯔꯤ꯫ ꯑꯌꯦꯛꯄ ꯂꯥꯏ ꯃꯌꯥꯝꯁꯤꯗ ꯂꯤꯟ ꯂꯥꯏꯁ꯭ꯔꯝꯒꯤ ꯁꯛꯇꯝꯁꯦ ꯈꯔ ꯈꯔꯗꯤ ꯑꯗꯨꯝ ꯌꯥꯎꯔꯦ ꯍꯥꯏꯕ ꯇꯥꯔꯦ꯫ ꯃꯊꯪꯒꯤ ꯑꯔꯣꯏꯕ ꯀꯣꯏꯁꯟ ꯍꯥꯏꯇꯥꯔꯦ, ꯑꯩꯈꯣꯏ ABCꯒꯤ ꯇꯣꯉꯥꯟ ꯇꯣꯉꯥꯟꯕ ꯇ꯭ꯔꯥꯟꯁꯂꯦꯁꯟ ꯃꯌꯥꯝ ꯄꯤꯅꯩꯀꯣ꯫ ꯑꯩꯈꯣꯏ ꯃꯅꯤꯄꯨꯔꯗꯗꯤ ABCꯁꯤ ꯑꯂꯨ ꯕꯣꯔꯥ ꯀꯥꯡꯍꯧꯒꯁꯨ ꯍꯥꯏꯅꯩ, ꯑꯗꯨꯒ ꯑꯄꯪꯕꯨꯗꯨ ꯀꯦꯔꯦꯛꯀꯁꯨ ꯑꯗꯨꯝ ꯍꯥꯏꯅꯩꯀꯣ꯫ ꯑꯗꯨꯒ ꯃꯌꯥꯝ ꯍꯥꯏꯅꯕꯁꯤ ꯃꯁꯤꯒꯤ ꯇ꯭ꯔꯥꯟꯁꯂꯦꯁꯟ ꯑꯣꯏꯅ ABC ꯍꯌꯤꯡꯈꯣꯏ ꯑꯃ ꯎꯏ ꯀꯥꯏꯅ꯫ ABC ꯏꯁꯥꯒꯤ ꯁꯥꯏꯠꯇꯒꯤ ꯑꯍꯨꯝꯁꯤꯒꯤ ꯃꯅꯨꯡꯗ ꯀꯔꯝꯕ ꯆꯨꯁ ꯇꯧꯕꯤꯅꯤꯡꯉꯤ, ꯅꯠꯇ꯭ꯔꯒ ꯑꯦꯅꯤ ꯑꯦꯛꯁꯇ꯭ꯔꯥ ꯑꯦꯗ ꯇꯧꯕꯤꯅꯤꯡꯕ ꯂꯩꯕ꯭ꯔꯥ? ABC꯫ ꯑꯄꯪꯕꯨꯗꯨ ꯀꯦꯔꯦꯛꯇꯨꯗꯤ ꯍꯥꯏꯔꯣꯏ, ꯑꯗꯨꯗꯤ ꯌꯥꯝꯅ ꯀꯩꯅꯣ ꯇꯧꯔꯦ꯫ ꯑꯂꯨ ꯕꯣꯔꯥ ꯀꯥꯡꯍꯧ ꯂꯩꯍꯧꯔꯤ, ꯍꯌꯤꯡꯈꯣꯏ ꯑꯃ ꯎꯏ ꯍꯥꯏꯕ ꯂꯩꯍꯧꯔꯤ꯫ ꯑꯂꯨ ꯕꯣꯔꯥ ꯀꯥꯡꯍꯧ ꯑꯗꯨꯝ ꯍꯥꯏꯖꯔꯒꯦ꯫ ꯑꯣꯀꯦ, ꯌꯥꯝ ꯅꯨꯡꯉꯥꯏꯖꯩ ꯄꯥꯎꯈꯨꯝ ꯃꯌꯥꯝ, ꯍꯥꯏꯗꯤ ꯀꯣꯏꯁꯟ ꯃꯌꯥꯝꯁꯤꯒꯤ ꯄꯥꯎꯈꯨꯝ ꯌꯥꯝꯅ ꯑꯣꯅꯦꯁꯂꯤ ꯄꯤꯕꯤꯕ ꯍꯥꯏꯇꯥꯔꯦ꯫ ꯌꯥꯝ ꯅꯨꯡꯉꯥꯏꯖꯩ꯫ ꯑꯔꯣꯏꯕ ꯑꯣꯏꯅ ꯍꯥꯏꯇꯥꯔꯦ, ꯍꯣꯏ꯫ ꯍꯧꯖꯤꯛ ꯏꯁꯥꯒꯤ ꯀꯔꯤꯌꯔꯒꯤ ꯄꯤꯛ ꯄꯣꯏꯟ ꯍꯥꯏꯇꯥꯔꯦ, ꯍꯧꯒꯠꯂꯛꯄꯗ ꯉꯥꯏꯔꯤ, ꯌꯥꯝ ꯃꯥꯏ ꯄꯥꯛꯄꯁꯨ ꯑꯣꯏꯕꯤꯌꯨ ꯇꯨꯡꯗꯀꯣ꯫ Thank you so much. ꯑꯗꯨꯕꯨ ꯑꯩꯈꯣꯏꯒꯤ ꯇꯨꯡꯗ ꯍꯥꯏꯇꯥꯔꯦ, ꯑꯩꯈꯣꯏꯒꯤ ꯐ꯭ꯌꯨꯆꯔꯗ ꯃꯅꯤꯄꯨꯔꯒꯤꯗꯃꯛꯇ ꯍꯥꯏꯇꯥꯔꯦ, ꯅꯠꯇ꯭ꯔꯒ ꯏꯁꯥꯒꯤꯗꯃꯛꯇ, ꯃꯔꯨꯑꯣꯏꯅ ꯂꯝꯗꯝꯁꯤꯒꯤꯗꯃꯛꯇ ꯂꯥꯏ ꯌꯦꯛꯄ ꯃꯤꯁꯨ ꯌꯥꯝ ꯂꯩꯔꯦ ꯍꯥꯏꯔꯦ, ꯑꯉꯥꯡ ꯇꯦꯂꯦꯟꯇꯦꯗ ꯑꯣꯏꯕ ꯃꯌꯥꯝꯁꯨ ꯊꯦꯡꯅꯩꯌꯦꯅ ꯇꯥꯛꯄꯤꯔꯦ꯫ ꯍꯣꯏ, ꯍꯣꯏ꯫ ꯀꯔꯤ ꯀꯔꯤꯗꯤ ꯇꯧꯕꯤꯒꯦꯅ ꯈꯟꯕꯤ, ꯇꯧꯕꯤꯅꯤꯡꯕ ꯄꯥꯝꯃꯤ, ꯇꯧꯗꯕ ꯇꯥꯔꯒꯁꯨ ꯇꯧꯒꯦꯅ ꯈꯟꯖꯕ ꯅꯠꯇ꯭ꯔꯒ ꯇꯧꯅꯤꯡꯕꯁꯦ ꯀꯩꯗꯤ ꯂꯩ? ꯑꯩꯅ ꯈꯤꯇꯪꯀꯣ, ꯍꯦꯟꯅ ꯍꯧꯖꯤꯛꯀꯤꯁꯤꯗꯒꯤ ꯈꯤꯇꯪ ꯃꯄꯥꯟꯗ ꯈꯔ ꯂꯩꯈꯤꯒꯦꯅ ꯈꯜꯂꯦ꯫ ꯑꯗꯨꯒ ꯑꯩꯅ ꯃꯇꯝ ꯈꯔ ꯑꯩꯒꯤ ꯑꯦꯛꯁꯄꯤꯔꯤꯌꯦꯟꯁꯇꯣ ꯈꯤꯇꯪ ꯍꯦꯟꯅ ꯀꯩꯅꯣ ꯇꯧꯔꯒ, ꯑꯩ ꯌꯨꯝꯗ ꯍꯜꯂꯛꯑꯒ ꯑꯩꯅ ꯈꯪꯖꯈꯤꯕ, ꯑꯩꯅ ꯇꯝꯃꯛꯄ ꯀꯣ, ꯑꯩ ꯅꯣꯂꯦꯖ ꯃꯌꯥꯝꯁꯦ ꯑꯅꯧꯕ ꯁꯥꯇ꯭ꯔꯁꯤꯡꯒ ꯈꯤꯇꯪ ꯁꯤꯌꯔ ꯇꯧꯅꯤꯡꯉꯦ꯫ ꯑꯩꯅ ꯀꯩꯅꯣꯒꯨꯝꯕ ꯆꯥꯟꯁ ꯐꯪꯉꯒꯗꯤ ꯑꯦꯅꯤꯋꯦꯔ ꯀꯣ, ꯑꯩꯈꯣꯏꯒꯤ ꯃꯅꯤꯄꯨꯔ ꯌꯨꯅꯤꯚꯔꯁꯤꯇꯤ ꯑꯣꯏꯔꯦ, ꯑꯩꯒꯤ ꯄꯔꯁꯅꯦꯜ ꯀꯣ, ꯇ꯭ꯌꯨꯁꯟꯕꯨ ꯑꯣꯏꯔꯦ, ꯁꯨꯝꯕꯗ ꯈꯤꯇꯪ ꯀꯩꯅꯣ ꯇꯧꯔꯒ, ꯑꯗꯨꯒ ꯃꯌꯥꯝꯁꯦ ꯂꯥꯏ ꯌꯦꯛꯄ ꯃꯇꯝꯗ ꯈꯤꯇꯪ ꯐ꯭ꯔꯤꯗꯝ ꯑꯣꯏꯅꯀꯣ, ꯐ꯭ꯔꯤꯗꯝ ꯑꯣꯐ ꯑꯦꯛꯁꯄ꯭ꯔꯦꯁꯟ, ꯑꯣꯀꯦ, ꯁꯤꯒꯤꯁꯦ ꯈꯤꯇꯪ ꯀꯩꯅꯣ ꯇꯧꯍꯟꯅꯤꯡꯉꯦ꯫ ꯑꯩꯈꯣꯏ ꯍꯦꯟꯅ ꯀꯩꯝꯇ ꯐ꯭ꯔꯤꯗꯝ ꯑꯃꯒ ꯂꯣꯏꯅꯅ ꯀꯩꯝꯇ ꯏꯍꯟꯕ꯫ ꯔꯦꯁꯇ꯭ꯔꯤꯛ ꯂꯩꯍꯟꯗꯕꯀꯣ꯫ ꯂꯥꯏ ꯌꯦꯛꯄ ꯃꯇꯝꯗ ꯑꯦꯅꯤꯊꯤꯡ ꯃꯣꯏꯅꯀꯣ, ꯃꯣꯏꯒꯤ ꯃꯥꯏꯟꯗ ꯀꯟꯁꯦꯞ ꯀꯩꯗꯩ ꯀꯣ, ꯀꯩꯝꯇ ꯀꯩꯅꯣ ꯔꯦꯁꯇ꯭ꯔꯤꯛꯁꯟ ꯄꯤꯗꯕꯤꯗ ꯐ꯭ꯔꯤꯂꯤ ꯀꯩꯅꯣ ꯇꯧꯕꯁꯦ꯫ ꯑꯗꯨꯕꯨ ꯑꯩꯈꯣꯏ ꯃꯅꯤꯄꯨꯔꯒꯨꯝꯕ ꯃꯐꯝꯁꯤꯗ ꯑꯩꯈꯣꯏꯒꯤ ꯐ꯭ꯔꯤꯂꯤ ꯐ꯭ꯔꯤꯗꯝ ꯑꯣꯐ ꯑꯦꯛꯁꯄ꯭ꯔꯦꯁꯟꯗꯨ ꯌꯨꯇꯤꯂꯥꯏꯁ ꯇꯧꯔꯒ ꯂꯥꯏ ꯌꯦꯛꯄꯁꯤ ꯉꯝꯅꯦꯅ ꯈꯟꯕꯤꯕ꯭ꯔꯥ, ꯀꯔꯤ ꯍꯥꯏꯕꯤꯅꯤꯡꯉꯤ? ꯉꯝꯅꯤꯅ ꯈꯜꯂꯤ꯫ ꯑꯗꯨꯝ ꯃꯌꯥꯝ ꯄꯣꯇꯦꯟꯁꯤꯌꯦꯜ ꯌꯥꯝ ꯂꯩ, ꯈꯤꯇꯪ ꯏꯟꯁꯄꯤꯔꯦꯁꯟ ꯗꯔꯀꯥꯔ ꯑꯣꯏ, ꯃꯣꯇꯤꯚꯦꯁꯟ ꯗꯔꯀꯥꯔ ꯑꯣꯏꯀꯣ꯫ ꯑꯗꯨꯁꯤꯡꯗꯣ ꯑꯩꯈꯣꯏꯅ ꯍꯧꯖꯤꯛ ꯑꯍꯜ, ꯃꯣꯏꯗꯒꯤ ꯁꯤꯅꯤꯌꯔ ꯑꯣꯏꯕꯅꯤꯅ ꯑꯩꯈꯣꯏꯅ ꯈꯔ ꯍꯧꯗꯣꯛ ꯇꯥꯔꯦ꯫ ꯑꯗꯨꯅ ꯑꯗꯨꯝ ꯃꯊꯪ ꯇꯥꯔꯛꯄꯈꯩꯗꯤ ꯃꯣꯏꯅ ꯑꯗꯨꯝ, ꯀꯩ ꯍꯥꯏꯇꯥꯔꯦ, ꯏꯟꯁꯄꯤꯔꯦꯁꯟ ꯂꯩꯔꯒꯗꯤ ꯃꯣꯏ ꯑꯗꯨꯝ, ꯀꯩ ꯍꯥꯏꯗꯤ꯫ ꯑꯣꯀꯦ, ꯌꯥꯝ ꯅꯨꯡꯉꯥꯏꯖꯩ꯫ ꯑꯩꯈꯣꯏꯒꯤ ꯃꯇꯝꯁꯨ ꯂꯣꯏꯁꯤꯜꯂꯛꯄ ꯍꯥꯏꯇꯥꯔꯦꯀꯣ꯫ ꯑꯩꯈꯣꯏꯒꯤ ꯄꯣꯔꯇ꯭ꯔꯦꯠꯁꯤ ꯂꯣꯏꯕꯤꯔꯕ ꯖꯥꯠꯂꯥ, ꯈꯔ ꯀꯌꯥꯝ ꯋꯥꯠꯂꯤ? ꯑꯧ, ꯌꯥꯝ ꯔꯐꯂꯤ ꯑꯣꯏꯅ ꯌꯦꯛꯆꯔꯦ꯫ ꯑꯣꯀꯦ, ꯁꯤꯗ ꯈꯤꯇꯪ ꯑꯩꯁꯦ ꯁ꯭ꯂꯤꯝ ꯑꯣꯏꯕ ꯃꯥꯜꯂꯦ ꯍꯥꯏꯇꯥꯔꯦ꯫ ꯈꯤꯇꯪ ꯃꯥꯏꯁꯦ ꯈꯔ ꯅꯣꯏꯊꯣꯛꯍꯜꯂꯝꯃꯒꯗꯤ ꯑꯩ ꯍꯦꯟꯅ ꯃꯥꯟꯒꯗꯕꯅꯤ꯫ ꯁꯤꯗꯗꯤ ꯑꯩ ꯁꯨꯃꯥꯏꯅ ꯈꯤꯇꯪ ꯁ꯭ꯂꯤꯝ ꯑꯣꯏꯔꯒꯗꯤ ꯑꯩꯁꯦ ꯍꯦꯟꯅ ꯐꯖꯗꯧꯖꯥꯠꯅꯤ꯫ ꯑꯗꯣ ꯁ꯭ꯂꯤꯝꯗꯤ ꯑꯣꯏꯍꯧꯗ꯭ꯔꯦ ꯍꯥꯏꯇꯥꯔꯦ꯫ ꯄꯣꯔꯇ꯭ꯔꯦꯠꯁꯤꯅ ꯑꯩꯉꯣꯟꯗ ꯍꯦꯟꯅ ꯐꯖꯈ꯭ꯔꯦ ꯍꯥꯏꯇꯥꯔꯦ꯫ ꯌꯥꯝ ꯅꯨꯡꯉꯥꯏꯖꯩ꯫ ꯁꯨꯃꯥꯏꯅ ꯇꯧꯗꯅ ꯉꯁꯤ ꯑꯩꯈꯣꯏꯒꯤ ꯊꯣꯛꯆꯣꯝ ꯁꯣꯅꯤꯅ ꯑꯩꯒꯤꯁꯨ ꯄꯣꯔꯇ꯭ꯔꯦꯠ ꯌꯦꯛꯄꯤꯔꯦ, ꯑꯗꯨꯒ ꯂꯥꯛꯀꯗꯧꯔꯤꯕ ꯑꯩꯈꯣꯏꯒꯤ ꯇꯨꯡꯒꯤ ꯀꯔꯤꯌꯔꯗ ꯍꯥꯏꯇꯥꯔꯦꯀꯣ, ꯄꯨꯟꯁꯤꯗꯁꯨ ꯑꯐ ꯑꯐꯕ, ꯑꯐꯥꯎ ꯑꯐꯥꯎꯕ ꯂꯥꯏ ꯃꯌꯥꯝ ꯌꯦꯛꯄꯤꯌꯨ, ꯑꯗꯨꯒ ꯑꯐꯥꯎꯕ ꯑꯥꯔꯇꯤꯁ ꯑꯃ ꯑꯣꯏꯕꯤꯌꯨ ꯍꯥꯏꯕꯒꯤ ꯊꯥꯖꯕ ꯑꯃꯒ ꯂꯣꯏꯅꯅ ꯉꯁꯤꯒꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝꯁꯤꯗ ꯂꯦꯡꯕꯤꯔꯛꯄꯒꯤꯗꯃꯛꯇ ꯑꯩꯈꯣꯏꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯒꯤꯐꯠ ꯁ꯭ꯄꯣꯟꯁꯔ ꯍꯥꯏꯕ ꯇꯥꯔꯦ, ꯂꯤꯛꯂꯥꯒꯤ ꯃꯥꯏꯀꯩꯗꯒꯤ ꯒꯤꯐꯠ ꯍꯦꯝꯄꯔ ꯑꯃꯇꯪ ꯁꯣꯅꯤꯗ ꯈꯨꯗꯣꯜ ꯇꯝꯖꯔꯤ꯫ ꯌꯥꯝ ꯅꯨꯡꯉꯥꯏꯖꯔꯦ꯫ Thank you so much. Thank you so much, Soni, once again for coming to our studio. I'm really glad to came here. Thank you so much, everyone. Okay, thank you so much. ꯃꯁꯤꯅꯤ ꯉꯁꯤꯒꯤ ꯃꯅꯨꯡ ꯍꯨꯠꯅ ꯁꯦꯇꯔꯗꯦ ꯅꯥꯏꯠ ꯁꯣꯒꯤ ꯉꯁꯤꯒꯤ ꯑꯦꯗꯤꯁꯟꯁꯤ ꯀꯔꯝ ꯇꯧꯕꯤꯕꯒꯦ ꯑꯩꯈꯣꯏꯗ ꯈꯪꯕꯤꯔꯛꯄ ꯌꯥꯒꯅꯤ꯫ ꯑꯩꯈꯣꯏ ꯃꯦꯜ IDꯗꯤ impacttvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Ladies and gentlemen, thank you so much for joining us from the other side of the screen. Until next time, this is Raj Nongthombam signing out. ꯈꯨꯔꯨꯝꯖꯔꯤ꯫